ISTVꯒꯤ ꯊꯃꯣꯏꯒꯤ ꯄꯥꯎꯗꯝ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯊꯃꯣꯏꯒꯤ ꯄꯥꯎꯗꯝ ꯍꯥꯏꯔꯤꯕ ꯄ꯭ꯔꯣꯒ꯭ꯔꯥꯝ ꯑꯁꯤ ꯏꯁꯥꯒꯤ ꯊꯃꯣꯏꯗ ꯐꯥꯎꯔꯤꯕ ꯏꯍꯨꯜ ꯑꯗꯨ ꯃꯌꯥꯝꯗ ꯌꯧꯍꯟꯗꯨꯅ ꯃꯤꯌꯥꯝꯗ ꯈꯪꯍꯟꯅꯕꯒꯤ ꯄ꯭ꯔꯣꯒ꯭ꯔꯥꯝ ꯑꯃꯅꯤ꯫ ꯄ꯭ꯔꯣꯒ꯭ꯔꯥꯝ ꯑꯁꯤꯒꯤ ꯁꯔꯨꯛ ꯑꯃ ꯑꯣꯏꯅ ꯍꯧꯖꯤꯛ ꯍꯧꯖꯤꯛ ꯑꯩꯅ ꯂꯩꯖꯔꯤꯕ ꯃꯐꯝꯁꯤꯅ ꯃꯣꯏꯔꯥꯡ ꯂꯝꯈꯥꯏꯒꯤ ꯈꯣꯌꯣꯜ ꯀꯩꯊꯦꯜꯗ ꯍꯥꯡꯕ ꯔꯤꯂꯤꯐ ꯀꯦꯝꯞꯇ ꯂꯥꯟꯖꯦꯟꯅꯔꯛꯇꯨꯅ ꯂꯩꯔꯤꯕ ꯃꯤꯌꯥꯝꯁꯤꯡ ꯑꯗꯨ ꯎꯅꯅꯕꯒꯤ ꯇꯥꯟꯖꯥ ꯑꯗꯨ ꯂꯧꯖꯒꯦ꯫ ꯃꯤꯌꯥꯝꯗ ꯊꯃꯣꯏ ꯄꯥꯎꯗꯝ ꯊꯝꯖꯔꯛꯀꯦ꯫ ꯑꯩꯒꯤ ꯃꯤꯡ ꯋꯥꯔꯦꯄꯝ ꯁꯃꯥꯁꯈꯤ, ꯐꯧꯖꯈꯥꯏ ꯃꯅꯤꯡ ꯂꯩꯀꯥꯏꯗꯒꯤꯅꯤ꯫ ꯑꯗꯣ ꯍꯧꯖꯤꯛ ꯍꯧꯖꯤꯛꯁꯦ ꯂꯥꯟꯖꯦꯟꯅꯔꯛꯇꯅ ꯏꯃꯥꯁꯦ ꯍꯧꯖꯤꯛ ꯍꯧꯖꯤꯛ ꯃꯣꯏꯔꯥꯡ ꯈꯣꯌꯣꯜ ꯀꯩꯊꯦꯜꯁꯤꯗ ꯂꯩꯔꯤꯀꯣ꯫ ꯑꯗꯣ ꯏꯃꯥꯁꯤꯅ ꯂꯥꯟꯗ ꯊꯦꯡꯅꯈꯤꯕꯗꯣ, ꯏꯃꯥꯒꯤ ꯑꯋꯥꯕ, ꯅꯨꯡꯉꯥꯏꯇꯕ, ꯑꯗꯒꯤ ꯍꯧꯖꯤꯛ ꯌꯨꯝꯒꯤ ꯐꯤꯕꯝꯗ ꯀꯔꯝꯍꯥꯏꯅ ꯂꯩꯔꯤꯕꯒꯦ ꯍꯥꯏꯕꯗꯣ ꯃꯌꯥꯝꯗ ꯑꯝꯇꯪ ꯄꯥꯎꯗꯝꯕꯤꯌꯨ꯫ ꯃꯦꯒꯤ ꯇꯥꯡ 3ꯗ ꯃꯣꯏ ꯔꯦꯂꯤ ꯂꯥꯛꯄꯁꯦ, ꯀꯨꯀꯤꯒꯤ ꯔꯦꯂꯤ ꯂꯥꯛꯄꯁꯦ, ꯃꯣꯏꯅ ꯀꯪꯕꯥꯏꯗꯒꯤ ꯐꯧꯖꯈꯥꯏꯁꯦ ꯂꯥꯟꯈꯠꯅꯕ ꯍꯣꯠꯅꯕꯅꯦꯕ꯫ ꯃꯣꯏꯅ ꯍꯣꯠꯅꯕꯁꯤꯗ ꯑꯩꯈꯣꯏꯁꯦ ꯌꯨꯝꯗꯒꯤ ꯊꯣꯛꯑꯒ ꯁꯨꯃꯥꯏꯅ ꯃꯣꯏ ꯔꯦꯂꯤ ꯂꯥꯛꯑꯦ, ꯂꯥꯛꯑꯦꯅ ꯍꯥꯏꯕꯗꯨꯗ ꯑꯩꯁꯦ ꯐꯤꯔꯣꯟ ꯁꯦꯠꯂꯒ ꯌꯨꯝꯗꯒꯤ ꯊꯣꯛꯑꯦ꯫ ꯊꯣꯛꯑꯒ ꯕꯖꯥꯔꯗ ꯕꯖꯥꯔꯗ ꯆꯠꯂꯦ꯫ ꯑꯗꯨꯒ ꯁꯣꯔꯣꯛꯁꯤꯗ ꯃꯣꯏꯒ ꯑꯩꯈꯣꯏꯒꯁꯦ ꯊꯠꯂꯒ ꯑꯗꯨꯝ ꯃꯌꯥꯝꯅ ꯑꯗꯨꯗ ꯀꯥꯟꯗꯗꯤ ꯖꯤꯂꯥꯁꯨ, MLAꯁꯨ, ꯑꯗꯒꯤ ꯄ꯭ꯔꯙꯥꯟ ꯃꯦꯝꯕꯔ ꯂꯣꯏ ꯌꯥꯎꯋꯦ, ꯁꯣꯔꯣꯛꯇ ꯇꯧꯅꯔꯦꯕ꯫ ꯇꯧꯅꯔꯀꯥꯟꯗ ꯃꯣꯏ ꯐꯣꯁꯀꯥꯏꯒꯤ ꯐꯣꯔꯦꯁ, ꯑꯩꯈꯣꯏꯒꯤ ꯆꯪꯐꯝ ꯃꯅꯥꯛ ꯐꯣꯁꯀꯥꯏꯒꯤ ꯗꯥꯏꯔꯦꯛ ꯐꯣꯔꯦꯁ ꯂꯩꯔꯤꯁꯦ, ꯁꯤꯒꯤ ꯃꯊꯛꯇꯤ ꯂꯥꯟꯈꯠꯍꯟꯗ꯭ꯔꯦꯕ ꯑꯩꯈꯣꯏꯅ꯫ ꯊꯠꯂꯦꯕ꯫ ꯊꯠꯂꯀꯥꯟꯗ ꯏꯟꯅ ꯀꯥꯎꯅ ꯑꯗꯨꯝ ꯍꯧꯔꯛꯑꯦ꯫ ꯑꯗꯒꯤꯗꯤ ꯀꯩꯅꯣꯁꯤꯅ ꯃꯣꯏꯅ ꯑꯗꯨꯝ ꯍꯦꯟꯖꯜꯂꯛꯄꯒꯤ ꯐꯤꯕꯝꯁꯦ ꯂꯩꯔꯛꯄ꯫ ꯑꯗꯒꯤꯗꯤ ꯑꯩꯈꯣꯏ ꯃꯌꯥꯝ, ꯑꯩꯈꯣꯏꯁꯨ ꯃꯤꯁꯦ ꯌꯥꯝꯃꯤ, ꯌꯥꯝꯃꯒꯁꯨ ꯄꯥꯛ ꯄꯥꯛ, ꯍꯥꯏꯕꯗꯤ ꯈꯨꯠꯁꯨ ꯈꯨꯠꯂꯥꯏꯁꯦ ꯃꯤꯅ ꯍꯦꯟꯕꯅꯤꯅ, ꯈꯨꯠꯂꯥꯏ ꯄꯥꯏꯕꯗꯤ ꯃꯣꯏꯅ ꯍꯦꯟꯕꯅꯤꯅ, ꯑꯩꯈꯣꯏꯗꯤ ꯃꯤꯇꯩ ꯅꯨꯄꯤ ꯊꯣꯛꯑꯒꯁꯨ, ꯑꯗꯒꯤꯗꯤ ꯏꯆꯥꯁꯤꯡ ꯊꯣꯛꯑꯒꯁꯨ, ꯃꯁꯥꯅ ꯈꯨꯠꯂꯥꯏꯁꯦ ꯃꯇꯤꯛ ꯆꯥꯅ ꯄꯥꯏꯖꯕ ꯑꯃꯠꯇ ꯅꯠꯇꯦꯗꯣ꯫ ꯑꯗꯨꯗꯨꯅ ꯍꯧꯖꯤꯛ ꯀꯩꯅꯣ ꯇꯧꯅꯕ ꯃꯇꯝꯁꯤꯗ ꯃꯣꯏꯅ ꯂꯥꯛꯆꯕꯁꯦ ꯁꯨꯝ ꯍꯦꯜꯂꯛꯄ, ꯍꯦꯜꯂꯛꯄꯗꯤ ꯑꯩꯈꯣꯏꯁꯦ ꯅꯤꯡ ꯍꯟꯕꯒꯤ ꯐꯤꯕꯝꯁꯦ ꯂꯥꯛꯑꯦꯕ꯫ ꯅꯤꯡ ꯍꯟꯕꯒꯤ ꯐꯤꯕꯝꯁꯦ ꯂꯥꯛꯑꯀꯥꯟꯗ ꯐꯣꯁꯀꯥꯏ ꯕꯖꯥꯔꯔꯣꯝꯗ ꯁꯨꯝ ꯅꯤꯡꯁꯦ ꯍꯜꯂꯛꯑꯦꯕ꯫ ꯍꯜꯂꯛꯀꯥꯟꯁꯤꯗ ꯑꯗꯒꯤꯗꯤ ꯑꯃꯨꯛ ꯑꯩꯈꯣꯏꯒꯤ ꯃꯤꯔꯣꯝꯗ ꯃꯌꯥꯝ ꯊꯣꯝꯖꯤꯜꯂꯛꯇꯅ ꯑꯃꯨꯛ ꯇꯧꯔꯒ ꯏꯆꯥꯁꯤꯡ ꯃꯌꯥꯝ ꯃꯊꯪ ꯃꯊꯪ ꯂꯥꯛꯄꯗꯒꯤ ꯑꯃꯨꯛ ꯐꯣꯁꯀꯥꯏ ꯕꯖꯥꯔꯁꯤꯗ ꯃꯣꯏ ꯂꯥꯟꯈꯠꯄ ꯉꯝꯗ꯭ꯔꯦ꯫ ꯉꯝꯗ꯭ꯔꯀꯥꯟꯗ ꯀꯪꯕꯥꯏ ꯕꯖꯥꯔꯒꯤ ꯑꯗ ꯑꯩꯈꯣꯏꯒꯤ ꯊꯥꯡꯖꯤꯡ ꯀꯥꯕ ꯂꯝꯕꯤꯁꯦ, ꯁꯦꯀꯦꯟꯗꯔꯤ ꯆꯠꯄ ꯂꯝꯕꯤ, ꯁꯣꯝꯗ ꯊꯥꯡꯖꯤꯡ ꯀꯥꯕꯒꯤ ꯂꯝꯕꯤ ꯂꯩꯌꯦꯕ꯫ ꯑꯗꯣꯝꯗ ꯃꯣꯏꯅ ꯆꯪꯁꯤꯜꯂꯛꯑꯦꯕ ꯃꯣꯏꯅ꯫ ꯑꯗꯩ ꯑꯩꯈꯣꯏꯗꯤ ꯐꯣꯁꯀꯥꯏ ꯕꯖꯥꯔꯒꯤ ꯐꯣꯔꯦꯁ ꯂꯩꯁꯤꯒꯤ ꯃꯅꯤꯡ ꯄꯥꯡꯅ ꯂꯩꯔꯛ ꯑꯔꯣꯏꯕꯗ ꯂꯩꯕꯅꯦꯕ ꯑꯩꯈꯣꯏꯗꯤ꯫ ꯂꯩꯔꯀꯥꯟꯁꯤꯗ ꯃꯣꯏꯅ ꯁꯦꯀꯦꯟꯗꯔꯤꯔꯣꯝꯗꯒꯤ ꯆꯪꯁꯤꯜꯂꯛꯑꯀꯥꯟꯗ ꯑꯗꯨꯝ ꯃꯅꯤꯡꯂꯣꯝꯗ ꯂꯥꯛꯑꯀꯥꯟꯗ ꯃꯅꯤꯡꯒꯤ ꯂꯧꯕꯨꯛꯁꯤꯗ ꯃꯣꯏꯒ ꯑꯩꯈꯣꯏꯒꯁꯦ ꯂꯥꯟ ꯊꯦꯡꯅꯔꯦꯕ꯫ ꯁꯣꯔꯣꯛꯇ ꯂꯩꯔꯝꯕꯗꯒꯤ ꯃꯅꯤꯡ ꯂꯧꯕꯨꯛꯇ ꯃꯣꯏꯁꯦ ꯂꯥꯛꯑꯦ, ꯂꯥꯛꯑꯦ, ꯂꯥꯛꯑꯦ ꯍꯥꯏꯗꯅ ꯑꯩꯈꯣꯏꯁꯦ ꯑꯃꯨꯛ ꯁꯣꯔꯣꯛꯇꯒꯤ ꯆꯦꯜꯂꯛꯑꯦ꯫ ꯐꯅ ꯁꯥꯡꯉꯦ ꯂꯝꯕꯤꯁꯦ, ꯑꯔꯣꯏꯕꯗ ꯂꯩꯕꯅꯤꯅ ꯑꯩꯈꯣꯏꯗꯤ꯫ ꯑꯗꯒꯤ ꯆꯦꯜꯂꯛꯑꯦ, ꯆꯦꯜꯂꯛꯑꯀꯥꯟꯗꯨꯗ ꯃꯅꯤꯡ ꯂꯧꯕꯨꯛꯁꯤꯗ ꯑꯩꯈꯣꯏꯒ ꯑꯃꯨꯛ ꯇꯧꯅꯔꯦ꯫ ꯑꯗꯨ ꯃꯇꯝꯗꯨꯗ ꯏꯆꯤꯟ ꯏꯅꯥꯎ ꯑꯩꯈꯣꯏ ꯏꯆꯥꯁꯤꯡꯁꯤ ꯌꯥꯝꯗꯦꯕ ꯂꯩꯕꯁꯦ꯫ ꯂꯩꯔꯀꯥꯟꯗ ꯃꯣꯏꯅ ꯑꯗꯨꯝ ꯇꯥꯟꯁꯤꯜꯂꯛꯑꯦ꯫ ꯑꯗꯨꯒ ꯅꯥꯎꯔꯤꯁꯨ ꯃꯌꯥꯝ ꯑꯃ ꯄꯥꯏꯌꯦ, ꯃꯣꯏꯁꯦ ꯅꯣꯡꯃꯩꯁꯨ ꯄꯥꯏ ꯇꯧꯔꯦ꯫ ꯑꯗꯨꯒ ꯑꯩꯈꯣꯏ ꯏꯆꯤꯟ ꯏꯅꯥꯎꯁꯤꯡ ꯈꯔ ꯂꯥꯛꯄꯁꯦ ꯃꯣꯏ ꯇꯧꯅ ꯀꯥꯟꯁꯤꯗ ꯃꯣꯏꯅ ꯅꯣꯡꯃꯩꯅ ꯀꯥꯞꯄꯛꯄꯒ ꯅꯥꯎꯔꯤꯅ ꯀꯥꯞꯄꯛꯄꯒꯗ ꯏꯆꯥꯁꯤꯡꯁꯦ ꯈꯔ ꯁꯣꯛꯑꯦ꯫ ꯁꯣꯛꯑꯀꯥꯟꯗ ꯑꯩꯅ ꯐꯣꯟ ꯇꯧꯔꯒ ꯀꯧꯔꯣ, ꯀꯧꯔꯣ, ꯑꯩꯈꯣꯏ ꯗꯥꯏꯔꯦꯛ ꯑꯩꯈꯣꯏ ꯌꯨꯝ ꯃꯅꯤꯡꯁꯤꯗꯅꯦ ꯇꯧꯅꯩꯁꯦ꯫ ꯐꯣꯟ ꯇꯧꯔꯒ ꯀꯧꯔꯣ, ꯏꯆꯥꯁꯤꯡ ꯃꯌꯥꯝꯁꯦ ꯀꯧꯔꯣ, ꯃꯣꯏꯅ ꯂꯥꯛꯆꯕꯁꯦ ꯁꯨꯝ ꯍꯦꯜꯂꯛꯑꯦ, ꯍꯦꯜꯂꯛꯑꯦ, ꯀꯃꯥꯏꯅ ꯇꯧꯗꯣꯏꯅꯣꯅ ꯍꯥꯏ ꯀꯥꯟꯁꯤꯗ ꯃꯌꯥꯝꯁꯦ ꯃꯊꯪ ꯃꯊꯪ ꯇꯧꯅꯔꯀꯥꯟꯗ ꯀꯧꯔꯀꯥꯟꯁꯤꯗ ꯑꯔꯥꯝꯕꯥꯏ ꯏꯆꯥꯁꯤꯡꯁꯤꯁꯨ ꯌꯥꯎꯔꯛꯑꯦ꯫ ꯑꯗꯨꯗꯒꯤ ꯑꯃꯨꯛꯅ ꯃꯣꯏꯅ ꯍꯦꯟꯖꯜꯂꯛꯑꯦ, ꯍꯦꯟꯖꯜꯂꯛꯑꯦ꯫ ꯑꯗꯨꯒ ꯍꯦꯟꯖꯜꯂꯒ ꯇꯥꯟꯁꯤꯜꯂꯛꯄ ꯃꯇꯝꯁꯤꯗ ꯑꯩꯈꯣꯏ ꯃꯤꯁꯤꯅ ꯑꯃꯨꯛ "ꯂꯥꯛꯑꯣ, ꯂꯥꯛꯑꯣ, ꯂꯥꯛꯑꯣ" ꯍꯥꯏꯅ ꯀꯧꯅꯕꯁꯤꯗ ꯃꯤ ꯃꯌꯥꯝꯁꯦ ꯊꯣꯝꯖꯤꯜꯂꯛꯑꯀꯥꯟꯗ ꯑꯃꯨꯛ ꯇꯥꯟꯁꯤꯟ ꯀꯥꯟꯁꯤꯗ ꯃꯣꯏꯁꯦ ꯑꯩꯈꯣꯏꯒꯤ ꯃꯅꯤꯡ ꯂꯧꯕꯨꯛꯀꯤꯗꯨꯗ ꯁꯣꯔꯣꯛ ꯃꯄꯥꯟ ꯁꯦꯀꯦꯟꯗꯔꯤ ꯆꯪꯕ ꯂꯝꯕꯤꯒꯤꯁꯤꯗ ꯕꯤꯜꯗꯤꯡ ꯑꯆꯧꯕ ꯑꯃ ꯂꯩꯌꯦꯕ꯫ ꯕꯤꯜꯗꯤꯡ ꯑꯆꯧꯕꯁꯦ ꯃꯣꯏꯁꯦ ꯆꯦꯟꯁꯤꯟꯈꯔꯦꯕ꯫ ꯆꯦꯟꯁꯤꯟꯈꯤꯕꯗꯤ ꯑꯩꯈꯣꯏꯅ ꯑꯃꯨꯛ ꯇꯛꯁꯜꯂꯦ, ꯑꯗꯒꯤꯗꯤ ꯃꯣꯏꯅ ꯑꯃꯨꯛ ꯇꯛꯁꯜꯂꯦ ꯇꯧꯀꯥꯟꯗ ꯊꯪꯗ ꯃꯣꯏꯅ ꯇꯛꯁꯜꯂꯛꯑꯀꯥꯟꯗꯨꯗ ꯌꯨꯝꯁꯦ ꯃꯩ ꯊꯥꯔꯛꯄꯅꯦꯕ꯫ ꯑꯩꯈꯣꯏ ꯏꯆꯥꯁꯤꯡꯁꯦ ꯃꯌꯥꯝ ꯑꯃ ꯁꯣꯛꯄꯁꯦ ꯍꯦꯜꯂꯛꯄꯗꯒꯤ ꯏ ꯇꯥꯔꯒ ꯁꯤꯗ ꯏꯃꯥꯒꯤ ꯌꯨꯝꯁꯦ ꯑꯗꯨꯝ ꯃꯩ ꯊꯥꯈ꯭ꯔꯦ꯫ ꯑꯗꯨꯒ ꯃꯣꯏ ꯇꯛꯁꯜꯂꯛꯄꯁꯦ ꯍꯦꯟꯖꯜꯂꯛꯑꯦ, ꯍꯦꯟꯖꯜꯂꯛꯀꯥꯟ ꯃꯣꯏꯅ ꯁꯨꯝ ꯇꯛꯊꯣꯔꯛꯑꯀꯥꯟꯁꯤꯗ ꯑꯩꯈꯣꯏꯁꯦ ꯆꯦꯜꯂꯦ꯫ ꯑꯗꯨꯒ ꯏꯆꯥꯁꯤꯡꯁꯤꯅ, "ꯏꯃꯥ ꯅꯣꯏ, ꯃꯣꯏꯅ ꯀꯩꯅꯣ ꯇꯧꯔꯛꯀꯗꯣꯔꯦ, ꯅꯣꯏ ꯆꯦꯜꯂꯣ, ꯆꯦꯜꯂꯣꯅ" ꯍꯥꯏꯕꯁꯤꯗ ꯑꯩꯈꯣꯏꯗꯤ ꯁꯨꯃꯥꯏꯅ ꯂꯥꯟ ꯌꯥꯎꯔꯝꯕꯅꯤꯅ, ꯆꯨꯝꯅ ꯉꯝꯅꯔꯒꯁꯨ, ꯑꯃꯅ ꯉꯝꯅꯔꯒꯁꯨ, ꯑꯃꯅ ꯉꯝꯅꯔꯒꯁꯨ ꯌꯨꯝ ꯃꯩ ꯊꯥꯕꯒꯤ ꯑꯁꯥꯁꯤꯗꯤ ꯑꯩꯈꯣꯏꯗ ꯀꯩꯝ ꯂꯩꯇꯕꯅꯤꯅ, ꯊꯥꯅꯅꯤ ꯍꯥꯏꯕꯒꯤ ꯋꯥꯈꯜꯁꯦ ꯈꯜꯂꯨꯗꯕꯅꯤꯅ ꯀꯩꯝ ꯄꯨꯊꯣꯔꯛꯇꯕ꯫ ꯑꯗꯒꯤꯗꯤ ꯆꯦꯟꯁꯤꯜꯂꯦ, ꯆꯦꯟꯁꯤꯜꯂꯀꯥꯟꯗ ꯃꯣꯏꯅ ꯌꯨꯝꯁꯦ ꯃꯊꯪ ꯃꯊꯪ ꯆꯣꯏꯔꯦ꯫ ꯑꯩꯈꯣꯏꯒꯤ ꯌꯨꯝ ꯃꯅꯤꯡꯗ ꯌꯨꯝ ꯑꯍꯨꯝ ꯃꯔꯤ ꯂꯩ, ꯑꯍꯨꯝ ꯂꯩ꯫ ꯌꯨꯝ ꯑꯍꯨꯝꯁꯦ ꯍꯥꯟꯅ ꯊꯥꯔꯛꯑꯦ꯫ ꯌꯨꯝ ꯑꯍꯨꯝꯁꯦ ꯍꯥꯟꯅ ꯊꯥꯔꯛꯑꯀꯥꯟꯗ ꯑꯩꯁꯦ ꯑꯁ꯭ꯋꯥꯏ ꯆꯠꯊꯣꯛꯑ ꯂꯦꯞ ꯂꯩ꯫ ꯎꯅ ꯎꯅ ꯆꯥꯛꯑꯦ ꯃꯩꯁꯦꯀꯣ꯫ ꯎꯅ ꯎꯅ ꯆꯥꯛꯑꯦ꯫ ꯆꯥꯛꯑꯀꯥꯟꯗ, "ꯑꯣ, ꯌꯨꯝ ꯃꯩ ꯆꯥꯛꯑꯦ, ꯌꯨꯝ ꯃꯩ꯫" ꯏꯆꯥ ꯑꯅꯤꯁꯤ ꯌꯨꯝꯗ ꯂꯩꯖꯕ, ꯑꯩ ꯏꯆꯥ ꯑꯅꯤꯅꯦꯕ ꯅꯨꯄꯥ꯫ ꯑꯗꯨ ꯏꯝꯐꯥꯜꯗ ꯂꯣꯏ ꯂꯩꯌꯦꯕ, ꯃꯧꯒ ꯑꯩꯒ ꯈꯛꯇꯪ꯫ ꯑꯗꯨ ꯃꯧꯗꯤ ꯃꯆꯥ ꯑꯍꯨꯝꯁꯦ ꯄꯨꯔ ꯆꯦꯟꯈ꯭ꯔꯕ ꯖꯥꯠꯅꯦꯕ꯫ ꯑꯗꯨꯒ ꯑꯩꯗꯤ ꯁꯣꯝꯗ ꯂꯧꯕꯨꯛꯇꯨꯗ ꯏꯟꯅꯔꯤꯉꯩꯗ ꯈꯪꯍꯧꯗ꯭ꯔꯦꯕ꯫ ꯑꯗꯨꯀꯥꯟꯗ ꯃꯩꯁꯦ ꯃꯤ ꯎꯅ ꯎꯅ ꯑꯗꯨꯝ ꯆꯥꯛꯑꯦꯕ ꯃꯩꯁꯦ꯫ ꯑꯗꯨ ꯏꯆꯥꯁꯤꯡꯁꯦ ꯑꯩꯅ ꯐꯣꯟ ꯇꯧꯋꯦ, "ꯌꯨꯝ ꯃꯩ ꯊꯥꯔꯦ, ꯂꯥꯛꯑꯣ" ꯍꯥꯏꯅ꯫ ꯑꯗꯨ ꯅꯣꯏ ꯂꯥꯛꯇꯥꯔꯁꯨ ꯀꯨꯝꯃꯛꯀꯅꯨ, ꯅꯣꯏ ꯁꯨꯃꯥꯏꯅ ꯇꯧꯅ ꯌꯨꯝꯁꯦ ꯊꯥꯗꯣꯛꯈ꯭ꯔꯦ ꯃꯣꯏꯅ ꯍꯥꯏꯅ ꯍꯥꯏ꯫ ꯑꯉꯥꯡꯁꯤꯡꯁꯨ ꯁꯣꯛꯑꯦ, ꯑꯗꯨꯁꯨ ꯃꯣꯏꯁꯨ ꯈꯨꯠꯂꯥꯏꯗꯣ ꯌꯥꯎꯗꯕꯅꯤꯅ ꯃꯣꯏꯁꯨ ꯅꯤꯡ ꯍꯥꯠꯂ ꯆꯦꯜꯂꯦ꯫ ꯑꯗꯨꯒ ꯎꯅ ꯎꯅ ꯌꯨꯝ ꯄꯔꯦꯡ ꯑꯩꯈꯣꯏ ꯂꯩꯀꯥꯏꯒꯤ ꯑꯣꯏꯅ ꯈ꯭ꯋꯥꯏ ꯐꯥꯁ ꯃꯦꯒꯤ ꯇꯥꯡ 3ꯁꯦ, ꯁꯤꯗꯩꯁꯤꯗ ꯌꯨꯝ 21, 22 ꯑꯗꯨꯃꯥꯏꯅ ꯃꯅꯤꯡ ꯄꯔꯦꯡꯁꯦ ꯂꯣꯏ ꯊꯥꯗꯣꯛꯈ꯭ꯔꯦ ꯃꯣꯏꯅ꯫ ꯑꯗꯨꯃꯥꯏꯅ ꯊꯥꯗꯣꯛꯑꯀꯥꯟꯗ ꯑꯩꯈꯣꯏꯁꯦ ꯆꯦꯜꯂꯛꯑꯦ꯫ ꯆꯦꯜꯂꯛꯑꯒ ꯃꯣꯏꯔꯥꯡꯗ ꯁꯤꯗ ꯄꯜꯂꯧꯗ ꯏꯌꯥ ꯅꯨꯄꯥ ꯑꯃ ꯂꯩ, ꯃꯥꯅ ꯑꯩꯅ ꯂꯧ ꯂꯥꯛꯑꯣꯅ ꯀꯧꯔꯒ ꯃꯥꯅ ꯑꯩꯈꯣꯏ ꯂꯧꯕꯨꯛ ꯁꯝꯃꯒ ꯆꯦꯜꯂꯛꯑꯦ ꯇꯨꯔꯦꯜ ꯂꯥꯟꯈꯠꯂꯒ꯫ ꯑꯗꯨꯒ ꯑꯍꯥꯟꯕ ꯂꯥꯛꯄꯗꯁꯨ ꯑꯩꯅ ꯃꯤ ꯃꯌꯨꯝꯗ ꯂꯩꯔꯤꯕꯣꯏ ꯅꯤꯡ ꯆꯦꯟꯁꯤꯜꯂꯨꯀꯥꯟꯗ ꯃꯣꯏ ꯃꯌꯥꯝ ꯑꯃ ꯆꯦꯟꯁꯤꯜꯂꯛꯇꯅꯀꯣ꯫ ꯑꯗꯨ ꯃꯇꯝꯗꯨꯗꯤ ꯍꯥꯠꯅꯕꯗꯨꯗ ꯌꯥꯎꯗ꯭ꯔꯤꯕꯅꯤꯅ ꯑꯩꯅ ꯅꯨꯄꯥ ꯑꯃꯐꯥꯎ ꯂꯩꯇꯦꯅ ꯍꯥꯏꯔꯒ ꯃꯅꯤꯡ ꯊꯣꯡ ꯐꯥꯎꯔ ꯆꯦꯜꯂꯛꯄꯅꯦꯕ꯫ ꯃꯦꯒꯤ ꯇꯥꯡ 3ꯁꯤꯗ ꯆꯦꯜꯂꯛꯑꯀꯥꯟꯗ ꯏꯌꯥ ꯅꯨꯄꯥ ꯍꯣꯏꯗ ꯃꯣꯏꯅ ꯂꯧ ꯂꯥꯛꯑꯒ ꯑꯍꯤꯡ ꯂꯦꯛꯑꯦ꯫ ꯂꯦꯛꯑꯒ ꯑꯗꯨꯒ ꯅꯣꯡꯉꯥꯜꯂꯒ ꯔꯤꯂꯤꯐ ꯀꯦꯝꯁꯤꯗ ꯇꯥꯡ 4ꯗ ꯃꯤꯡ ꯆꯜꯂꯦ꯫ ꯑꯗꯨ ꯏꯆꯥ ꯃꯔꯤꯁꯦ ꯍꯧꯖꯤꯛ ꯑꯩ ꯀꯩꯅꯣ ꯇꯧꯔꯒ ꯑꯅꯤꯃ ꯃꯌꯨꯝ ꯄꯥꯟꯈꯔꯦꯀꯣ꯫ ꯑꯗꯨꯒ ꯑꯅꯤꯃ ꯑꯩꯒ ꯅꯤꯄꯥ ꯑꯅꯤꯁꯦ ꯑꯩꯒ ꯀꯣꯟꯅꯗꯤ ꯀꯣꯟꯅꯕꯗ ꯏꯁꯨ ꯑꯍꯨꯝ ꯑꯃꯒ ꯏꯃꯧ ꯅꯨꯄꯤꯒ ꯑꯩꯒ ꯑꯩꯈꯣꯏ ꯇꯔꯦꯠꯁꯦ ꯁꯤꯗ ꯂꯥꯛꯑꯦ꯫ ꯂꯩꯌꯦ, ꯂꯩꯕꯗꯣ꯫ ꯑꯗꯣ ꯏꯆꯥꯅꯨꯄꯥ ꯑꯍꯟꯗꯨꯃꯗꯤ ꯑꯥꯗ ꯈꯨꯟ ꯉꯥꯛꯄꯒꯤ ꯆꯠꯊꯣꯛ ꯆꯠꯁꯤꯟ ꯑꯗꯨꯝ ꯂꯥꯛꯑ ꯆꯠꯊꯣꯛ ꯆꯠꯁꯤꯟ ꯑꯗꯨꯃꯥꯏꯅ ꯇꯧꯋꯤ꯫ ꯌꯨꯝ ꯀꯧꯕꯅꯤꯅ ꯆꯪꯕꯨꯗꯤ ꯆꯪꯅꯤꯡꯉꯤ꯫ ꯀꯩꯗꯧꯕꯩ ꯆꯪꯅꯤꯡꯉꯣꯏꯗꯣꯏꯅꯣ? ꯑꯗꯨꯕꯨ ꯌꯨꯝꯗꯨꯅ ꯇꯥꯡꯒꯣꯏ ꯇꯥꯔ ꯂꯩꯕꯅꯤ꯫ ꯍꯧꯖꯤꯛꯇꯤ ꯅꯥꯄꯤ ꯂꯣꯏ ꯁꯣꯡꯉꯤꯀꯣ꯫ ꯅꯥꯄꯤ ꯉꯥꯛ ꯉꯥꯏꯔꯦ, ꯃꯤ ꯑꯃꯐꯥꯎ ꯂꯩꯇ꯭ꯔꯕꯅꯤꯅ꯫ ꯍꯤꯡꯒꯣꯜꯗ ꯄꯣꯠ ꯆꯩ ꯃꯌꯥꯝ ꯊꯥꯔꯝꯃꯤ꯫ ꯂꯧ ꯍꯤꯡꯒꯣꯜ ꯆꯥꯎꯋꯦ, ꯂꯧ ꯁꯪꯒꯝ ꯑꯃ ꯃꯌꯥꯅꯦ ꯑꯩꯈꯣꯏ ꯍꯤꯡꯒꯣꯜ꯫ ꯑꯗꯣ ꯄꯣꯠ ꯆꯩ ꯃꯌꯥꯝ ꯊꯥꯏ, ꯑꯗꯨꯁꯨ ꯀꯩꯅꯣ ꯇꯧꯕꯤꯗ꯭ꯔꯃꯤꯅ ꯅꯥꯄꯤ ꯉꯥꯛꯇ ꯂꯣꯏ ꯁꯣꯡꯉꯦ꯫ ꯆꯪꯉꯒꯁꯨ ꯇꯥꯡꯒꯣꯏꯗꯣ ꯎꯔꯒ ꯊꯣꯔꯛꯄꯗꯨꯗꯤ ꯏꯁꯥꯗ ꯄꯦꯟꯗꯕ ꯃꯌꯥꯝ ꯑꯃ ꯂꯩꯕꯅꯤꯅ ꯆꯪꯕꯨꯗꯤ ꯆꯪꯅꯤꯡꯉꯦ, ꯑꯃꯨꯛꯁꯨ ꯆꯪꯅꯤꯡꯗꯦ, ꯑꯃꯨꯛꯁꯨ ꯆꯪꯅꯤꯡꯉꯦ꯫ ꯑꯗꯨꯕꯨ ꯆꯠꯂꯦ, ꯃꯔꯛ ꯃꯔꯛꯇ ꯆꯠꯂꯦ꯫ ꯆꯠꯂꯒꯁꯨ ꯍꯥꯏꯐꯦꯠ ꯌꯦꯡꯉꯨꯔ ꯍꯜꯂꯛꯄꯗꯒꯤ ꯍꯦꯟꯅ ꯎꯄꯥꯏ ꯂꯩꯇꯦ꯫ ꯃꯐꯝꯗꯨꯗ ꯃꯣꯏꯒ ꯑꯩꯈꯣꯏꯒꯁꯦ ꯈꯨꯜꯂꯣꯟꯅꯔꯒ ꯂꯩꯕꯅꯦ꯫ ꯃꯅꯤꯡꯒꯤ ꯑꯩꯈꯣꯏꯒꯤ ꯃꯅꯤꯡꯒꯤ ꯍꯦꯛ ꯌꯨꯝꯒꯤ ꯃꯅꯤꯡꯒꯤ ꯇꯥꯏꯅꯕ ꯂꯧꯕꯨꯛꯁꯦ ꯃꯣꯏꯅ, ꯃꯣꯏꯒꯤ ꯉꯥꯛꯇ ꯑꯣꯏꯕꯅꯤꯅ ꯈꯨꯜ ꯂꯣꯏ ꯇꯥꯁꯜꯂꯛꯑꯦꯕ ꯍꯧꯖꯤꯛꯁꯦ꯫ ꯆꯪꯒꯗꯧꯕꯁꯨ, ꯌꯨꯝꯗꯁꯨ ꯆꯪꯅꯤꯡꯉꯤ, ꯆꯪꯒꯗꯧꯕꯁꯨ ꯀꯤ ꯀꯤ ꯍꯥꯏꯕꯒꯤ ꯃꯔꯝꯗꯤ ꯂꯥꯟꯁꯨ ꯂꯣꯏꯁꯟꯅꯗꯕꯅꯤꯅ, ꯈꯨꯟ ꯂꯣꯟꯅꯔꯒꯁꯨ ꯑꯃꯨꯛ ꯂꯣꯟ ꯂꯩꯔꯕꯅꯤꯅ ꯇꯨꯡꯗ ꯀꯩ ꯊꯣꯛꯂꯛꯀꯅꯤ ꯅꯠꯇ꯭ꯔꯥ? ꯑꯗꯨꯒꯤ ꯊꯥꯖꯅꯤꯡꯉꯥꯏ ꯑꯣꯏꯔꯛꯇꯕꯗꯣ ꯊꯣꯛꯈ꯭ꯔꯤꯕ ꯊꯧꯗꯣꯛꯁꯤꯅꯀꯣ꯫ ꯑꯗꯣ ꯍꯧꯖꯤꯛꯁꯦ ꯏꯔꯥꯡꯁꯦ ꯊꯣꯛꯈ꯭ꯔꯦ꯫ ꯑꯗꯣ ꯍꯧꯖꯤꯛꯁꯦ ꯃꯣꯏꯁꯨ ꯑꯗꯨꯃꯛ ꯂꯩꯗꯤ ꯂꯩꯔꯤ꯫ ꯑꯗꯣ ꯏꯃꯥ ꯍꯣꯏꯁꯨ ꯖꯒꯥꯗꯨꯗ ꯂꯩꯅꯤꯡꯕꯒꯤ ꯑꯄꯥꯝꯕꯗꯤ ꯂꯩꯔꯝꯗꯣꯔꯤꯕꯅꯤꯀꯣ꯫ ꯑꯗꯣ ꯏꯃꯥ, ꯑꯗꯨ ꯁꯔꯀꯥꯔꯅ ꯀꯔꯝꯕ ꯈꯣꯡꯊꯥꯡ ꯂꯧꯈꯠꯄꯤꯔꯒꯗꯤ ꯍꯥꯟꯅꯒꯤ ꯐꯤꯕꯝꯗ ꯑꯗꯨꯃꯛ ꯂꯩꯕ ꯉꯝꯅꯤ ꯀꯥꯏꯅ ꯈꯟꯕ ꯂꯩꯒꯦ, ꯏꯃꯥ? ꯃꯣꯏꯒꯤ ꯑꯁꯣꯝꯒꯤ ꯁꯥꯏꯠꯇꯒꯤꯁꯨ, ꯑꯩꯈꯣꯏꯔꯣꯝ ꯁꯥꯏꯠꯇꯒꯤꯁꯨ ꯍꯥꯏꯕꯗꯤ ꯌꯥꯅꯕꯁꯦ ꯄꯨꯔꯛꯇꯅ, ꯃꯣꯏꯅꯁꯨ ꯀꯔꯤꯝꯇ ꯑꯩꯈꯣꯏꯗ, ꯍꯥꯏꯕꯗꯤ ꯍꯥꯟꯅꯒꯨꯝ ꯅꯨꯡꯁꯤ ꯆꯥꯟꯅꯅ ꯂꯩꯃꯤꯟꯅꯕ, ꯑꯩꯈꯣꯏꯅꯁꯨ ꯃꯈꯣꯏꯗ ꯀꯔꯤꯝꯇ ꯗꯨꯁꯃꯟ ꯂꯩꯇꯕ ꯁꯨꯃꯥꯏꯅ ꯂꯩꯅꯗꯅ, ꯏꯔꯥꯡꯁꯦ ꯂꯣꯏꯁꯤꯟꯅꯗꯅ ꯇꯧꯔꯒꯗꯤ ꯅꯦꯅꯥ ꯇꯥꯅ ꯂꯩꯕ ꯌꯥꯒꯗ꯭ꯔꯥ ꯈꯜꯂꯤ꯫ ꯑꯗꯨꯕꯨ ꯏꯆꯥꯁꯤꯡꯁꯤꯒꯤ ꯊꯃꯣꯏꯗꯗ ꯃꯩꯁꯦ ꯆꯨꯔꯕꯅꯤꯅꯀꯣ, ꯃꯣꯏꯔꯣꯝꯗꯁꯨ ꯅꯨꯡꯉꯥꯏꯔꯦ꯫ ꯁꯥꯎꯅꯕ ꯍꯥꯏꯕꯁꯤꯗꯤ ꯃꯣꯏꯔꯣꯝꯗꯁꯨ ꯁꯣꯛꯄꯁꯨ ꯂꯩꯔꯝꯕ ꯌꯥꯏ, ꯑꯩꯈꯣꯏꯔꯣꯝꯗꯁꯨ ꯁꯣꯛꯏ, ꯃꯌꯥꯝ ꯑꯃ ꯏꯆꯥ ꯏꯁꯨ ꯁꯤꯔꯤꯗꯅꯀꯣ꯫ ꯁꯤꯗꯩꯁꯤꯗ ꯇꯨꯡ ꯀꯣꯏꯅ ꯃꯣꯏꯒ ꯑꯩꯈꯣꯏꯒꯁꯦ ꯍꯥꯟꯅꯒꯨꯝ ꯂꯣꯏꯅꯔꯒ ꯂꯩꯃꯤꯟꯅꯕ ꯌꯥꯒꯅꯤ ꯍꯥꯏꯕꯒꯤ ꯋꯥꯈꯜꯗꯤ ꯑꯩ ꯂꯩꯇꯦ, ꯈꯨꯜꯂꯣꯟꯅꯕꯅꯤꯅ꯫ ꯑꯗꯣ ꯑꯩꯗꯤ ꯂꯩꯔꯔꯣꯏꯁꯤꯅꯕꯨ ꯈꯟꯕꯨ ꯈꯜꯂꯕꯅꯦ, ꯑꯗꯨꯕꯨ ꯑꯩꯒꯤ ꯏꯄꯨꯔꯣꯏꯕꯅ ꯊꯝꯕꯤꯔꯝꯕ ꯍꯤꯡꯒꯣꯜꯅꯤ ꯏꯆꯥꯒꯤꯗꯃꯛꯇ꯫ ꯏꯆꯥꯁꯤꯡꯅꯗꯤ ꯆꯪꯉꯒ ꯂꯩꯅꯤꯡꯉꯦ ꯍꯥꯏꯇꯥꯔꯦ꯫ ꯑꯗꯣ ꯑꯔꯣꯏꯕ ꯑꯣꯏꯅ ꯏꯃꯥꯗ ꯑꯩ ꯍꯪꯖꯅꯤꯡꯕ ꯑꯝꯇꯪꯅꯀꯣ, ꯏꯃꯥ, ꯍꯧꯖꯤꯛꯁꯦ ꯌꯨꯝ ꯀꯩ ꯃꯩ ꯊꯥꯈ꯭ꯔꯤꯁꯦ ꯑꯇꯣꯞꯄ ꯐꯣꯔꯦꯟ ꯆꯪꯉꯛꯏꯕ ꯀꯨꯀꯤꯁꯤꯡꯁꯤꯅ ꯊꯥꯕꯅꯦꯅ ꯈꯟꯕꯤꯕ꯭ꯔꯥ, ꯅꯠꯇ꯭ꯔꯒ ꯍꯥꯟꯅ ꯑꯩꯈꯣꯏꯒ ꯂꯩꯃꯤꯟꯅꯔꯤꯕ, ꯅꯨꯡꯁꯤ ꯆꯥꯟꯅꯅ ꯂꯩꯃꯤꯟꯅꯔꯤꯕ ꯀꯨꯀꯤꯁꯤꯡꯗꯨꯅ ꯃꯩ ꯊꯥꯕꯅꯦꯅ ꯈꯟꯕꯤꯕ꯭ꯔꯥ? ꯏꯃꯥꯒꯤ ꯃꯣꯠꯇ ꯀꯩ ꯍꯦꯟꯅ ꯂꯩꯒꯦ? ꯁꯤꯗꯤ ꯃꯣꯏ ꯑꯁꯣꯝꯒꯤ ꯁꯥꯏꯠꯇꯒꯤ ꯌꯥꯎꯔꯕꯗ ꯌꯥꯝ ꯌꯥꯎꯔꯝꯃꯣꯏ꯫ ꯑꯩꯅ ꯁꯨꯝ ꯈꯟꯕꯗ ꯃꯣꯏ ꯔꯦꯂꯤ ꯂꯥꯛꯏꯕ ꯃꯤꯁꯦ ꯑꯗꯨꯛꯀꯤ ꯃꯇꯤꯛ ꯌꯥꯝꯕꯅꯤ꯫ ꯌꯥꯝꯃꯒꯁꯨ ꯃꯅꯤꯡꯂꯣꯝꯗ ꯇꯛꯁꯜꯂꯛꯄ ꯍꯥꯏꯕꯁꯦ ꯈꯨꯟꯗꯣ ꯑꯗꯨꯝ ꯅꯥꯛ ꯌꯦꯠꯁꯦ ꯑꯗꯨꯝ ꯇ꯭ꯔꯥꯏꯕ ꯉꯥꯛꯇ ꯑꯗꯨꯝ ꯇꯥꯕꯅꯤꯀꯣ, ꯇꯥꯔꯒ ꯑꯗꯨꯝ ꯃꯅꯤꯡꯗꯁꯨ ꯇꯥꯕꯅꯤꯅ ꯑꯗꯨꯃꯥꯏꯅ ꯏꯟꯅ ꯀꯥꯡꯅ ꯇꯧꯕꯅꯤꯅ ꯑꯅꯝꯕꯅꯗꯤ ꯑꯩꯈꯣꯏ ꯈꯨꯜꯂꯣꯟ ꯂꯩꯔꯣꯟꯅꯕ ꯑꯁꯤꯅ ꯑꯅꯝꯕ ꯑꯣꯏꯌꯦꯅ ꯈꯜꯂꯦ꯫ ꯃꯣꯏ ꯑꯁꯣꯝꯒꯤ ꯃꯤ ꯌꯥꯎꯔꯒꯁꯨ ꯌꯥꯝ ꯌꯥꯎꯗꯦꯅ ꯈꯜꯂꯦ꯫ ꯑꯩꯈꯣꯏꯒꯤ ꯍꯥꯟꯅ ꯈꯪꯅ ꯆꯥꯟꯅꯗꯅ ꯇꯤꯟꯅꯔ ꯂꯩꯔꯤꯕ ꯃꯤꯁꯤꯡꯁꯤꯅ ꯑꯅꯝꯕ ꯑꯣꯏ ꯍꯥꯏꯇꯥꯔꯦ꯫ ꯃꯊꯪꯗ ꯏꯃꯥꯒꯤ ꯃꯤꯡ ꯑꯗꯨꯒ ꯀꯔꯤ ꯂꯝꯗꯒꯤ ꯂꯥꯟꯖꯦꯟꯅꯔꯛꯄꯅꯣ ꯍꯥꯏꯕ꯫ ꯐꯧꯖꯈꯥꯏ ꯃꯅꯤꯡ ꯂꯩꯀꯥꯏ, ꯃꯃꯤꯡꯅ ꯂꯩꯍꯥꯎ ꯀꯧꯏ꯫ ꯏꯃꯥ, ꯍꯧꯖꯤꯛ ꯍꯧꯖꯤꯛꯁꯦ ꯏꯃꯥ ꯍꯣꯏꯒꯤ ꯐꯧꯖꯈꯥꯏꯁꯦ ꯀꯔꯝꯍꯥꯏꯅ ꯂꯩꯔꯤꯒꯦ, ꯌꯨꯝꯒꯤ ꯐꯤꯕꯝꯁꯦ, ꯑꯗꯨꯒ ꯂꯥꯟꯗꯨꯗ ꯊꯦꯡꯅꯈꯤꯕ ꯑꯋꯥꯕ ꯈꯤꯇꯪ ꯃꯌꯥꯝ? ꯂꯥꯟꯗꯨꯗ ꯊꯦꯡꯅꯕꯗ ꯅꯨꯃꯤꯠꯇꯨꯗ ꯑꯩꯈꯣꯏꯗꯤ ꯃꯌꯥꯝ ꯁꯣꯔꯣꯛꯇ ꯁꯨꯃꯥꯏꯅ ꯏꯔꯥꯡ ꯊꯣꯛꯑꯦꯅ ꯊꯣꯛꯅꯔꯨꯔꯦꯀꯣ꯫ ꯊꯣꯛꯎꯕꯗꯒꯤ ꯆꯪꯁꯤꯜꯂꯒ ꯑꯩꯈꯣꯏꯗꯤ ꯄꯥꯡꯒꯜ ꯁꯣꯟꯕꯅꯤꯅ ꯃꯣꯏ ꯃꯌꯥꯝ ꯂꯝꯕꯥꯗꯣ ꯉꯝꯃꯣꯏꯅ ꯏꯃꯧ ꯅꯨꯄꯤꯁꯤꯅ ꯑꯩꯁꯦ ꯈꯨꯗꯥꯡ ꯄꯥꯏꯔ ꯆꯤꯡꯁꯤꯜꯂꯦ꯫ ꯆꯤꯡꯁꯤꯜꯂꯀꯥꯟꯗ ꯑꯩꯈꯣꯏꯒꯤ ꯏꯅꯥꯎꯅꯨꯄꯥ ꯑꯃꯒꯤ ꯕꯤꯜꯗꯤꯡ ꯑꯃ ꯂꯩꯌꯦꯕ ꯊꯪꯅꯕꯁꯤꯗ꯫ ꯑꯁꯤꯗꯩꯗ ꯏꯆꯥ ꯏꯁꯨ ꯃꯌꯥꯝ, ꯃꯀꯨꯞ ꯃꯇꯥ ꯃꯌꯥꯝꯁꯦ ꯂꯣꯏ ꯍꯣꯏꯖꯤꯜꯂ ꯊꯝꯃꯦ꯫ ꯊꯝꯕꯁꯤꯗ ꯉꯁꯥꯏꯒꯤ ꯊꯣꯡ ꯂꯣꯜꯂꯒ ꯊꯝꯕꯁꯤꯗ ꯑꯉꯥꯡ ꯑꯩꯈꯣꯏꯁꯤ ꯊꯣꯡ ꯂꯣꯜꯂꯒ ꯑꯩꯈꯣꯏꯁꯤ ꯅꯣꯡꯃꯩ ꯀꯥꯞꯄꯁꯨ ꯑꯃ ꯇꯧꯔꯁꯨ ꯂꯣꯏꯅ ꯑꯗꯨꯗ ꯐꯒꯗ꯭ꯔꯥ, ꯑꯩꯈꯣꯏ ꯍꯤꯡꯒꯗ꯭ꯔꯥ ꯍꯥꯏꯅ ꯂꯩꯖꯔꯨꯕꯅꯦꯕꯀꯣ꯫ ꯑꯗꯩꯗꯤ ꯃꯣꯏ ꯅꯤꯄꯥ ꯃꯆꯥ ꯃꯣꯏ ꯃꯉꯥ ꯇꯔꯨꯛꯁꯦ ꯂꯥꯛꯑꯒ ꯑꯩꯈꯣꯏꯁꯦ ꯃꯄꯥꯟ ꯊꯣꯡꯁꯦ ꯁꯨꯃꯥꯏꯅ ꯂꯣꯟꯕꯗꯒꯤ ꯈꯤꯇꯪ ꯍꯥꯡꯗꯣꯛꯄꯁꯤꯗ, "ꯑꯦ, ꯏꯃꯥ ꯅꯣꯏ ꯁꯤꯗ ꯂꯩꯔꯗꯤ ꯌꯥꯔꯔꯣꯏ, ꯆꯦꯜꯂꯁꯤꯅ" ꯍꯥꯏꯕꯁꯤꯗ ꯉꯁꯥꯏ ꯏꯁꯨ ꯅꯨꯄꯤ ꯑꯃꯁꯨ ꯄꯣꯛꯍꯜꯂꯦ꯫ ꯏꯃꯧ ꯅꯨꯄꯤꯗꯨꯁꯨ ꯀꯦꯟꯁꯔ ꯅꯥꯕꯅꯦ, ꯊꯕꯥꯛ ꯅꯥꯝ ꯌꯥꯎꯗꯕꯀꯣ꯫ ꯑꯗꯒꯤ ꯏꯁꯨ ꯈꯔ ꯆꯥꯎꯕ ꯑꯅꯤꯗꯨꯗꯤ ꯃꯥꯡ ꯊꯥꯔ ꯆꯦꯟꯈ꯭ꯔꯦ꯫ ꯑꯗꯒꯤ ꯃꯣꯏ ꯃꯉꯥ ꯇꯔꯨꯛꯁꯤꯅ ꯑꯩꯅ, "ꯏꯕꯨꯡꯉꯣ, ꯀꯔꯣꯝꯗꯅꯣꯅꯦ ꯑꯩꯈꯣꯏꯅ ꯆꯦꯟꯗꯣꯏꯁꯦ?" "ꯑꯦ, ꯁꯣꯝ ꯆꯦꯜꯂꯨ, ꯁꯣꯝ ꯆꯦꯜꯂꯗꯤ ꯁꯤꯔꯅꯤ" ꯍꯥꯏꯅ ꯑꯩꯈꯣꯏ ꯂꯝꯕꯤꯔꯣꯝ ꯆꯦꯟꯗ꯭ꯔꯦ, ꯇꯨꯔꯦꯜꯂꯣꯝꯗ꯫ ꯑꯩ ꯂꯝꯕꯤꯁꯤꯒꯤ ꯑꯁꯣꯝꯗ ꯂꯧꯕꯨꯛꯂꯣꯝꯗꯅꯤꯀꯣ꯫ ꯑꯁꯤ ꯆꯦꯟꯕꯁꯤꯗ ꯆꯦꯜꯂꯦ, ꯏꯁꯨꯁꯤ ꯄꯣꯔꯒ ꯆꯦꯜꯂꯦ꯫ ꯆꯦꯜꯂꯒ ꯑꯗꯒꯤ ꯃꯧꯁꯤꯅ ꯑꯩꯁꯦ ꯈꯨꯗꯥꯡꯁꯦ ꯄꯥꯏꯔꯒ ꯆꯤꯡꯉꯤ, ꯏꯁꯨ ꯑꯅꯤꯅ ꯃꯥꯡꯗ ꯆꯦꯜꯂꯤ꯫ ꯀꯞꯄ ꯀꯞꯄ ꯑꯗꯩ ꯏꯅꯦꯝꯄꯣꯛ ꯑꯃꯁꯨ ꯌꯥꯎꯔꯤꯕ, ꯏꯅꯥꯎꯅꯨꯄꯥꯒꯤ ꯃꯆꯥ ꯑꯅꯤ ꯑꯃꯁꯨ ꯌꯥꯎꯔꯤꯕ, ꯁꯤꯁꯤꯡꯁꯦ ꯄꯨꯔꯒ ꯂꯝꯕꯤꯗ ꯆꯦꯟ, ꯇꯨꯔꯦꯟꯁꯤꯗ ꯀꯥꯈꯠꯅꯕ ꯍꯣꯠꯅꯕꯗ ꯇꯨꯔꯦꯟꯗꯣ ꯃꯣꯏ ꯂꯩꯉꯣꯏ ꯅꯤꯛꯄꯅ ꯅꯤꯛꯅꯕꯒꯤ ꯈꯔ ꯅꯥꯟꯕꯅꯤꯅ ꯑꯗꯨ ꯀꯥꯈꯠꯅꯕ ꯍꯣꯠꯅꯕꯗ ꯐꯅ ꯀꯨꯏ ꯆꯪꯉꯦ꯫ ꯑꯗꯨ ꯍꯦꯛ ꯀꯥꯈꯠꯄꯗ ꯌꯨꯝꯁꯦ ꯁꯨꯃꯥꯏꯅ ꯁꯨꯃꯥꯏꯅ ꯁꯨꯝ ꯆꯦꯟꯕꯗꯒꯤ ꯇꯨꯡꯍꯟꯕꯗꯗꯤ ꯃꯩꯁꯦ ꯉꯔꯪ ꯉꯔꯪ ꯑꯗꯨꯝ ꯊꯥꯒꯠꯂꯛꯑꯦ꯫ ꯌꯨꯝꯁꯦ ꯏꯀꯥꯟ ꯀꯥꯟꯅꯗꯦꯕ꯫ ꯏꯃꯥ ꯍꯣꯏ ꯂꯥꯟ ꯆꯦꯟ ꯆꯦꯟꯅ ꯌꯨꯝ ꯃꯩ ꯊꯥꯕꯁꯨ ꯑꯗꯨꯝ ꯎꯔꯕꯅꯦꯕ꯫ ꯑꯗꯨꯝ ꯃꯤꯠꯅ ꯎꯅ ꯎꯅ ꯑꯗꯨꯝ ꯊꯥꯔꯛꯑꯦꯕ꯫ ꯑꯗꯩ ꯑꯩꯈꯣꯏ ꯎꯄꯥꯏ ꯂꯩꯇꯗꯅ ꯂꯧꯕꯨꯛꯇꯨꯗ ꯑꯉꯥꯡ ꯈꯔ ꯆꯤꯡ, ꯑꯗꯒꯤ ꯏꯃꯧ ꯅꯨꯄꯤꯁꯤꯅꯁꯨ ꯑꯩꯁꯦ ꯇꯨꯅꯦ ꯈꯔ ꯆꯤꯡ, ꯑꯩꯅ ꯏꯁꯨ ꯑꯗꯨꯝ ꯄꯣꯕꯒ ꯏꯁꯨ ꯅꯨꯄꯤꯗꯨ ꯑꯅꯤ ꯑꯃꯅ ꯃꯥꯡ ꯆꯦꯜꯂꯒ ꯑꯗꯨꯝ ꯍꯥꯏꯔꯤꯕ ꯈꯨꯜꯂꯥꯜꯂꯤꯕ ꯂꯝꯗꯣ ꯂꯧꯕꯨꯛꯇꯣ ꯂꯥꯜꯂꯒ ꯑꯗꯨꯝ ꯌꯧꯕꯗꯩꯗꯤ ꯑꯗꯨꯝ ꯃꯐꯝ ꯃꯔꯥꯡ ꯈꯪꯗ ꯑꯗꯨꯗꯤ ꯑꯋꯥꯡꯀꯥꯏ ꯍꯥꯏꯅ ꯂꯩꯀꯣ, ꯄ꯭ꯔꯙꯥꯟꯒꯤ ꯌꯨꯝ꯫ ꯑꯗꯨꯗ ꯂꯩꯔꯦ꯫ ꯂꯩꯕꯗꯒꯤ ꯀꯨꯏꯅ ꯂꯩꯇ꯭ꯔꯦ, ꯁꯣꯔꯣꯛ ꯊꯣꯛꯑꯦ꯫ ꯒꯥꯔꯤ ꯇꯥꯇꯥ DI ꯑꯝꯗ ꯍꯣꯡꯒꯠꯂꯒ ꯑꯩꯈꯣꯏꯁꯦ ꯃꯊꯣꯡ ꯃꯔꯝ ꯈꯪꯗꯅ ꯃꯣꯏꯔꯥꯡ ꯑꯁꯤꯒꯤ ꯀꯩꯅꯣꯁꯤꯗ ꯌꯧꯔꯦ꯫ ꯅꯨꯡꯗꯥꯡꯗꯨꯗꯀꯣ ꯌꯧꯕꯗ ꯑꯁꯤꯗ ꯊꯥꯍꯧꯔꯒ ꯑꯗꯩ ꯃꯊꯪ ꯃꯊꯪ ꯑꯗꯨꯃꯥꯏꯅ ꯇꯧꯅ ꯑꯩꯈꯣꯏꯁꯦ ꯅꯝꯕꯣꯟꯗ ꯑꯃꯨꯛ ꯏꯌꯥꯅ ꯑꯃꯨꯛ ꯄꯨꯈꯠ, ꯑꯗꯒꯤ ꯎꯔꯤꯄꯣꯛꯇ ꯑꯃꯨꯛ ꯏꯅꯥꯎꯅ ꯑꯃꯨꯛ ꯄꯨꯈꯠ ꯇꯧꯔꯒ ꯑꯗꯨꯃꯥꯏꯅ ꯑꯃꯨꯛ ꯆꯦꯟꯅꯔꯨꯔꯦ꯫ ꯃꯊꯪ ꯃꯊꯪ ꯏꯆꯥꯁꯨ ꯍꯧꯖꯤꯛ ꯃꯐꯝ ꯃꯔꯥꯡ ꯈꯪꯗꯅ ꯂꯩꯔꯤ꯫ ꯑꯗ ꯊꯥꯡꯃꯩꯕꯟꯗ ꯈꯔ ꯂꯩ, ꯁꯤꯗ ꯈꯔ ꯂꯩ, ꯆꯥꯏꯔꯒ ꯂꯩ ꯑꯩꯒꯤꯁꯨꯀꯣ꯫ ꯑꯗꯣ ꯑꯗꯨꯃꯥꯏꯅ ꯇꯧꯔ ꯂꯩꯕꯗꯒꯤ ꯑꯩꯅ ꯏꯄ꯭ꯋꯥ ꯅꯨꯄꯥꯒꯤ ꯃꯅꯥꯛꯇ ꯏꯅꯥꯎ ꯅꯨꯄꯥꯁꯤꯅ ꯄꯨꯈꯠꯄꯗꯣ ꯑꯩꯅ, "ꯑꯩ ꯁꯨꯃꯥꯏꯅ ꯏꯅꯥꯎꯄꯥꯅ ꯂꯩꯕꯗꯣ, ꯊꯝꯃꯤꯕꯗꯣ ꯑꯩ ꯂꯩꯕ ꯉꯝꯃꯔꯣꯏ, ꯃꯌꯥꯝꯒꯤ ꯃꯔꯛꯇ ꯂꯩꯖꯔꯨꯔꯒꯦ", ꯑꯗꯨꯃꯥꯏꯅ ꯑꯃꯨꯛ ꯊꯣꯛꯂꯛꯑꯒ ꯁꯨꯃꯥꯏꯅ ꯁꯤꯗ ꯑꯃꯨꯛ ꯃꯌꯥꯝ ꯃꯔꯛꯇ ꯄꯨꯜꯂꯕꯅꯦꯕ꯫ ꯑꯗꯨꯅ ꯃꯤꯠꯅ ꯎꯅ ꯎꯅ ꯇꯧꯈꯤꯕ ꯊꯕꯛꯇꯣ ꯍꯧꯖꯤꯛ ꯁꯪꯖꯪ ꯑꯗꯨ ꯎꯏꯌꯦ꯫ ꯃꯣꯏ ꯃꯌꯥꯝꯁꯤꯅ ꯍꯧꯖꯤꯛ ꯄꯨꯊꯣꯛꯄꯤꯔꯝꯗ꯭ꯔꯗꯤ ꯑꯩꯈꯣꯏꯁꯨ ꯃꯩ ꯃꯅꯨꯡꯗ ꯂꯧꯅꯤ ꯈꯪꯗꯕꯅꯤꯅ, ꯃꯩ ꯃꯅꯨꯡꯗ ꯁꯤꯔꯅꯤ ꯄꯥꯈꯠꯇꯅ ꯌꯨꯝꯗꯣ ꯊꯥꯅꯤ ꯈꯪꯗꯕꯅꯤꯅ ꯂꯩꯔꯤꯕꯅꯦꯕ꯫ ꯃꯣꯏꯅ ꯄꯨꯊꯣꯛꯑꯝꯗ꯭ꯔꯗꯤ ꯑꯩꯈꯣꯏꯁꯨ ꯀꯥꯅꯦꯕ꯫ ꯅꯨꯃꯤꯠꯇꯨ ꯌꯥꯝ ꯊꯨꯅ ꯊꯕꯛꯁꯤ ꯑꯊꯨꯕꯗ ꯃꯣꯏꯅ ꯇꯧꯕꯤꯔꯝꯃꯤꯁꯦ꯫ ꯍꯥꯟꯅ ꯂꯥꯟꯗꯣ ꯂꯥꯛꯀꯅꯦꯕ ꯈꯪꯉꯨꯕꯁꯨ ꯅꯠꯇꯕꯅꯤꯅ ꯄꯣꯠ ꯆꯩꯁꯨ ꯑꯃꯨꯛ ꯂꯧꯊꯣꯛꯍꯧꯗꯕꯀꯣ꯫ ꯇꯨ ꯁꯤ ꯐꯤꯁꯤꯒ ꯁꯤ ꯐꯅꯦꯛꯁꯤꯒꯅꯤ ꯊꯣꯛꯂꯛꯏꯁꯦ꯫ ꯑꯗꯨꯅ ꯄꯦꯟꯗꯕꯗꯤ ꯌꯥꯝ ꯄꯦꯟꯗꯦ, ꯑꯗꯨꯕꯨ ꯄꯦꯟꯗ꯭ꯔꯒꯁꯨ ꯃꯌꯥꯝꯒꯤ ꯑꯃꯗꯤ ꯂꯩꯗꯅꯀꯣ, ꯁꯤ ꯉꯥꯏꯖꯔꯒ ꯑꯩꯈꯣꯏꯁꯨ ꯑꯩꯈꯣꯏꯒꯤꯗꯃꯛꯇ ꯁꯤꯒꯨꯝꯕ ꯌꯦꯡꯁꯤꯟꯕꯤꯒꯗꯧꯕꯁꯤ ꯉꯥꯏꯖꯔꯒ ꯂꯩꯖꯕꯅꯤ꯫ ꯑꯗꯣ ꯏꯃꯥꯒꯤ ꯍꯧꯖꯤꯛꯁꯦ ꯌꯨꯝ ꯀꯩ ꯂꯣꯏꯅ ꯃꯩ ꯊꯥꯈ꯭ꯔꯦꯀꯣ꯫ ꯏꯃꯥ ꯔꯤꯂꯤꯐ ꯀꯦꯝꯞꯁꯤꯗ ꯁꯤꯗ ꯁꯨꯝ ꯂꯩꯕꯗꯤ ꯑꯗꯨꯃꯛ ꯌꯥꯕꯗꯤ ꯅꯠꯇꯕꯅꯤꯅꯀꯣ, ꯅꯣꯡꯃ ꯅꯠꯇ꯭ꯔꯒ ꯅꯣꯡꯃꯗꯤ ꯏꯃꯥꯒꯤ ꯖꯒꯥ ꯑꯃꯗꯤ ꯑꯗꯨꯝ ꯄꯥꯝꯃꯛꯀꯅꯤꯕꯀꯣ꯫ ꯑꯗꯣ ꯏꯃꯥ ꯍꯧꯖꯤꯛ ꯍꯥꯟꯅꯒꯤ ꯏꯃꯥꯒꯤ ꯌꯨꯝ ꯄꯥꯜꯂꯒ ꯂꯩꯔꯤꯕ ꯖꯒꯥꯗꯣ ꯂꯩꯅꯤꯡꯕꯒꯤ ꯑꯄꯥꯝꯕ ꯂꯩꯕ꯭ꯔꯥ? ꯀꯃꯥꯏ ꯀꯃꯥꯏꯅ ꯇꯧꯔꯒꯗꯤ ꯅꯨꯡꯉꯥꯏꯅꯤ ꯀꯥꯏ ꯈꯟꯒꯦ? ꯀꯩ ꯀꯩ ꯁꯨꯝ ꯇꯧꯍꯟꯅꯤꯡꯕ ꯂꯩꯕꯒꯦ? ꯂꯩꯕꯗꯤ ꯏꯁꯥꯒꯤ ꯏꯍꯤꯡꯒꯣꯜꯅꯤꯅꯀꯣ, ꯑꯩꯒꯤ ꯀꯩꯅꯣ ꯂꯩꯐꯝꯅꯤꯅ, ꯏꯄꯨꯔꯣꯏꯕ ꯂꯩꯈꯤꯗꯕ ꯃꯐꯝꯅꯤ, ꯑꯗꯨ ꯑꯗꯨꯝ ꯍꯟꯖꯤꯜꯂꯒ ꯂꯩꯖꯅꯤꯡꯉꯤ꯫ ꯃꯌꯥꯝꯅ ꯌꯥꯅꯕ ꯑꯁꯤꯃꯇꯪ ꯄꯤꯕꯤꯌꯨ ꯍꯥꯏꯔꯒ ꯑꯩꯈꯣꯏꯗꯤ ꯉꯥꯏꯖꯕꯅꯤ꯫ ꯑꯗꯣ ꯍꯧꯖꯤꯛ ꯍꯧꯖꯤꯛ ꯁꯣꯛꯅꯔꯤꯕ ꯂꯥꯟꯁꯦ ꯏꯃꯥ, ꯁꯤꯗꯩꯁꯤꯗ ꯃꯌꯥꯝ ꯈꯔ ꯑꯃꯅ ꯍꯥꯏꯕꯗꯗꯤ ꯑꯩꯈꯣꯏꯒꯤ ꯀꯨꯀꯤ, ꯍꯥꯟꯅ ꯂꯩꯔꯝꯃꯤꯕ ꯀꯨꯀꯤꯁꯤꯡꯁꯦ ꯌꯥꯎꯗꯦ, ꯑꯅꯧꯕ ꯀꯨꯀꯤ ꯂꯥꯛꯄ ꯑꯩꯈꯣꯏꯅ ꯃꯁꯛ ꯈꯪꯗꯕꯁꯤꯡꯁꯤꯅꯅꯦ ꯍꯥꯏ, ꯈꯔ ꯑꯃꯅꯗꯤ ꯁꯤꯗ ꯂꯩꯕ ꯀꯨꯀꯤꯁꯤꯡꯁꯨ ꯑꯗꯨꯝ ꯌꯥꯎꯋꯦꯅ ꯍꯥꯏꯕ꯫ ꯏꯃꯥꯒꯤ ꯃꯣꯠꯇꯗꯤ ꯀꯩ ꯂꯩꯒꯦ? ꯑꯩꯒꯤ ꯃꯣꯠꯇꯁꯨ ꯑꯗꯨꯝ ꯑꯗꯨꯒꯤ ꯁꯤꯃ ꯃꯣꯏꯁꯤ ꯃꯁꯥꯁꯦ ꯑꯃꯠꯇ ꯑꯣꯏꯅ ꯑꯩꯒꯤ ꯋꯥꯈꯜꯗꯀꯣ ꯅꯛꯄꯅꯤꯅ ꯑꯩꯈꯣꯏꯒꯤꯗꯤ ꯌꯥꯝ ꯂꯥꯞꯅꯗꯦꯕ꯫ ꯍꯥꯏꯔꯤꯕ ꯃꯣꯏꯒꯤ ꯂꯩꯔꯤꯕ ꯈꯨꯟꯁꯤꯒ ꯌꯨꯝꯂꯣꯟꯅꯕꯅꯦꯕ ꯑꯩꯈꯣꯏꯁꯦ꯫ ꯌꯥꯝ ꯅꯛꯅꯅ ꯇꯧꯕ ꯊꯕꯛꯅꯤꯅꯀꯣ, ꯂꯣꯏꯅ ꯏꯌꯥꯎ ꯌꯥꯎꯔꯝꯒꯅꯤ ꯍꯥꯏꯕꯁꯤꯗ ꯑꯩ ꯈꯟꯖꯩꯌꯦꯕ꯫ ꯑꯩ ꯃꯤꯡ ꯊꯝꯕꯥꯜ ꯀꯧꯏ, ꯇꯣꯔꯕꯨꯡꯗꯒꯤꯅꯤ꯫ ꯑꯩꯈꯣꯏꯗꯨꯗ ꯑꯩ ꯗꯨꯀꯥꯟ ꯐꯝꯃꯝꯃꯤ, ꯗꯨꯀꯥꯟꯗꯒꯤ ꯂꯨꯍꯣꯡꯕ ꯆꯠꯀꯦ ꯍꯥꯏꯅ ꯑꯩ ꯂꯩꯀꯥꯏꯗ ꯂꯨꯍꯣꯡꯕ ꯑꯃ ꯂꯩ, ꯑꯗꯨ ꯆꯠꯀꯦ ꯍꯥꯏꯅ ꯍꯟꯖꯜꯂꯤ꯫ ꯍꯟꯖꯟꯕꯗ ꯂꯣꯏꯁꯤꯜꯂꯤꯉꯩꯗ ꯁꯛꯇꯤꯃꯥꯟꯁꯦ 10ꯃꯨꯛ ꯄꯤꯛ ꯄꯤꯛ ꯊꯟꯅ ꯂꯥꯛꯑꯦ꯫ ꯑꯗꯨꯒ ꯍꯦꯛꯇ ꯅꯨꯡ ꯊꯣꯝꯕꯅꯦ, ꯀꯔꯤꯕꯨ ꯇꯧꯕꯅꯦ, ꯂꯣꯏꯔꯦ꯫ ꯑꯗꯩ ꯑꯩꯈꯣꯏꯁꯨ ꯂꯨꯍꯣꯡ ꯆꯠꯀꯦ ꯍꯥꯏꯅ ꯇꯧꯕꯗꯒꯤ ꯐꯤꯔꯣꯜ ꯂꯣꯏꯁꯤꯜꯂꯛꯄꯀꯥ ꯂꯣꯏꯅ ꯍꯣꯡꯗꯣꯛꯑꯦ꯫ ꯍꯣꯡꯗꯣꯛꯑꯒ ꯑꯩꯈꯣꯏꯁꯦ ꯃꯑꯣꯡ ꯑꯃꯅꯦ ꯍꯥꯏꯅ ꯉꯥꯏꯍꯥꯛ ꯇꯨꯃꯤꯟ ꯇꯨꯃꯤꯟ ꯂꯩꯔꯦ ꯍꯥꯏꯔꯒ, ꯑꯗꯩ ꯄꯨꯡ ꯌꯩꯕ ꯏꯁꯩ ꯁꯛꯄꯁꯨ ꯂꯣꯏꯁꯤꯟꯈꯔꯦ, ꯇꯣꯛꯈ꯭ꯔꯦ, ꯍꯣꯡꯗ꯭ꯔꯦ꯫ ꯑꯗꯨꯅ ꯎꯄꯥꯏ ꯈꯪꯉꯛꯇ꯭ꯔꯅ ꯊꯣꯝꯕꯒ ꯀꯩꯗꯧꯕꯒ ꯃꯩ ꯊꯥꯕꯒ ꯇꯧꯈꯠꯂꯛꯑꯕꯅꯤꯅ ꯑꯩꯈꯣꯏꯁꯦ ꯂꯧꯕꯨꯛ ꯁꯝꯃꯒ ꯆꯦꯟꯊꯣꯔꯛꯑꯦ꯫ ꯏꯃꯧ ꯅꯨꯄꯤꯁꯨ ꯑꯣꯄꯔꯦꯁꯟ ꯇꯧꯔꯨꯕꯇ ꯉꯥꯏꯔꯤꯕ꯫ ꯑꯗꯨꯅ ꯀꯩꯅꯣ, ꯑꯩꯈꯣꯏ ꯂꯧꯕꯨꯛ ꯁꯝꯅ ꯑꯗꯨꯝ ꯊꯣꯛꯂꯛꯑꯦ꯫ ꯊꯣꯛꯂꯛꯄꯁꯤꯗ ꯄꯨꯡ ꯌꯩꯕ ꯏꯁꯩ ꯁꯛꯄꯁꯨ ꯑꯩꯈꯣꯏꯒ ꯆꯦꯟꯃꯤꯟꯅꯔꯦ꯫ ꯆꯦꯟꯃꯤꯟꯅꯔꯒ ꯑꯩꯈꯣꯏꯁꯦ ꯁꯨꯝ ꯐꯥꯎꯔ ꯂꯥꯛꯑꯦ꯫ ꯑꯗꯨꯅ ꯅꯨꯄꯤꯗꯨꯅ DIꯗ ꯍꯥꯞꯄꯒ ꯊꯤꯟꯗꯣꯛꯈ꯭ꯔꯦ꯫ ꯂꯨꯍꯣꯡꯗ꯭ꯔꯦ, ꯅꯣꯏ ꯊꯣꯛꯄ ꯑꯥꯗ ꯍꯣꯡꯉꯨꯔꯣ ꯍꯥꯏꯔꯦ꯫ ꯑꯗꯩ ꯑꯩꯈꯣꯏ ꯁꯥꯏꯇꯣꯜꯂꯣꯝ ꯆꯦꯜꯂꯤ꯫ ꯁꯥꯏꯇꯣꯜꯂꯣꯝ ꯆꯦꯟꯕꯗ ꯑꯃꯨꯛ ꯁꯥꯏꯇꯣꯜꯂꯣꯝꯗ ꯑꯃꯨꯛ ꯍꯥꯏꯅꯔꯛꯑꯦ꯫ ꯍꯥꯏꯅꯔꯛꯄꯗꯒꯤ ꯃꯁꯤꯗꯤ ꯀꯥꯟꯅꯗꯦ ꯍꯥꯏꯗꯅ ꯑꯩꯈꯣꯏꯁꯦ ꯁꯨꯝ ꯂꯥꯛꯑꯒ ꯃꯣꯏꯔꯥꯡ ꯌꯧꯔꯛꯄꯅꯤ꯫ ꯃꯣꯏꯔꯥꯡ ꯌꯧꯔꯒ ꯂꯩꯔꯤꯁꯤꯅꯤ ꯍꯧꯖꯤꯛ ꯐꯥꯎꯗ꯫ ꯍꯧꯖꯤꯛꯁꯦ ꯇꯣꯔꯕꯨꯡꯒꯤ ꯐꯤꯕꯝꯁꯦ, ꯌꯨꯝꯒꯤ ꯐꯤꯕꯝꯁꯦ ꯀꯔꯝꯍꯥꯏꯅ ꯂꯩꯔꯦꯅ ꯄꯥꯎ ꯇꯥꯒꯦ? ꯍꯧꯖꯤꯛ ꯏꯃꯥꯅ ꯃꯇꯨꯡ ꯂꯣꯏꯅ ꯊꯥꯗꯣꯛꯄ ꯂꯣꯏꯈꯔꯦ ꯍꯥꯏꯌꯦ꯫ ꯑꯗꯣ ꯍꯧꯖꯤꯛ ꯖꯤꯡꯒ ꯐꯛꯏ ꯍꯥꯏꯅ ꯇꯥꯏ, ꯈꯨꯜꯂꯤ ꯍꯥꯏꯅ꯫ ꯑꯗꯣ ꯑꯥꯔꯃꯤꯅ ꯌꯥꯗꯦ ꯍꯥꯏꯗꯅ ꯕꯣꯝ ꯂꯪꯉꯦ ꯍꯥꯏꯌꯦ꯫ ꯃꯣꯏ ꯀꯩꯅꯣꯁꯤꯡ, ꯀꯨꯀꯤꯁꯤꯡꯁꯤꯅ ꯐꯛꯄ, ꯀꯩꯅꯣ, ꯈꯨꯟꯕ ꯂꯥꯛꯄꯖꯥꯠꯅꯤ꯫ ꯑꯗꯣ ꯑꯥꯔꯃꯤꯅ ꯕꯣꯝ ꯊꯥꯔꯒ ꯇꯥꯍꯜꯂꯦ ꯍꯥꯏꯌꯦꯕ꯫ ꯑꯗꯣ ꯌꯨꯝꯒꯗꯤ ꯑꯝꯐꯥꯎ ꯂꯩꯇ꯭ꯔꯦꯗ, ꯂꯣꯏ ꯊꯥꯗꯣꯛꯇꯅ ꯂꯣꯏꯈꯔꯦ꯫ ꯑꯩꯈꯣꯏꯒꯤ ꯀꯩꯅꯣꯅ, ꯆꯦꯛꯅ ꯁꯥꯕ, ꯂꯩꯔꯪ ꯇꯥꯕ, ꯑꯁꯤꯒꯨꯝꯕꯁꯦ ꯀꯥꯏꯗꯕꯁꯦ ꯃꯣꯏ JCB ꯄꯨꯁꯜꯂꯒ ꯅꯝꯈꯥꯏꯔꯦ ꯍꯥꯏꯌꯦ꯫ ꯀꯔꯤꯅꯣ ꯍꯥꯏꯗ, ꯍꯥꯏꯐꯦꯠ ꯇꯨꯈ꯭ꯔꯦꯗꯅ, ꯑꯗꯨ ꯑꯣꯏꯗꯤ ꯑꯇꯩ ꯇꯨꯗꯕ ꯃꯣꯏꯗꯣ ꯂꯣꯏꯅ ꯇꯨꯍꯜꯂꯕ꯫ ꯑꯇꯩꯗꯤ ꯑꯩꯈꯣꯏꯒꯤ ꯐꯂꯥꯡ ꯆꯨꯝꯅ ꯈꯥꯕꯗꯨꯗꯤ ꯃꯩ ꯆꯥꯛꯄꯗ ꯂꯣꯏ ꯀꯤꯟꯊꯔꯦꯗꯅ꯫ ꯑꯗꯣ ꯍꯧꯖꯤꯛꯀꯤ ꯑꯗꯨꯃꯥꯏꯅ ꯇꯧꯏ꯫ ꯑꯗꯣ ꯍꯧꯖꯤꯛ ꯆꯪꯒꯦ ꯍꯥꯏꯕꯁꯨ ꯑꯩꯈꯣꯏ ꯆꯪꯕ ꯉꯝꯗꯦ ꯍꯧꯖꯤꯛꯀꯤ ꯖꯒꯥꯁꯦ꯫ ꯃꯣꯏꯅ ꯑꯊꯤꯡꯕ ꯂꯩꯌꯦꯕ꯫ ꯑꯗꯨꯅ ꯁꯤꯐꯥꯏꯅꯁꯨ ꯆꯪꯍꯟꯗꯦ ꯑꯩꯈꯣꯏꯁꯦ꯫ ꯃꯐꯝꯗꯣ ꯆꯪꯉꯒ ꯘꯣꯇꯣꯅꯥꯗꯣ ꯑꯃꯨꯛ ꯊꯣꯛꯂꯛꯀꯅꯤ ꯍꯥꯏꯗꯅ꯫ ꯑꯗꯨꯅ ꯍꯧꯖꯤꯛ ꯑꯩꯈꯣꯏ ꯑꯃꯐꯥꯎ ꯆꯪꯕ ꯉꯝꯗꯦ꯫ ꯏꯃꯥꯒꯤ ꯊꯃꯣꯏꯗꯗꯤ ꯀꯔꯤ ꯑꯄꯥꯝꯕ ꯂꯩꯒꯦ ꯍꯧꯖꯤꯛꯁꯦ? ꯀꯔꯝꯍꯥꯏꯅ ꯇꯧꯔꯒꯗꯤ? ꯄꯥꯝꯃꯨꯅꯤ? ꯑꯩꯈꯣꯏ ꯂꯝꯗꯣ ꯄꯥꯝꯃꯤ, ꯀꯩꯗꯧꯅꯤ? ꯑꯗꯨꯒ ꯂꯩꯖꯕ ꯄꯥꯝꯃꯤ꯫ ꯀꯗꯥꯏꯗ ꯀꯣꯏꯆꯦꯟ ꯆꯦꯟꯅ ꯂꯩꯅꯤ? ꯑꯗꯨꯅ ꯑꯩꯈꯣꯏꯅ ꯄꯥꯝꯕꯗꯤ ꯑꯥꯔꯃꯤꯒꯨꯝꯕ ꯀꯔꯤꯒꯨꯝꯕ ꯃꯇꯤꯛ ꯆꯥꯕ ꯉꯥꯛꯑꯒ ꯑꯩꯈꯣꯏꯁꯦ ꯂꯩꯕ ꯄꯥꯝꯃꯦ ꯍꯥꯏꯕ꯫ ꯂꯥꯟꯁꯦ ꯍꯧꯔꯛꯇ꯭ꯔꯤꯉꯩꯗꯀꯣ, ꯑꯩꯈꯣꯏꯗꯨꯗ ꯂꯝꯕꯤꯒꯤ ꯂꯩꯔꯛ ꯑꯃ ꯂꯩꯔꯒ, ꯑꯩꯈꯣꯏ ꯗꯨꯀꯥꯟ ꯐꯝꯃꯤꯁꯤꯒꯤ ꯍꯦꯛ ꯃꯅꯥꯛꯇ ꯂꯩꯔꯛ ꯑꯃ ꯂꯩꯔꯒ, ꯈꯤꯇꯪ ꯆꯠꯊꯣꯛꯑꯒ ꯁꯥꯏꯟꯕꯣꯔꯗ ꯑꯃ ꯊꯦꯠꯂꯤ, ꯕꯤꯁꯦꯟꯄꯨꯔ ꯗꯤꯁꯇ꯭ꯔꯤꯛ ꯍꯥꯏꯅ, ꯃꯃꯥꯏ ꯑꯋꯥꯡ ꯑꯣꯜꯂꯒ꯫ ꯑꯍꯤꯡ ꯑꯃꯗ ꯂꯣꯏꯅ ꯁ꯭ꯄ꯭ꯔꯦ ꯀꯥꯞꯁꯜꯂꯝꯃꯦ꯫ ꯑꯗꯣ ꯑꯩꯈꯣꯏꯗꯤ ꯈꯪꯗꯕꯅꯤꯅ ꯅꯣꯡꯉꯥꯜꯂꯒ ꯍꯥꯎꯁꯤꯡꯁꯤ ꯖꯨꯒꯣꯠ ꯆꯥꯗꯕ ꯍꯥꯎ ꯉꯥꯛꯇ ꯑꯣꯏꯔ ꯃꯥꯜꯂꯦꯗ, ꯍꯥꯎ ꯑꯉꯥꯎꯕꯁꯤꯡꯁꯦ ꯑꯁꯤ ꯀꯥꯞꯁꯜꯂꯝꯃꯤꯁꯦ ꯍꯥꯏꯅ ꯏꯆꯥꯉꯩ꯫ ꯉꯁꯥꯏꯒꯤ ꯁꯥꯏꯟꯕꯣꯔꯗꯇꯣ, ꯀꯩꯅꯣ, ꯔꯪ ꯀꯥꯞꯁꯜꯂꯒ ꯃꯨꯊꯠꯄꯩ ꯋꯥꯅꯤ꯫ ꯃꯨꯊꯠꯂꯝꯃꯦ꯫ ꯑꯗꯨꯒꯤ ꯃꯇꯨꯡꯗ ꯊꯥ ꯃꯈꯥꯏꯃꯨꯛ ꯂꯩꯔꯒꯅꯤ ꯂꯥꯟ ꯇꯧꯔꯛꯏꯁꯦ꯫ ꯑꯩꯈꯣꯏꯅ ꯏꯔꯥꯡꯗꯣ ꯈꯪꯖꯗꯕ꯫ ꯑꯗꯒꯤ ꯏꯆꯥꯁꯤꯡꯁꯤꯅ ꯊꯥꯎ ꯄꯨꯁꯜꯂꯒ ꯆꯥꯝꯊꯣꯛꯑꯦ, ꯕ꯭ꯔꯁ ꯇꯧꯅ ꯀꯩꯗꯧꯅ ꯂꯣꯏ ꯁꯦꯡꯗꯣꯛꯑꯦ꯫ ꯁꯦꯡꯗꯣꯛꯑꯀꯥꯟꯗ ꯎꯔꯀꯥꯟ ꯃꯇꯨꯡꯗ ꯊꯥ ꯃꯈꯥꯏꯃꯨꯛ ꯂꯩꯔꯒꯅꯦꯕ ꯃꯣꯏꯅ ꯇꯧꯔꯛꯏꯁꯦ꯫ ꯑꯗꯨ ꯅꯠꯇ꯭ꯔꯤꯉꯩꯗ ꯑꯩꯈꯣꯏꯁꯨ ꯈꯪꯉꯝꯗꯦ ꯍꯥꯏꯕ, ꯃꯣꯏ ꯑꯗꯨꯃꯥꯏꯅ ꯇꯧꯔꯛꯀꯅꯤ, ꯐꯠꯇꯕ ꯇꯧꯔꯛꯀꯅꯤ ꯍꯥꯏꯗꯤ ꯁꯨꯝ ꯀꯔꯤ ꯍꯥꯏꯅꯤ, ꯏꯅꯛ ꯅꯛꯅꯅ ꯂꯩꯅꯔꯤꯕꯅꯤ꯫ ꯑꯃꯔꯣꯝ ꯍꯥꯏꯔꯨꯔ ꯏꯟꯖꯥꯡ ꯅꯥꯄꯤ ꯂꯥꯟꯅꯅ ꯆꯥꯕꯒꯨꯝꯕꯅꯤ ꯍꯥꯏꯕ ꯑꯩꯈꯣꯏ ꯑꯗꯨꯋꯥꯏ ꯂꯩꯕꯗꯨꯗꯤ꯫ ꯑꯗꯨꯋꯥꯏꯅꯕꯨꯗꯤ ꯍꯧꯕ ꯅꯠꯂꯛꯇꯦ ꯍꯥꯏꯕ꯫ ꯑꯗꯨꯕꯨ ꯑꯩꯈꯣꯏꯅ ꯐꯠꯇꯅꯁꯨ ꯈꯜꯂꯨꯗꯦ꯫ ꯐꯠꯇꯅ ꯈꯜꯂꯝ ꯇꯥꯔꯗꯤ ꯍꯧꯖꯤꯛꯀꯤ ꯁ꯭ꯄ꯭ꯔꯦ ꯀꯥꯞꯁꯜꯂꯝꯕꯗꯨꯒꯩꯅ ꯑꯩꯈꯣꯏ ꯊꯝꯕ ꯌꯥꯔꯦ ꯍꯥꯏꯕ ꯁꯤꯐꯥꯏ ꯅꯨꯡꯐꯥꯏꯁꯦ꯫ ꯑꯗꯣ ꯑꯩꯈꯣꯏꯅ ꯐꯠꯇꯅ ꯈꯜꯂꯨꯗꯕ ꯍꯥꯏꯕ ꯇꯥꯔꯦ꯫ ꯃꯣꯏꯅ ꯈꯜꯂꯤꯕ ꯋꯥꯈꯜꯗꯣ ꯑꯩꯈꯣꯏꯅꯗꯤ ꯏꯆꯝ ꯆꯝꯅ ꯈꯜꯂꯨꯕꯅꯦꯕ꯫ ꯍꯦꯛꯇ ꯒ꯭ꯌꯥꯟ ꯃꯦꯟ ꯇꯥꯗꯕꯅꯤ꯫ ꯑꯗꯩ ꯂꯩꯔꯛꯁꯦ ꯐꯅ ꯁꯥꯡꯅ ꯆꯠꯁꯜꯂꯛꯑꯦ, ꯂꯪꯕꯨ ꯂꯪꯉꯛꯄꯅꯦ, ꯊꯣꯝꯕꯨ ꯊꯣꯝꯃꯛꯄꯅꯦ, ꯑꯗꯩ ꯗꯨꯀꯥꯟꯒꯁꯦ ꯃꯩ ꯊꯥꯕꯅꯦ, ꯀꯔꯤꯅꯦ ꯇꯧꯔꯦꯕ꯫ ꯑꯗꯨꯗꯤ ꯂꯩꯕ ꯌꯥꯔꯔꯣꯏ꯫ ꯑꯩꯈꯣꯏꯁꯦ ꯀꯃꯥꯏꯅ ꯇꯧꯅꯤ? ꯄꯣꯠ ꯂꯩꯒꯦ ꯂꯩꯍꯧꯁꯅꯨ ꯍꯥꯏꯅ ꯁꯦꯠꯂꯤꯕ ꯐꯅꯦꯛꯇꯨꯃ ꯁꯦꯠꯂꯒ, ꯐꯨꯔꯤꯠ ꯑꯃ ꯂꯤꯠꯂꯒ, ꯐꯤ ꯃꯇꯠ ꯑꯃ ꯖꯥꯂꯩꯗꯣ ꯇꯧꯔꯒ ꯂꯧꯕꯨꯛ ꯁꯝꯃ ꯆꯦꯜꯂꯛꯄꯅꯦꯕ, ꯊꯋꯥꯏ ꯍꯤꯡꯉ ꯂꯣꯏꯔꯦ ꯍꯥꯏꯅ꯫ ꯑꯩ ꯆꯨꯔꯆꯥꯟꯄꯨꯔꯗꯩꯅꯦ꯫ ꯑꯗꯣ ꯑꯩꯁꯤ ꯃꯅꯤꯡ ꯇ꯭ꯔꯣꯡꯂꯥꯎꯕꯤ ꯃꯅꯤꯡꯁꯤꯗꯀꯣ, ꯑꯩꯁꯦ ꯂꯥꯟ ꯆꯦꯜꯂꯛꯑꯒ, ꯀꯩꯅꯣ ꯇꯧꯕꯁꯦ, ꯆꯨꯔꯆꯥꯟꯄꯨꯔꯗꯩ ꯑꯣꯏꯔꯒꯁꯨꯀꯣ, ꯑꯩꯁꯦ ꯍꯧꯖꯤꯛꯀꯤ ꯇ꯭ꯔꯣꯡꯂꯥꯎꯕꯤꯁꯦ ꯂꯩꯖꯔꯦꯕ꯫ ꯑꯗꯨꯗ ꯑꯩꯈꯣꯏ ꯑꯗꯨꯒꯤ ꯇ꯭ꯔꯣꯡꯂꯥꯎꯕꯤꯒꯤ ꯃꯅꯤꯡꯁꯤꯗ ꯑꯩꯈꯣꯏ ꯃꯩꯇꯩ ꯑꯅꯤꯈꯛ ꯂꯩꯖꯩꯌꯦꯕ꯫ ꯃꯩꯇꯩ ꯑꯅꯤꯈꯛ ꯂꯩꯕꯁꯤꯗ ꯃꯃꯥꯡ ꯊꯪꯕ ꯌꯨꯝꯗꯨꯅ ꯈꯔ ꯂꯥꯞꯅꯩꯌꯦꯕ꯫ ꯑꯗꯣ ꯀꯩꯅꯣ ꯇꯧꯔꯒ ꯍꯧꯖꯤꯛꯀꯤ ꯅꯨꯄꯤꯁꯤꯅꯀꯣ, ꯑꯩ ꯏꯆꯟ ꯅꯨꯄꯤꯒꯨꯝꯕꯅꯦꯕ, ꯑꯗꯨꯗꯨꯅ ꯆꯦꯜꯂꯛꯑꯒ, "ꯏꯅꯝꯃ, ꯅꯪ ꯑꯁꯤꯗ ꯆꯨꯔꯆꯥꯟꯄꯨꯔꯗ ꯃꯩ ꯊꯥꯕꯒꯤ ꯇꯣꯝꯄꯨꯡ ꯕꯪꯒ꯭ꯂꯥ ꯃꯩ ꯊꯥꯏꯁꯦ ꯅꯪ ꯈꯪꯗ꯭ꯔꯥ? ꯀꯩꯗꯧꯕꯒꯤ ꯅꯪꯅ ꯀꯩꯁꯨꯝ ꯊꯧꯋꯥ ꯁꯥꯗꯕꯤ ꯂꯩ? ꯁꯣꯝꯗ ꯍꯥꯎ ꯆꯦꯟꯊꯔꯛꯑꯦ꯫ ꯑꯗꯨꯗꯨꯅ ꯑꯩꯈꯣꯏ ꯁꯣꯝꯗ ꯇ꯭ꯔꯣꯡꯂꯥꯎꯕꯤ ꯃꯩꯇꯩ ꯃꯌꯥꯝ ꯇꯥꯕ ꯃꯔꯛꯇꯣ ꯑꯗꯨꯗ ꯂꯥꯛꯑꯣ ꯍꯥꯏꯌꯦ, ꯍꯥꯏꯔꯛꯑꯦ, ꯐꯣꯟ ꯇꯧꯔꯛꯑꯦꯅ" ꯍꯥꯏꯔꯛꯄꯅꯦꯕ꯫ ꯑꯩꯈꯣꯏ ꯀꯔꯤꯝ ꯈꯪꯗꯦꯕ꯫ ꯃꯥꯅ ꯍꯥꯏꯔꯛꯑꯝꯗ꯭ꯔꯗꯤ ꯑꯩꯈꯣꯏꯁꯨ ꯂꯥꯟꯁꯦ ꯀꯩꯅꯣ, ꯁꯤꯕꯐꯥꯎ ꯌꯥꯔꯝꯃꯦꯕ꯫ ꯑꯗꯨꯗ ꯃꯥꯒꯤ ꯃꯕꯣꯛ ꯑꯃ ꯂꯩꯌꯦꯕ, ꯃꯕꯣꯛꯁꯤꯅ, "ꯏꯅꯦ, ꯁꯨꯃꯥꯏꯅ ꯇꯧꯔꯒ ꯍꯥꯏꯔꯛꯏꯁꯦ, ꯑꯩꯈꯣꯏ ꯆꯠꯁꯤ ꯍꯥꯏꯕ ꯊꯦꯝꯕꯁꯤ ꯌꯥꯗꯦꯕ꯫ ꯌꯥꯗꯕꯁꯤꯗ ꯊꯩꯗꯤ ꯊꯩꯗꯣꯛꯑꯁꯤ ꯍꯥꯏꯅ ꯑꯩꯈꯣꯏ ꯂꯧꯕꯨꯛꯇ ꯂꯩꯌꯦꯕ꯫ ꯂꯧꯕꯨꯛꯇ ꯂꯩꯕꯁꯦ ꯑꯍꯟꯁꯦ ꯆꯠꯁꯤ ꯌꯥꯗꯦꯕ꯫ ꯀꯩꯒꯤꯅꯣ ꯍꯥꯏꯔ ꯑꯩꯅ ꯑꯁꯨꯛ ꯀꯨꯏꯅ ꯇꯨꯡꯁꯤꯟꯖꯔꯛꯄ ꯏꯔꯟ ꯏꯊꯨꯝꯁꯦ, ꯑꯁꯤꯁꯦ ꯑꯩꯅ ꯍꯨꯟꯗꯣꯛ ꯑꯃ ꯆꯠꯇꯣꯏꯁꯤꯁꯨ ꯑꯩ ꯊꯋꯥꯏꯁꯦ ꯃꯥꯡꯁꯅꯨ ꯍꯥꯏꯌꯦꯕ꯫ ꯑꯗꯨꯗꯨꯅ ꯆꯠꯁꯤ ꯌꯥꯗꯕꯤꯗ ꯃꯥꯁꯦ ꯋꯥꯔꯛꯇ ꯂꯩꯌꯦꯕ꯫ ꯋꯥꯔꯛꯇ ꯂꯩꯔꯒ ꯁꯤꯗ ꯐꯣꯟ ꯃꯅꯝ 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 ꯇꯧꯁꯤꯜꯂꯛꯑꯦꯕ ꯃꯩꯇꯩꯁꯤꯡꯁꯤꯅꯀꯣ, "ꯑꯩꯈꯣꯏ ꯂꯧ ꯂꯥꯛꯀꯦ, ꯑꯩꯈꯣꯏ ꯂꯧ ꯂꯥꯛꯀꯦꯅ"꯫ ꯑꯍꯟꯁꯤꯅ ꯀꯟꯅꯤꯡꯕꯒꯤ꯫ ꯑꯍꯟꯁꯤꯅ ꯆꯠꯁꯤ ꯁꯨꯡꯌꯥ ꯌꯥꯗꯦꯕ, ꯑꯉꯥꯡ ꯑꯄꯤꯛꯄꯁꯤꯒꯀꯣ꯫ ꯑꯗꯨꯒ ꯑꯩ ꯅꯨꯄꯥꯁꯦ ꯀꯣꯟꯅ ꯃꯥꯁꯦ ꯌꯨꯝꯗ ꯆꯠꯂꯨꯔꯒ, ꯍꯥꯏꯗꯤ ꯄꯣꯠ ꯆꯩꯁꯤꯡꯗꯣ ꯂꯧꯊꯣꯛꯀꯦꯅ ꯆꯠꯂꯨꯕꯀꯣ꯫ ꯆꯠꯂꯨꯕꯁꯦ ꯃꯥ ꯈꯤꯇꯪꯗꯤ ꯇꯞꯄꯦ, ꯑꯗꯨ ꯉꯥꯏꯕ ꯑꯣꯏ ꯀꯩ ꯑꯣꯏ ꯑꯩꯈꯣꯏꯁꯦ ꯋꯥꯔꯛꯇꯣ ꯐꯝꯃ, ꯏꯅꯦꯁꯤꯁꯨ ꯊꯦꯝꯃ ꯂꯩꯕ꯫ ꯊꯦꯝꯕ ꯁꯨꯡꯆꯠ ꯆꯠꯁꯤ ꯌꯥꯗꯦ꯫ ꯑꯗꯣ ꯑꯩ ꯅꯨꯄꯥꯁꯦ ꯌꯧꯔꯀꯥꯟꯗ, ꯑꯩ ꯅꯨꯄꯥꯁꯤꯅ ꯂꯧꯕꯨꯛꯇ ꯂꯥꯛꯀꯥꯟꯁꯤꯗ ꯇꯣꯔꯆ ꯂꯥꯏꯠ ꯀꯥꯞꯁꯤꯜꯂꯛꯑꯦꯕ꯫ ꯀꯥꯞꯁꯤꯜꯂꯛꯑꯒ, "ꯀꯅꯥꯅꯣ ꯀꯩꯅꯣ?" ꯍꯥꯏꯌꯦꯕ꯫ ꯑꯗꯨ ꯃꯣꯏꯗꯤ ꯊꯣꯡꯒꯥꯟꯗꯨꯗ ꯑꯩꯈꯣꯏ ꯆꯠ ꯌꯥꯗ꯭ꯔꯕꯅꯤꯅ ꯀꯔꯤꯝ ꯈꯨꯝꯃꯝꯗꯕꯤꯗ ꯃꯣꯏꯗꯤ ꯁꯣꯔꯣꯛꯇꯨꯗ ꯄꯔꯦꯡ ꯂꯩꯈꯔꯦꯕ꯫ ꯑꯗꯨ ꯑꯩꯈꯣꯏ ꯀꯤꯗꯅ ꯑꯩꯈꯣꯏ ꯂꯧꯕꯨꯛꯇ ꯂꯥꯛꯑꯦꯕ꯫ ꯑꯗꯨ ꯄꯨꯡ 12 ꯃꯇꯨꯡꯁꯤꯗ ꯑꯩꯈꯣꯏꯁꯦ ꯇꯞ ꯇꯞꯅ ꯇꯞꯅ ꯑꯍꯟꯗꯣ ꯊꯦꯝꯃꯒ ꯑꯩꯈꯣꯏ ꯑꯉꯥꯡ ꯑꯄꯤꯛꯄꯁꯤꯒ ꯂꯧꯕꯨꯛꯇ ꯆꯠꯂꯦꯕ꯫ ꯍꯨꯏ ꯑꯅꯤ ꯑꯃꯁꯨ ꯌꯥꯎꯋꯦꯕ꯫ ꯑꯗꯨꯗ ꯍꯨꯏꯁꯤꯁꯨ ꯈꯣꯡꯍꯟꯗꯅꯕ ꯍꯣꯠꯅꯕꯀꯣ꯫ ꯑꯗꯨꯒ ꯍꯧꯖꯤꯛꯀꯤ ꯃꯩꯇꯩꯁꯤꯡꯁꯤꯅ ꯂꯝꯕꯤꯗ ꯂꯧꯕ ꯂꯥꯛꯑꯦꯕ꯫ ꯂꯥꯛꯑꯀꯥꯟꯁꯤꯗ ꯑꯗꯨꯒꯤ ꯍꯧꯖꯤꯛꯀꯤ ꯏꯅꯦꯁꯤ ꯅꯨꯄꯥ ꯑꯃꯗꯤ ꯌꯥꯎꯋꯦ꯫ ꯑꯗꯨꯗꯣ ꯃꯥꯗꯤ ꯂꯥꯟꯁꯦ ꯇꯧꯔꯛꯄꯁꯨ ꯌꯥꯏ, ꯇꯧꯔꯛꯇꯕꯁꯨ ꯌꯥꯏ, ꯅꯪꯗꯤ ꯉꯟꯅ ꯆꯠꯂꯣ ꯍꯥꯏꯅ ꯏꯅꯦ ꯑꯩꯈꯣꯏ ꯃꯌꯥꯝ ꯊꯦꯝꯃ ꯃꯥꯃꯁꯦ ꯍꯥꯟꯅ ꯊꯥꯗꯣꯛꯈ꯭ꯔꯦꯕ ꯃꯩꯇꯩ ꯃꯔꯛꯁꯤꯗ꯫ ꯑꯗꯨꯀꯥꯟꯗꯨꯗ ꯃꯥꯗꯤ ꯃꯈꯣꯡꯗꯣ ꯁꯣꯛꯄ, ꯁꯣꯛꯄꯗꯨꯗ ꯆꯠꯄ ꯉꯝꯃꯔꯣꯏ, ꯒꯥꯔꯤꯗ ꯊꯥꯗꯣꯛꯈ꯭ꯔꯦꯕ꯫ ꯑꯗꯨꯗꯩꯗꯨꯗ ꯑꯩꯈꯣꯏ ꯑꯍꯨꯝ ꯃꯔꯤꯁꯦ ꯑꯉꯥꯡ ꯑꯅꯤꯗꯨꯒ ꯂꯥꯛꯑꯀꯥꯟꯁꯤꯗ ꯑꯩꯈꯣꯏꯁꯦ ꯑꯍꯤꯡ ꯑꯃ ꯇ꯭ꯔꯣꯡꯂꯥꯎꯕꯤꯗ ꯂꯦꯛꯑꯦꯕ꯫ ꯁꯤꯗꯤ ꯑꯩꯈꯣꯏ ꯁꯨꯃꯥꯏꯅ ꯔꯤꯂꯤꯐ ꯀꯦꯝꯗ ꯂꯩꯅꯤ ꯈꯜꯂꯨꯗꯦꯕ, ꯀꯗꯥꯏꯗ ꯂꯩꯗꯣꯏꯅꯣꯁꯦ ꯈꯪꯗꯕꯤꯗ ꯑꯩꯈꯣꯏꯁꯦ ꯂꯥꯛꯄꯅꯦꯕ꯫ ꯑꯗꯨꯗꯩꯗꯨꯗ ꯀꯀꯥ ꯑꯃꯅ ꯁꯤꯗ ꯔꯤꯂꯤꯐ ꯀꯦꯝ ꯍꯥꯡꯕꯅꯦꯅ ꯊꯤꯟꯖꯤꯟꯕꯤꯔꯛꯄꯅꯦꯕ꯫ ꯑꯗꯨ ꯇꯝꯕꯗꯕꯨ ꯍꯧꯖꯤꯛꯇꯤ ꯂꯥꯏꯔꯕꯩ ꯋꯥꯅꯤ, ꯊꯣꯛꯈꯤꯕ ꯅꯨꯃꯤꯠꯇꯨꯗꯗꯤꯀꯣ ꯊꯋꯥꯏ ꯈꯨꯕꯥꯛꯇ ꯍꯥꯞꯄꯒ ꯆꯦꯜꯂꯛꯏꯅꯦꯕ꯫ ꯀꯔꯤ ꯇꯧꯒꯅꯤ ꯀꯩꯗꯧꯅꯤ ꯈꯪꯄꯣꯠꯇꯦꯕꯀꯣ꯫ ꯑꯗꯨꯅꯦ꯫ ꯑꯗꯣ ꯍꯧꯖꯤꯛꯁꯦ ꯔꯤꯂꯤꯐ ꯀꯦꯝꯞꯇ ꯂꯩꯕꯁꯦ ꯑꯉꯥꯡꯁꯨ ꯆꯦꯜꯂꯤꯀꯣ, ꯀꯔꯝꯍꯥꯏ ꯀꯔꯝꯍꯥꯏꯅ ꯀꯔꯤ ꯀꯔꯤ ꯅꯨꯡꯉꯥꯏꯇꯕ, ꯀꯔꯤ ꯀꯔꯤ ꯑꯋꯥꯕ ꯊꯦꯡꯅꯕꯒꯦ, ꯑꯗꯒꯤꯗꯤ ꯃꯈꯥ ꯇꯥꯕꯗ ꯀꯩ ꯀꯩ ꯁꯨꯝ ꯇꯧꯍꯟꯅꯤꯡꯕ ꯂꯩꯕꯒꯦ? ꯑꯋꯥꯕ ꯍꯥꯏꯕꯕꯨ ꯍꯧꯖꯤꯛ ꯁꯤꯗ ꯂꯩꯕꯒꯤ ꯈꯔ ꯁꯥꯐꯔꯦꯀꯣ꯫ ꯑꯋꯥꯕ ꯍꯥꯏꯁꯦ ꯑꯉꯥꯡ ꯑꯄꯤꯛꯄꯒꯤ ꯍꯒꯤꯁ ꯄꯥꯎꯗꯔ ꯀꯩꯀꯥ ꯂꯩꯇꯕ, ꯑꯗꯩ ꯄꯩꯁꯥ ꯈꯨꯠꯇ ꯂꯩꯇꯕ, ꯑꯗꯨꯒꯨꯝꯕ ꯑꯋꯥꯕ ꯄ꯭ꯔꯣꯕ꯭ꯂꯦꯝꯁꯦ ꯍꯧꯖꯤꯛ ꯊꯦꯡꯅꯩꯌꯦꯕ꯫ ꯍꯣꯏ, ꯃꯌꯥꯝꯅꯕꯨꯗꯤ ꯃꯇꯦꯡ ꯄꯥꯡꯉꯦ, ꯑꯗꯨꯝ ꯅꯨꯡꯇꯤꯒꯤꯗꯤ ꯑꯩꯈꯣꯏ ꯋꯥꯠꯂꯦ ꯍꯥꯏꯕ ꯈꯨꯗꯤꯡꯒꯤꯗꯤ ꯄꯤꯕ ꯀꯅꯥꯁꯨ ꯉꯝꯕ ꯅꯠꯇꯦꯕ꯫ ꯑꯗꯨꯗꯨꯒꯤ ꯑꯋꯥꯕ ꯌꯥꯝ ꯊꯦꯡꯅꯩꯌꯦ꯫ ꯑꯗꯨꯒ ꯍꯥꯟꯅꯒꯤ ꯌꯨꯝꯗꯨꯗ ꯆꯠꯅꯤꯡꯕꯒꯤ ꯑꯄꯥꯝꯕꯗꯤ ꯂꯩꯕ꯭ꯔꯥ? ꯀꯔꯝꯍꯥꯏꯅ ꯇꯧꯔꯒꯗꯤ ꯍꯥꯟꯅꯒꯤ ꯌꯨꯝꯐꯝꯗꯨꯗ ꯂꯩꯕ ꯉꯝꯅꯤ ꯀꯥꯏ ꯈꯟꯕ ꯂꯩꯕ꯭ꯔꯥ? ꯍꯣꯏ, ꯆꯠꯅꯤꯡꯕ ꯂꯩ, ꯑꯗꯨ ꯑꯄꯥꯝꯕ ꯂꯩ, ꯑꯗꯨ ꯑꯩꯈꯣꯏꯅ ꯑꯗꯨ ꯄꯥꯝꯃꯦ, ꯑꯗꯨ ꯇꯧꯏ ꯍꯥꯏꯕꯁꯦ ꯌꯥꯝ ꯇꯣꯏꯅ ꯍꯥꯏꯈꯔꯦ꯫ ꯍꯥꯏꯕꯁꯦ ꯀꯅꯥꯝꯇꯁꯨ ꯇꯧꯕꯤꯔꯛꯄꯁꯨ ꯂꯩꯇꯦ, ꯁꯔꯀꯥꯔꯅꯁꯨ ꯌꯦꯡꯁꯤꯟꯕꯤꯗꯦ꯫ ꯅꯣꯡꯃꯇꯁꯨ ꯂꯥꯛꯑꯒ ꯑꯩꯈꯣꯏꯁꯦ ꯀꯔꯤ ꯇꯧꯔꯤ, ꯀꯃꯥꯏꯅ ꯇꯧꯔꯤ ꯍꯥꯏꯅ BJP ꯁꯔꯀꯥꯔꯁꯤꯅ, ꯍꯣꯝ ꯃꯤꯅꯤꯁꯇꯔ ꯑꯣꯏꯔꯁꯨ, ꯄ꯭ꯔꯥꯏꯝ ꯃꯤꯅꯤꯁꯇꯔ ꯑꯣꯏꯔꯁꯨ, ꯑꯃꯇꯪ ꯑꯣꯏꯔꯗꯤ ꯌꯦꯡꯁꯤꯟꯕꯤꯔꯗꯤ ꯑꯩꯈꯣꯏꯒꯤ ꯁꯨꯛ ꯋꯥꯔꯤꯕꯁꯦ ꯈꯤꯇꯪꯗꯁꯨ ꯃꯣꯏꯅ ꯇꯧꯕꯤꯔꯛꯇꯕꯁꯨ, "ꯑꯦ, ꯁꯨꯃꯥꯏꯅ ꯌꯦꯡꯁꯤꯜꯂꯛꯏꯅ, ꯁꯨꯃꯥꯏꯅ ꯇꯧꯔꯛꯀꯅꯤ" ꯍꯥꯏ ꯊꯥꯖꯕꯗꯣ ꯂꯩꯒꯗꯕꯅꯦꯕ꯫ ꯍꯧꯖꯤꯛꯇꯤ ꯑꯩꯈꯣꯏ ꯏꯐꯝꯁꯤꯗ ꯊꯥꯖꯕꯗꯣ ꯃꯥꯡꯈ꯭ꯔꯦꯕ꯫ ꯃꯥꯡꯈ꯭ꯔꯕꯅꯤꯅ ꯃꯣꯏꯅ ꯇꯧꯕꯤꯔꯣꯏ ꯍꯥꯏꯇꯥꯔꯒꯗꯤ ꯑꯩꯈꯣꯏ ꯍꯞꯇꯥ ꯑꯁꯤ ꯃꯅꯨꯡꯗ ꯑꯩꯈꯣꯏ, ꯑꯩꯒꯤ ꯑꯄꯥꯝꯕꯅꯤꯀꯣ ꯁꯦ, ꯑꯗꯨꯃꯥꯏꯅ ꯇꯧꯔꯣꯏ ꯍꯥꯏꯇꯥꯔꯒꯗꯤ ꯑꯩ ꯃꯌꯥꯝꯁꯤꯒꯤ ꯃꯍꯨꯠ ꯁꯤꯜꯂꯒ ꯑꯩ ꯊꯋꯥꯏ ꯊꯥꯁꯨ ꯊꯥꯗꯣꯛꯀꯅꯦꯕ꯫ ꯃꯣꯏꯅ ꯁꯥꯟꯇꯤ ꯄꯤꯔꯣꯏ ꯍꯥꯏꯇꯥꯔꯒꯗꯤ ꯑꯩꯁꯨ ꯆꯔꯥ ꯍꯦꯟꯕꯒꯤ ꯈꯣꯡꯖꯪ ꯆꯪꯁꯤꯟꯅꯤꯡꯉꯦꯕ꯫ ꯑꯩꯒꯤ ꯑꯄꯥꯝꯕꯅꯤꯀꯣ ꯁꯦ꯫ ꯃꯌꯥꯝꯁꯤꯅ ꯌꯦꯡꯉꯣ, ꯁꯨꯛ ꯋꯥꯅ ꯂꯩꯔꯛꯑꯀꯥꯟꯁꯤꯗ ꯌꯦꯡꯉꯣ, ꯀꯅꯥꯝꯇꯁꯨ ꯁꯥꯟꯇꯤ ꯄꯥꯝꯃꯤ, ꯑꯔꯥ ꯈꯨꯗꯤꯡꯒꯤ ꯅꯣꯏ ꯀꯔꯤ ꯄꯥꯝꯃꯤ, ꯀꯔꯤ ꯆꯥꯏ, ꯀꯔꯤ ꯋꯥꯠꯂꯤ ꯑꯗꯨꯝ ꯍꯪꯉꯦ, ꯇꯧꯕꯗꯤ ꯁꯨꯡꯇꯧ ꯇꯧꯗꯦ꯫ ꯇꯧꯗ꯭ꯔꯕꯅꯤꯅ ꯑꯩꯒꯤ ꯑꯄꯥꯝꯕꯅꯤꯀꯣ ꯁꯦ꯫ ꯑꯩꯒꯤ ꯑꯄꯥꯝꯕꯁꯤꯗ ꯑꯩ ꯊꯋꯥꯏꯁꯦ ꯁꯤꯈ꯭ꯔꯁꯨ ꯃꯌꯥꯝꯒꯤ ꯃꯍꯨꯠ ꯁꯤꯜꯂꯒ ꯑꯩ ꯁꯤꯖꯈꯤꯒꯦꯕ, ꯁꯥꯟꯇꯤꯕꯨ ꯐꯪꯅꯤ ꯍꯥꯏꯔꯗꯤ꯫ ꯑꯗꯨꯅ ꯑꯩꯒꯤꯁꯨ ꯌꯨꯝ ꯄꯥꯝꯃꯦ, ꯑꯩꯒꯤꯁꯨ ꯂꯩꯐꯝ ꯄꯥꯝꯃꯦ, ꯑꯩꯒꯤ ꯂꯣꯏꯅ ꯃꯤ ꯈꯨꯗꯤꯡꯃꯛ ꯑꯄꯥꯝꯕ ꯂꯣꯏꯅ ꯂꯩꯌꯦ꯫ ꯑꯄꯥꯝꯕꯗꯣ ꯂꯣꯏꯅ ꯌꯦꯡꯉꯨ, ꯊꯃꯣꯏꯁꯤꯗ ꯂꯣꯏꯅ ꯃꯩꯅ ꯆꯨ ꯂꯩꯔꯤꯕꯅꯦ꯫ ꯑꯗꯨꯁꯤꯗ ꯑꯁꯨꯛ ꯋꯥꯅ ꯂꯩꯕꯁꯦ ꯃꯣꯏꯅ ꯁꯔꯀꯥꯔ, BJP ꯁꯔꯀꯥꯔꯁꯦ ꯅꯣꯡꯃꯇꯁꯨ, "ꯑꯦ, ꯅꯣꯏ ꯀꯩꯗꯧꯔꯤ? ꯅꯣꯏ ꯀꯃꯥꯏꯅ ꯇꯧꯔꯤ?" ꯍꯥꯏꯅ ꯍꯪꯉꯛꯄ꯭ꯔꯕ? ꯍꯪꯉꯛꯇꯕꯅꯤꯅ ꯑꯗꯨꯒꯤ ꯊꯃꯣꯏ ꯑꯀꯥꯏꯕꯗꯨꯒꯤ ꯑꯩꯅ ꯋꯥ ꯉꯥꯡꯕꯗꯤ ꯌꯥꯝ ꯍꯩꯖꯗꯦ꯫ ꯑꯗꯨ ꯑꯣꯏꯇꯥꯔꯒꯁꯨ ꯑꯩꯒꯤ ꯊꯃꯣꯏꯒꯤ ꯑꯄꯥꯝꯕꯁꯦ ꯅꯣꯡꯃꯇꯁꯨ ꯂꯥꯛꯑꯒ ꯀꯔꯤ ꯇꯧꯔꯤ, ꯀꯃꯥꯏꯅ ꯇꯧꯔꯤꯅ ꯅꯣꯡꯃꯇꯁꯨ ꯍꯪꯕꯤꯔꯛꯎꯕ ꯃꯣꯏ ꯁꯔꯀꯥꯔꯗꯨꯅ꯫ ꯍꯔꯥꯎꯒꯦꯕ꯫ ꯐꯝ ꯀꯣꯜꯂꯒ ꯂꯩꯔꯒ ꯑꯩꯈꯣꯏꯒꯤ ꯑꯋꯥꯕꯗꯤ ꯃꯣꯏꯅ ꯅꯣꯡꯃꯇꯁꯨ ꯋꯥ ꯉꯥꯡꯗꯦ꯫ ꯌꯦꯡꯉꯨ, ꯃꯁꯥꯃꯛꯅ ꯌꯦꯡꯉꯨ, ꯏꯖꯠ ꯈꯣꯡꯒꯥꯎꯅꯔꯕ ꯅꯨꯄꯤ ꯑꯃꯁꯨ, ꯑꯩꯈꯣꯏ ꯃꯩꯇꯩ ꯅꯨꯄꯤ ꯑꯃꯁꯨ ꯊꯣꯛꯂꯛꯑꯒ ꯑꯩ ꯁꯨꯃꯥꯏꯅ ꯇꯧꯔꯦ ꯍꯥꯏꯔꯕꯐꯥꯎ BJP ꯁꯔꯀꯥꯔꯅ ꯀꯩꯁꯨ ꯌꯦꯡꯁꯤꯟꯕꯤꯗꯦ꯫ ꯀꯨꯀꯤꯒꯤ ꯇꯧꯕ ꯀꯥꯟꯗꯗꯤ ꯃꯣꯏꯗꯤ ꯌꯦꯡꯉꯨ ꯋꯥ ꯉꯥꯡꯉꯦ, ꯑꯩꯈꯣꯏꯒꯤꯗꯗꯤ ꯀꯅꯥꯝꯁꯨ ꯋꯥ ꯉꯥꯡꯕꯤꯗꯤꯌꯦ꯫ ꯃꯤꯆꯪ ꯃꯤꯈꯥ ꯅꯥꯏꯕ ꯑꯁꯨꯝꯅ ꯕꯤꯆꯥꯔ ꯇꯧꯕꯁꯦ ꯇꯧꯕꯤꯒꯅꯨ꯫ ꯃꯄꯤ ꯃꯄꯥ ꯑꯃ ꯑꯣꯏꯇꯥꯔꯗꯤ ꯆꯞ ꯃꯥꯟꯅꯅ ꯇꯧꯕꯤꯌꯣ꯫ ꯑꯁꯤ ꯑꯩ ꯍꯥꯏꯖꯅꯤꯡꯉꯤ꯫ ꯌꯥꯝꯅ ꯆꯨꯝꯕ ꯋꯥꯐꯝꯅꯦ ꯇꯁꯦꯡꯅ ꯊꯝꯕꯤꯔꯤꯕꯁꯦ꯫ ꯑꯩꯈꯣꯏꯒꯤ ꯄ꯭ꯔꯖꯥ ꯃꯤꯌꯥꯝꯅ, ꯄ꯭ꯔꯖꯥ ꯃꯤꯌꯥꯝꯒꯤ ꯊꯃꯣꯏꯒꯤ ꯏꯍꯨꯜ ꯈꯪꯅ ꯑꯩꯈꯣꯏꯒꯤ ꯄꯥꯜꯂꯤꯕ ꯂꯩꯉꯥꯛꯁꯤꯅ, ꯁꯦꯟꯇꯔꯅ ꯌꯦꯡꯕꯤꯔꯛꯄꯗꯨꯅꯤ ꯑꯩꯈꯣꯏꯒꯤ ꯄ꯭ꯔꯖꯥ ꯃꯤꯌꯥꯝꯅ ꯄꯥꯝꯃꯤꯕꯁꯦ꯫ ꯃꯗꯨ ꯈꯪꯅ ꯑꯩꯈꯣꯏꯒꯤ ꯁꯦꯟꯇꯔꯅ, ꯑꯗꯨꯒ ꯄꯥꯜꯂꯤꯕ ꯂꯩꯉꯥꯛꯁꯤꯅꯁꯨ ꯍꯣꯠꯅꯕꯤꯌꯨ ꯍꯥꯏꯗꯨꯅ ꯑꯩꯈꯣꯏꯒꯤ ꯃꯤꯠꯀꯤ ꯄꯤꯒꯤ ꯏꯔꯣꯏꯅꯅ ꯑꯩꯈꯣꯏꯒꯤ ꯂꯥꯟꯖꯦꯟꯅꯔꯤꯕ ꯃꯌꯥꯝ ꯑꯁꯤꯅ ꯃꯌꯥꯝꯒꯤ ꯊꯃꯣꯏꯒꯤ ꯄꯥꯎꯗꯝ ꯊꯝꯂꯤ꯫ ꯍꯧꯖꯤꯛ ꯑꯃꯨꯛ ꯑꯩꯅ ꯎꯅꯖꯒꯗꯧꯔꯤꯕ ꯑꯁꯤꯅ ꯈꯣꯌꯣꯜ ꯀꯩꯊꯦꯜꯗ ꯂꯥꯟꯖꯦꯟꯅꯔꯛꯄꯁꯤꯡ ꯑꯁꯤꯅ ꯑꯩꯈꯣꯏ ꯃꯣꯔꯥ ꯁꯥꯗꯨꯅ ꯂꯩꯔꯝꯃꯤ꯫ ꯃꯈꯣꯏꯒꯤ ꯊꯃꯣꯏꯒꯤ ꯄꯥꯎꯗꯝ ꯑꯗꯨ ꯃꯌꯥꯝꯗ ꯑꯃꯨꯛ ꯇꯝꯖꯔꯛꯀꯦ꯫ ꯑꯍꯥꯟꯕꯗ ꯑꯣꯖꯥꯒꯤ ꯃꯤꯡ ꯑꯗꯨꯒ ꯀꯔꯤ ꯂꯝꯗꯒꯤ ꯂꯥꯟꯖꯦꯟꯅꯔꯛꯄꯅꯣ ꯍꯥꯏꯗꯨꯅ꯫ ꯑꯩꯒꯤ ꯏꯃꯤꯡ ꯏꯅꯥꯎꯕꯤ ꯀꯧꯋꯦ, ꯇꯣꯔꯕꯨꯡ ꯕꯪꯂꯥꯗꯒꯤꯅꯤ꯫ ꯑꯗꯣ ꯃꯣꯔꯥꯁꯦ ꯍꯥꯟꯅ ꯌꯨꯝꯗꯒꯤ ꯑꯗꯨꯝ ꯍꯩꯔ ꯂꯥꯛꯄꯤꯕ꯭ꯔꯥ, ꯁꯤꯗꯩꯁꯤꯗ ꯇ꯭ꯔꯦꯅꯤꯡ ꯄꯤꯔ ꯃꯇꯨꯡꯗ ꯁꯥꯏꯔꯥ, ꯀꯔꯝꯍꯥꯏꯅ? ꯌꯨꯝꯗꯒꯤ ꯑꯗꯨꯝ ꯍꯩꯔꯒ ꯂꯥꯛꯄꯅꯦ ꯍꯥꯏꯇꯥꯔꯦ꯫ ꯁꯤꯗꯩꯁꯤꯗ ꯏꯃꯥ ꯏꯕꯦꯜ ꯃꯌꯥꯝꯁꯤꯡꯁꯦ ꯈꯔ ꯇ꯭ꯔꯦꯅꯤꯡ ꯇꯧꯕꯤꯌꯣ ꯍꯥꯏꯕꯗꯨꯗ ꯑꯩꯈꯣꯏ ꯃꯌꯥꯝꯁꯦ ꯑꯗꯨꯝ ꯍꯣꯠꯅꯃꯤꯟꯅꯔꯤꯕ ꯍꯥꯏꯇꯥꯔꯦ꯫ ꯑꯗꯣ ꯍꯧꯖꯤꯛ ꯍꯧꯖꯤꯛꯁꯦ ꯃꯦꯇꯔꯤꯌꯦꯜꯁꯦ ꯀꯅꯥꯅ ꯊꯥꯗꯔꯛꯏ? ꯅꯣꯏ ꯏꯁꯥꯅ ꯄꯨꯊꯣꯛꯏꯕ꯭ꯔꯥ ꯅꯠꯇ꯭ꯔꯒ ꯀꯅꯥꯅ ꯂꯩꯕꯤ? ꯀꯃꯥꯏ ꯀꯃꯥꯏꯅ ꯇꯧꯔꯤ ꯁꯤ ꯄꯣꯠꯁꯦ? ꯃꯦꯇꯔꯤꯌꯦꯜꯁꯦ ꯑꯩꯈꯣꯏ ꯏꯁꯥꯅ ꯍꯧꯖꯤꯛ ꯍꯧꯖꯤꯛꯀꯤꯗꯤ ꯑꯣꯏꯅ ꯄꯨꯊꯣꯛꯄꯅꯦ ꯍꯥꯏꯇꯥꯔꯦ꯫ ꯑꯩꯈꯣꯏꯒꯤ ꯀꯣꯃꯤꯇꯤꯅꯁꯨ ꯑꯗꯨꯝ ꯄꯨꯊꯣꯛꯄꯤꯅꯦꯅ ꯑꯗꯨꯝ ꯇꯥꯛꯄꯤꯔꯛꯑꯦ꯫ ꯑꯩꯈꯣꯏ ꯍꯧꯕꯗ ꯉꯥꯏꯖꯔꯤ ꯍꯥꯏꯇꯥꯔꯦ꯫ ꯑꯗꯨ ꯀꯌꯥꯃꯨꯛ ꯌꯥꯝ ꯁꯥꯔꯒꯦ ꯍꯧꯖꯤꯛ ꯁꯤꯗ ꯂꯩꯕ ꯃꯇꯨꯡꯗꯒꯤ ꯃꯣꯔꯥꯁꯦ? ꯃꯣꯔꯥ 7, 8, 10ꯃꯨꯛꯇꯤ ꯁꯥꯔꯦ꯫ ꯍꯧꯖꯤꯛ ꯍꯧꯖꯤꯛ ꯍꯧꯒꯠꯂꯛꯄ ꯈꯔꯁꯨ ꯑꯗꯨꯝ 7, 8, 10ꯃꯨꯛꯁꯨ ꯑꯗꯨꯝ ꯍꯧꯒꯠꯂꯛꯏ꯫ ꯑꯗꯣ ꯁꯤꯗ ꯂꯩ ꯂꯩꯅ ꯑꯣꯖꯥꯅ ꯍꯥꯟꯅ ꯍꯩꯔ ꯂꯥꯛꯑꯦꯀꯣ, ꯑꯗꯣ ꯍꯩꯇꯅ ꯂꯥꯛꯄꯁꯤꯡꯁꯨ ꯑꯗꯨꯃꯛ ꯁꯤꯗꯩꯁꯤꯗ ꯇ꯭ꯔꯦꯅꯤꯡ ꯐꯪꯉ ꯃꯇꯨꯡꯗ ꯍꯩꯈꯤꯕꯗꯤ ꯌꯥꯎꯈ꯭ꯔꯕ? ꯍꯧꯖꯤꯛ ꯍꯧꯖꯤꯛꯀꯤ ꯑꯣꯏꯅꯗꯤ ꯌꯥꯎꯗ꯭ꯔꯤ꯫ ꯍꯧꯒꯠꯂꯛꯄꯗ ꯉꯥꯏꯔꯤꯕꯅꯤꯅ ꯑꯩꯈꯣꯏꯒꯤꯁꯦ꯫ ꯑꯗꯣ ꯂꯩꯔꯤꯁꯤꯡꯁꯦ ꯑꯌꯥꯝꯕꯅ ꯇ꯭ꯔꯦꯅꯤꯡꯗꯤ ꯂꯣꯏ ꯇꯧꯔꯤꯕꯅꯦꯕ, ꯅꯠꯇ꯭ꯔꯥ? ꯍꯣꯏ, ꯍꯣꯏ, ꯍꯣꯏ꯫ ꯑꯗꯣ ꯍꯧꯖꯤꯛꯁꯦ ꯁꯤꯒꯤ ꯁꯤꯟꯐꯝꯁꯤꯗꯒꯤ, ꯍꯥꯏꯕꯗꯤ ꯃꯣꯔꯥ ꯁꯥꯔꯤꯁꯤꯗ ꯈꯤꯇꯪ ꯅꯥꯊꯩꯖꯔꯒ ꯌꯨꯝ ꯂꯣꯝꯒꯤꯗ ꯑꯃꯨꯛ ꯂꯥꯛꯑꯒ ꯋꯥꯍꯪ ꯑꯃꯅꯤꯗꯪ ꯁꯨꯝ ꯍꯪꯖꯒꯦꯕꯀꯣ꯫ ꯍꯧꯖꯤꯛ ꯍꯧꯖꯤꯛꯁꯦ ꯇꯣꯔꯕꯨꯡ ꯕꯪꯂꯥꯒꯤ ꯐꯤꯕꯝꯁꯦ ꯀꯔꯝꯍꯥꯏꯅ ꯂꯩꯔꯤꯅ ꯇꯥꯒꯦ? ꯑꯗꯨꯒ ꯏꯁꯥꯒꯤ ꯌꯨꯝꯒꯤ ꯐꯤꯕꯝꯅ ꯀꯔꯝꯍꯥꯏꯅ ꯂꯩꯔꯦ? ꯏꯁꯥꯒꯤ ꯌꯨꯝꯒꯤ ꯐꯤꯕꯝꯗꯤ ꯍꯧꯖꯤꯛ ꯍꯧꯖꯤꯛ ꯃꯩ ꯇꯨꯝꯅ ꯂꯣꯏꯅ ꯆꯥꯛꯈ꯭ꯔꯦ, ꯑꯩꯈꯣꯏ ꯕꯪꯂꯥ ꯍꯥꯏꯕ ꯈꯨꯡꯒꯪꯁꯤꯗꯤ꯫ ꯑꯗꯨꯒ ꯑꯩꯈꯣꯏ ꯍꯧꯖꯤꯛ ꯍꯧꯖꯤꯛ ꯑꯩꯈꯣꯏ ꯏꯁꯥꯒꯤꯗꯃꯛꯇ ꯑꯣꯏꯅꯗꯤ ꯑꯩꯈꯣꯏ ꯌꯨꯝꯗ ꯍꯟꯖꯟꯅꯤꯡꯉꯤ ꯍꯥꯏꯇꯥꯔꯦ꯫ ꯌꯨꯝꯒꯤ ꯐꯤꯕꯝꯁꯦ ꯍꯟꯖꯅꯤꯡꯕ ꯍꯥꯏꯕꯁꯦ ꯃꯤꯄꯨꯝ ꯈꯨꯗꯤꯡꯃꯛ ꯂꯣꯏ ꯍꯟꯖꯟꯗꯣꯏꯅꯦꯕꯀꯣ꯫ ꯑꯗꯣ ꯑꯣꯖꯥ, ꯀꯔꯝꯍꯥꯏꯅ ꯇꯧꯔꯒꯗꯤ, ꯀꯔꯝꯕ ꯈꯣꯡꯊꯥꯡꯗ ꯂꯧꯈꯠꯄꯤꯔꯒꯗꯤ, ꯄ꯭ꯔꯖꯥꯅ ꯑꯣꯏꯔꯣ, ꯁꯔꯀꯥꯔꯅ ꯑꯣꯏꯔꯣ, ꯀꯔꯝꯍꯥꯏꯅ ꯇꯧꯔꯒꯗꯤ ꯍꯥꯟꯅꯒꯤ ꯐꯤꯕꯝꯗꯨꯗ ꯑꯗꯨꯝ ꯇꯪꯗꯨ ꯂꯩꯇꯥꯅ ꯂꯩꯕ ꯌꯥꯅꯤ ꯀꯥꯏꯅ ꯈꯟꯕ ꯂꯩꯕꯒꯦ? ꯑꯩꯈꯣꯏꯒꯤꯁꯦ ꯄ꯭ꯔꯖꯥꯒꯤꯕꯨ ꯑꯩꯈꯣꯏ ꯁꯔꯀꯥꯔꯅ ꯈꯔ ꯍꯣꯠꯅꯕꯤꯕꯒꯤ ꯃꯊꯧ ꯇꯥꯏ ꯍꯥꯏꯅ ꯈꯜꯂꯦ꯫ ꯁꯔꯀꯥꯔꯅ ꯀꯟꯅ ꯍꯣꯠꯅꯕꯤꯔꯒ ꯑꯩꯈꯣꯏꯕꯨ ꯆꯪꯕ ꯌꯥꯅꯕꯒꯤ, ꯏꯔꯥꯡꯁꯤ ꯅꯦꯝꯅꯕꯒꯤꯗꯃꯛꯇ ꯑꯩꯈꯣꯏ ꯁꯔꯀꯥꯔꯅ ꯍꯣꯠꯅꯕꯤꯔꯒ ꯑꯩꯈꯣꯏ ꯃꯌꯥꯝꯁꯦ ꯑꯝꯇꯪ ꯇꯪꯗꯨ ꯂꯩꯇꯥꯅ ꯂꯩꯃꯤꯟꯅꯕ ꯍꯥꯏꯅ ꯑꯗꯨꯃꯥꯏꯅ ꯈꯟꯖꯩ ꯍꯥꯏꯇꯥꯔꯦ꯫ ꯑꯗꯣ ꯂꯣꯏꯁꯤꯜꯂꯛꯄ ꯑꯣꯏꯅ ꯑꯩꯈꯣꯏꯒꯤ ꯃꯌꯥꯝꯗꯁꯨ ꯂꯣꯏꯅꯃꯛ ꯇ꯭ꯔꯦꯅꯤꯡꯁꯨ ꯄꯤꯕꯤꯔꯤꯀꯣ꯫ ꯑꯗꯣ ꯑꯣꯖꯥꯒꯤ ꯑꯄꯥꯝꯕꯗꯨꯁꯨ ꯑꯗꯨꯃꯛ ꯁꯔꯀꯥꯔꯅ ꯇꯥꯕꯤꯔꯒ ꯊꯨꯡꯉꯛꯄꯁꯨ ꯑꯣꯏꯁꯅꯨꯀꯣ꯫ ꯍꯥꯏꯗꯤ ꯍꯥꯟꯅꯒꯤ ꯐꯤꯕꯝꯗꯨꯗ ꯂꯩꯇ꯭ꯔꯒꯗꯤ ꯄꯨꯟꯁꯤꯁꯨ ꯅꯨꯡꯉꯥꯏꯕ ꯅꯠꯇꯦ꯫ ꯁꯤꯗ ꯁꯨꯝ ꯂꯩꯔꯒꯁꯨꯀꯣ, ꯃꯣꯔꯥ ꯃꯌꯥꯝ ꯌꯣꯜꯂꯦ ꯑꯗꯨꯅꯁꯨ ꯅꯣꯡꯃꯗ ꯐꯅꯌꯥꯝ ꯐꯅꯌꯥꯝ ꯁꯤꯠꯂꯒꯁꯨ ꯀꯩꯁꯨ ꯅꯨꯡꯉꯥꯏꯕꯗꯤ ꯑꯣꯏꯔꯣꯏꯗꯣꯏꯅꯦꯕ ꯑꯣꯖꯥꯀꯣ꯫ ꯑꯗꯨ ꯅꯨꯃꯤꯗꯥꯡ ꯇꯨꯝꯊꯔꯛꯄꯗꯗꯤ ꯋꯥꯈꯜꯗꯗꯤ ꯑꯗꯨꯝ ꯅꯨꯡꯉꯥꯏꯇꯕ ꯐꯥꯎꯏꯅꯦꯕ꯫ ꯑꯗꯣ ꯍꯧꯖꯤꯛꯁꯦ ꯃꯈꯥ ꯇꯥꯔꯛꯄꯁꯤꯗꯀꯣ, ꯀꯔꯤ ꯀꯔꯤ ꯀꯔꯝꯍꯥꯏꯅ ꯇꯧꯔꯒꯗꯤ ꯀꯃꯥꯏꯅ ꯇꯧꯒꯦ ꯀꯥꯏꯅ ꯈꯟꯕ ꯂꯩꯒꯦ ꯏꯁꯥꯅ? ꯏꯁꯥꯅ ꯁꯨꯝ ꯅꯤꯡꯖꯕꯗꯣ, ꯊꯃꯣꯏꯗ ꯑꯩ ꯁꯤꯈꯩ ꯇꯧꯒꯦ, ꯁꯤꯃꯩ ꯄꯥꯝꯃꯤ ꯍꯥꯏꯗꯣ, ꯊꯃꯣꯏꯒꯤ ꯄꯥꯎꯗꯝ ꯑꯝꯇꯪ ISTVꯗ ꯑꯝꯇꯪ ꯊꯝꯕꯤꯌꯨ꯫ ꯏꯁꯥꯒꯤ ꯑꯄꯥꯝꯕ ꯍꯥꯏꯕꯕꯨ ꯏꯔꯥꯡ ꯅꯨꯡꯂꯥꯡꯁꯤ ꯅꯦꯝꯊꯔꯗꯤ ꯑꯩꯈꯣꯏ ꯍꯥꯟꯅꯒꯤ ꯃꯇꯧꯒꯨꯝꯅ ꯑꯗꯨꯝ ꯁꯨ ꯅꯣꯝꯃꯒ ꯂꯩꯕ ꯌꯥꯅꯕ, ꯁꯤ ꯌꯥꯅꯕ ꯁꯤꯟꯕꯤꯔꯒ ꯍꯥꯏꯅ ꯈꯟꯖꯔꯤꯕ꯫ ꯑꯣꯖꯥ, ꯑꯗꯨ ꯑꯩꯈꯣꯏꯒꯤ ꯃꯔꯛ ꯊꯠꯅ ꯀꯩꯅꯣ, ꯑꯣꯖꯥꯒꯤ ꯃꯣꯔꯥꯁꯦ ꯅꯣꯡꯃꯗ ꯀꯌꯥꯃꯨꯛꯀꯗꯤ ꯁꯥ ꯉꯝꯒꯦ? ꯑꯗꯨꯒ ꯁꯤꯁꯦ ꯑꯩꯈꯣꯏꯒꯤ ꯃꯦꯇꯔꯤꯌꯦꯜꯁꯤꯡꯁꯤꯒꯤ ꯄꯩꯁꯥ ꯀꯥꯏꯊꯣꯛꯈ꯭ꯔꯒꯀꯣ, ꯏꯁꯥꯗ ꯀꯌꯥꯃꯨꯛ ꯌꯥꯝ ꯂꯦꯝꯍꯧꯒꯦ ꯍꯥꯏꯕꯗꯣ ꯑꯝꯇꯪ ꯊꯝꯕꯤꯌꯨ꯫ ꯁꯤꯃ ꯌꯥꯝꯅ ꯀꯥ ꯍꯦꯟꯅ ꯊꯣꯏꯗꯣꯛꯅ ꯁꯥꯕ ꯉꯝꯕꯗꯤ ꯅꯠꯇꯦ꯫ ꯅꯣꯡꯃꯗ ꯑꯅꯤꯒꯨꯝꯕ ꯑꯍꯨꯝꯒꯨꯝꯕ ꯁꯥꯕ ꯉꯝꯃꯤ ꯍꯥꯏꯇꯥꯔꯦ꯫ ꯑꯗꯨꯒꯤ ꯃꯦꯇꯔꯤꯌꯦꯜꯁꯦ ꯀꯥꯏꯊꯣꯛ ꯈꯣꯠꯇꯣꯛꯈ꯭ꯔꯒ ꯄꯪꯂꯦꯝ ꯂꯦꯝꯕ ꯅꯠꯇꯦ꯫ ꯃꯣꯔꯥ ꯑꯃꯗ ꯂꯨꯄꯥ 50, 100, ꯃꯣꯔꯥ ꯃꯣꯔꯥꯒꯤ ꯃꯇꯨꯡ ꯏꯟꯅ ꯄꯨꯔꯀꯥꯟꯗ 50, 100 ꯑꯗꯨꯃꯥꯏꯅ ꯂꯦꯝꯃꯤ ꯍꯥꯏꯇꯥꯔꯦ꯫ ꯑꯗꯣ ꯍꯧꯖꯤꯛ ꯍꯧꯖꯤꯛ ꯁꯥꯕꯤꯔꯤꯕ ꯃꯣꯔꯥꯁꯤꯅ ꯀꯌꯥꯃꯨꯛ ꯌꯥꯝ ꯌꯣꯟꯗꯣꯏꯅꯣ? ꯀꯌꯥ? ꯁꯤꯗꯤ ꯑꯩꯈꯣꯏ 600, 700ꯀꯨꯝꯕ ꯌꯣꯟꯒꯗꯧꯕꯅꯤ ꯃꯥꯁꯦ꯫ ꯑꯗꯣ ꯀꯌꯥꯗꯒꯤ ꯍꯧꯒꯦ ꯃꯃꯜꯁꯦ ꯃꯣꯔꯥꯁꯦ? ꯃꯣꯔꯥꯁꯦ ꯃꯣꯔꯥꯒꯤ ꯃꯣꯔꯥꯅ ꯄꯨꯔꯦ꯫ ꯑꯩꯈꯣꯏ 300 ꯄꯤꯕ ꯂꯩꯔꯤ, 400, 500, 600, 700, 1000 ꯄꯤꯕꯁꯨ ꯂꯩꯔꯤ꯫ ꯑꯗꯨꯝ ꯀꯩꯒꯨꯝꯕ ꯀꯥꯟꯗ ꯁꯤꯒꯨꯝꯕꯒꯤ ꯁꯤ ꯃꯔꯣꯟꯁꯤꯗ ꯂꯣꯜꯂꯒꯗꯤ ꯑꯩꯈꯣꯏ ꯂꯨꯍꯣꯡ ꯃꯣꯔꯥ ꯍꯥꯏꯅ ꯈꯔ ꯋꯥꯡꯉꯒ ꯂꯨꯄꯥ 700, 800, 1000 ꯑꯗꯨꯃꯥꯏꯅ ꯑꯗꯨꯝ ꯌꯣꯜꯂꯦ ꯍꯥꯏꯇꯥꯔꯦ ꯑꯩꯈꯣꯏꯁꯦ꯫ ꯁꯤꯁꯦ ꯁꯤꯖꯤꯟꯅꯔꯤꯕ ꯋꯥꯁꯦ, ꯁꯤꯁꯦ ꯑꯩꯈꯣꯏ ꯀꯔꯝꯕ ꯃꯈꯜꯒꯤ ꯋꯥꯅꯣ? ꯑꯦꯅꯤ ꯋꯥ ꯑꯃꯅ ꯑꯗꯨꯝ ꯌꯥꯕ꯭ꯔꯥ? ꯑꯀꯛꯅꯕ ꯂꯩꯕ꯭ꯔꯥ? ꯋꯥꯁꯦ ꯑꯦꯅꯤ ꯋꯥ ꯑꯃꯅ ꯍꯦꯛꯇ ꯌꯥꯏ, ꯑꯔꯤꯕ ꯑꯣꯏꯔꯒꯗꯤ꯫ ꯑꯗꯨꯝ ꯁꯤꯅ ꯑꯈꯟꯅꯅ ꯂꯩꯇꯦ ꯍꯥꯏꯇꯥꯔꯦ꯫ ꯑꯣ, ꯑꯗꯨ ꯁꯤ ꯁꯤꯖꯤꯟꯅꯩꯁꯤꯅ ꯀꯩ ꯋꯥ ꯑꯣꯏꯗꯣꯏꯅꯣ? ꯁꯤꯁꯤꯗꯤ ꯍꯧꯖꯤꯛ ꯍꯧꯖꯤꯛ ꯁꯤꯖꯤꯟꯅꯩꯁꯦ ꯑꯩꯈꯣꯏ ꯄꯌꯥ ꯋꯥ ꯍꯥꯏꯗꯨꯅꯤ꯫ ꯑꯍꯥꯟꯕꯗ ꯑꯣꯖꯥꯒꯤ ꯃꯤꯡ, ꯑꯗꯨꯒ ꯀꯃꯤꯇꯤꯁꯤꯒꯤ, ꯔꯤꯂꯤꯐ ꯀꯃꯤꯇꯤꯁꯤꯒꯤ ꯀꯩ ꯑꯣꯏꯅ ꯊꯧ ꯄꯨꯕꯤꯕꯅꯣ ꯍꯥꯏꯕꯗꯣ ꯑꯝꯇꯪ ꯊꯝꯕꯤꯌꯨ꯫ ꯑꯩꯒꯤ ꯃꯤꯡ ꯀꯤꯌꯥꯝ ꯔꯥꯖꯦꯟ ꯁꯤꯡ, ꯔꯤꯂꯤꯐ ꯀꯦꯝꯁꯤꯒꯤ ꯑꯣꯏꯅ ꯁꯦꯀ꯭ꯔꯦꯇꯔꯤ ꯑꯣꯏꯅ ꯄꯨꯖꯕꯅꯦ꯫ ꯑꯗꯣ ꯍꯧꯖꯤꯛ ꯍꯧꯖꯤꯛꯁꯦ ꯁꯤꯗꯩꯁꯤꯗ ꯂꯥꯟꯖꯦꯟꯅꯔꯛꯄꯁꯦ ꯃꯤꯑꯣꯏ ꯀꯌꯥꯃꯨꯛ ꯌꯥꯝ ꯂꯩꯕꯒꯦ? ꯑꯗꯣ ꯀꯔꯤ ꯀꯔꯤ ꯂꯝꯗꯒꯤ ꯂꯥꯟꯖꯦꯟꯅꯔꯛꯄꯅꯣ ꯍꯥꯏꯕꯗꯣ? ꯍꯧꯖꯤꯛ ꯍꯧꯖꯤꯛ ꯂꯥꯟꯖꯦꯜꯂꯛꯏꯕꯁꯤ ꯆꯨꯔꯆꯥꯟꯄꯨꯔ, ꯇꯣꯔꯕꯨꯡ ꯕꯪꯒ꯭ꯂꯥ, ꯀꯧꯆꯥꯈ꯭ꯋꯥꯏ, ꯑꯗꯒꯤ ꯇ꯭ꯔꯥꯡꯁꯥꯡꯕꯤ ꯑꯗꯣꯝꯗꯒꯤ ꯑꯣꯏꯅ ꯄꯨꯟꯅ ꯃꯤ 269 ꯂꯩ꯫ ꯃꯤ 269ꯁꯦ, ꯆꯍꯤꯁꯦ ꯃꯈꯟ ꯃꯈꯟꯅꯤꯀꯣ ꯂꯩꯔꯤꯁꯦ, ꯍꯥꯏꯕꯗꯤ ꯑꯉꯥꯡꯗꯒꯤ ꯑꯍꯟꯗꯒꯤ ꯂꯣꯏꯅꯃꯛ ꯁꯨꯔꯤꯅꯦꯕꯀꯣ꯫ ꯂꯣꯏ ꯁꯨꯔꯦ꯫ ꯑꯗꯣ ꯁꯤꯁꯦ ꯆꯥꯕ ꯊꯛꯄꯒꯤ, ꯑꯗꯒꯤ ꯑꯅꯥ ꯂꯥꯌꯦꯡꯕꯒꯤ ꯀꯔꯝꯍꯥꯏꯅ, ꯀꯃꯥꯏꯅ ꯃꯦꯅꯦꯖ ꯇꯧꯔꯤ, ꯑꯗꯒꯤ ꯈꯨꯗꯣꯡꯆꯥꯗꯕ ꯃꯥꯌꯣꯛꯅꯕ ꯃꯇꯝꯗꯅ ꯀꯔꯝꯍꯥꯏꯅ ꯁꯤꯟ ꯂꯥꯡꯉꯤ? ꯆꯥꯕ ꯊꯛꯄꯗꯤ ꯑꯍꯥꯟꯕꯗꯤ ꯐꯥꯔꯁ ꯍꯧꯔꯛꯄꯒꯤꯁꯦ ꯑꯩꯈꯣꯏꯁꯦ ꯇꯥꯔꯤꯛ 3ꯗꯒꯤ ꯍꯧꯖꯕꯅꯦꯕ꯫ ꯑꯗꯨꯅ ꯃꯌꯥꯝꯅ ꯔꯤꯂꯤꯐ ꯀꯦꯝꯁꯤꯗ ꯗꯣꯅꯦꯠ ꯇꯧꯔꯝꯕ ꯈꯣꯠꯂꯝꯕ ꯑꯗꯨꯅ ꯃꯦꯅꯦꯖ ꯇꯧꯖꯩ꯫ ꯑꯗꯨꯒ ꯍꯧꯖꯤꯛꯅ ꯑꯃꯨꯛ ꯍꯧꯖꯤꯛꯀꯤ ꯁꯔꯀꯥꯔꯒꯤ ꯁꯥꯏꯠꯇꯒꯤ ꯑꯗꯨꯝꯃꯕ ꯆꯦꯡ ꯆꯥꯛ ꯍꯋꯥꯏ ꯊꯨꯝꯍꯥꯏ ꯑꯗꯨꯝ ꯃꯣꯏꯅ ꯁꯄ꯭ꯂꯥꯏ ꯑꯣꯏꯅ ꯇꯧꯕꯤꯔꯦ꯫ ꯑꯗꯣ ꯍꯧꯖꯤꯛꯐꯥꯎꯒꯤꯗ ꯂꯩꯔꯤꯁꯦ ꯂꯥꯟꯖꯦꯟꯅꯔꯛꯄꯁꯤꯡꯁꯦ ꯀꯥ ꯍꯦꯟꯅ ꯑꯅꯥꯕ ꯂꯥꯏꯑꯣꯡ, ꯍꯥꯏꯕꯗꯤ ꯑꯔꯨꯕ ꯂꯥꯏꯅꯥꯒꯨꯝꯕ ꯌꯥꯎꯔꯛꯄ ꯂꯩꯕ꯭ꯔꯥ? ꯑꯗꯨꯃꯥꯏꯅ ꯌꯥꯎꯔꯛ ꯇꯥꯔꯒꯅ ꯀꯔꯝꯍꯥꯏꯅ ꯆꯦꯛꯁꯤꯟ ꯊꯧꯔꯥꯡ ꯂꯧꯈꯠꯄꯤꯕ? ꯑꯔꯨꯕ ꯂꯥꯏꯅꯥꯗꯤ ꯊꯣꯏꯅ ꯌꯥꯎꯗꯦ꯫ ꯑꯗꯨꯒ ꯑꯩꯈꯣꯏꯒꯤ ꯀꯔꯤꯒꯨꯝꯕ ꯃꯥꯏꯅꯔ ꯑꯣꯏꯕ ꯑꯅꯥꯕꯁꯤꯡꯁꯤ ꯑꯩꯈꯣꯏ ꯃꯣꯏꯔꯥꯡ ꯍꯣꯁꯄꯤꯇꯥꯜꯗ ꯑꯣꯏꯅꯕ ꯑꯩꯈꯣꯏ ꯑꯗꯨꯝ ꯂꯥꯏꯌꯦꯡꯖꯩ꯫ ꯑꯩꯈꯣꯏꯅ ꯑꯗꯨꯝ ꯃꯦꯅꯦꯖ ꯇꯧꯖꯩ꯫ ꯑꯗꯨꯕꯨꯗꯤ ꯍꯤꯗꯥꯛ ꯂꯥꯡꯊꯛꯁꯨ ꯑꯩꯈꯣꯏꯅ ꯑꯗꯨꯝ ꯇꯧꯖꯩ꯫ ꯇꯧꯔꯒ ꯑꯩꯈꯣꯏ ꯀꯃꯤꯇꯤꯅꯕ ꯍꯤꯗꯥꯛ ꯂꯥꯡꯊꯛ ꯂꯩꯕ ꯈꯣꯠꯄꯁꯨ ꯑꯗꯨꯝ ꯇꯧꯖꯩ꯫ ꯑꯩꯈꯣꯏꯒꯤ ꯋꯥꯔꯦ ꯍꯥꯏꯗꯅ, ꯀꯞꯄꯦ ꯍꯥꯏꯗꯅ, ꯑꯗꯩ ꯄꯨꯟꯁꯤꯒꯤ ꯃꯌꯥꯝ, ꯍꯥꯏꯕꯗꯤ ꯑꯩꯒꯤ ꯄꯨꯟꯁꯤꯁꯦ ꯀꯔꯤꯝ ꯂꯩꯇ꯭ꯔꯦ ꯍꯥꯏꯅ ꯂꯥꯟꯖꯦꯟꯅꯔꯤꯕ ꯃꯌꯥꯝꯁꯦ ꯁꯤꯒꯤ ꯔꯤꯂꯤꯐ ꯀꯦꯝꯞꯁꯤꯗ ꯂꯩꯕꯗ ꯃꯌꯥꯝꯅ ꯅꯨꯡꯉꯥꯏꯅ ꯊꯝꯕꯤꯔꯤ ꯍꯥꯏꯕꯒꯤ ꯋꯥꯈꯜꯂꯣꯟꯗꯤ ꯑꯗꯨꯃꯛ ꯊꯝꯕꯤꯔꯛꯑꯦꯕꯀꯣ꯫ ꯃꯈꯣꯏ ꯀꯩꯁꯨ ꯄꯦꯟꯗꯕꯁꯨ ꯂꯩꯇꯦ꯫ ꯑꯗꯨ ꯑꯣꯏꯇꯥꯔꯒꯁꯨ ꯃꯈꯣꯏꯒꯤ ꯄꯨꯟꯁꯤꯗꯨꯗꯤ ꯑꯃꯔꯣꯝꯗ ꯅꯨꯡꯉꯥꯏꯕꯗꯤ ꯀꯩꯁꯨ ꯑꯣꯏꯔꯝꯃꯣꯏ, ꯅꯨꯃꯤꯗꯥꯡꯒꯤ ꯃꯇꯝ ꯌꯧꯔꯛꯄꯗ ꯀꯞꯅꯤꯡꯕ ꯐꯥꯎꯋꯦ ꯍꯥꯏꯕꯁꯤꯅꯁꯨ ꯑꯗꯨꯝ ꯇꯝꯕꯤꯔꯛꯏꯀꯣ꯫ ꯑꯗꯨ ꯌꯥꯝ ꯋꯥꯅꯗꯤ ꯍꯣꯠꯅꯕꯤꯔꯤꯕꯀꯣ꯫ ꯑꯗꯣ ꯃꯣꯏꯁꯦ ꯍꯦꯟꯅ ꯅꯨꯡꯉꯥꯏꯅ ꯊꯝꯅꯅꯕꯀꯣ ꯀꯔꯤ ꯀꯔꯤ ꯇꯧꯍꯟꯅꯤꯡꯕꯒꯗꯤ ꯂꯩꯕꯒꯦ? ꯍꯥꯏꯕꯗꯤ ꯄ꯭ꯔꯖꯥ ꯃꯤꯌꯥꯝꯗꯕꯨ ꯑꯣꯏꯔꯁꯨ, ꯗꯤꯄꯥꯔꯠꯃꯦꯟꯗꯕꯨ ꯑꯣꯏꯔꯁꯨ ꯇꯧꯍꯟꯅꯤꯡꯕ ꯃꯣꯏꯒꯤꯁꯨ ꯅꯨꯡꯉꯥꯏꯅꯅꯕ꯫ ꯃꯣꯏꯒꯤ ꯅꯨꯡꯉꯥꯏꯕ ꯍꯥꯏꯕꯁꯦꯕ ꯇꯧꯍꯟꯅꯤꯡꯕꯕꯨꯗꯤ ꯃꯌꯥꯝ ꯂꯩ꯫ ꯑꯗꯨ ꯑꯣꯏꯔꯁꯨꯕ ꯑꯩꯈꯣꯏꯅ ꯇꯧꯖꯔꯤꯕꯁꯤꯅꯕ ꯃꯣꯏꯅꯁꯨꯕ ꯌꯥꯝꯅ ꯅꯨꯡꯉꯥꯏꯅ ꯇꯧꯕꯤ ꯍꯥꯏꯗꯅ ꯑꯩꯈꯣꯏꯕꯨꯁꯨꯕ ꯂꯧꯕꯤ꯫ ꯑꯗꯨꯒ ꯁꯔꯀꯥꯔꯒꯤ ꯁꯥꯏꯠꯇꯒꯤꯗꯨꯁꯨ ꯄꯩꯁꯥ ꯅꯨꯡꯁꯥ ꯂꯩꯇ꯭ꯔꯁꯨ ꯃꯣꯏꯅ ꯄꯩꯁꯥ ꯅꯨꯡꯁꯥ ꯈꯔ ꯃꯇꯦꯡ ꯄꯥꯡꯕꯤꯔꯛꯄ, ꯏꯟꯃꯦꯠꯁꯤꯡꯁꯤꯗ ꯄꯩꯁꯥ ꯅꯨꯡꯁꯥ ꯈꯔ ꯌꯦꯟꯕꯤꯕ, ꯑꯗꯨꯒꯨꯝꯕ ꯇꯧꯕꯗꯤ ꯃꯣꯏꯅ ꯌꯦꯜꯂꯤꯕꯁꯦꯕ ꯈꯔꯗꯅꯤ꯫ ꯃꯣꯏꯅ ꯇꯧꯅꯤꯡꯕꯗꯤ ꯃꯌꯥꯝ ꯂꯩꯔꯝꯒꯅꯤ, ꯑꯗꯨꯁꯨ ꯑꯩꯈꯣꯏꯅ ꯄꯨꯔꯥ ꯐꯨꯜ ꯑꯣꯏꯅ ꯇꯧꯕꯗꯤ ꯉꯝꯖꯗꯕꯅꯤꯗꯅꯕ꯫ ꯑꯗꯨꯕꯨ ꯍꯧꯖꯤꯛ ꯍꯧꯖꯤꯛꯇꯤꯕ ꯑꯗꯨꯝ ꯄꯥꯡꯅ ꯄꯥꯡꯅꯕ ꯍꯣꯠꯅꯔꯤ ꯍꯥꯏꯗꯅꯕ ꯑꯩ ꯍꯥꯏꯖꯒꯦ꯫ ꯊꯃꯣꯏ ꯄꯥꯎꯗꯝꯒꯤ ꯃꯈꯥ ꯆꯠꯊꯖꯔꯛꯄ ꯁꯔꯨꯛ ꯑꯃ ꯑꯣꯏꯅ ꯍꯧꯖꯤꯛ ꯍꯧꯖꯤꯛ ꯑꯩꯅ ꯂꯩꯖꯔꯤꯕ ꯃꯐꯝ ꯑꯁꯤꯅ ꯅꯤꯡꯊꯧꯈꯣꯡꯗ ꯑꯄꯨꯟꯕ ꯂꯨꯞꯅ ꯁꯤꯟ ꯂꯥꯡꯗꯨꯅ ꯍꯥꯡꯂꯤꯕ ꯔꯤꯂꯤꯐ ꯀꯦꯝꯞꯇꯅꯤ꯫ ꯍꯧꯖꯤꯛ ꯍꯧꯖꯤꯛ ꯂꯥꯟꯖꯦꯟꯅꯔꯤꯕ ꯃꯤꯌꯥꯝꯒꯤ ꯊꯃꯣꯏꯒꯤ ꯄꯥꯎꯗꯝ ꯑꯗꯨ ꯃꯌꯥꯝ ꯄꯨꯝꯅꯃꯛ ꯃꯤꯠꯌꯦꯡ ꯇꯥꯃꯤꯟꯅꯁꯤ꯫ ꯑꯕꯦꯝꯃꯒꯤ ꯃꯤꯡ ꯀꯩ ꯀꯧꯒꯦ, ꯑꯗꯨꯒ ꯀꯔꯤ ꯂꯝꯗꯒꯤ ꯂꯥꯟꯖꯦꯟꯅꯔꯛꯄꯅꯣ, ꯑꯗꯨꯒ ꯂꯥꯟꯁꯤꯗ ꯊꯦꯡꯅꯈꯤꯕ ꯑꯋꯥꯕ ꯅꯨꯡꯉꯥꯏꯇꯕ ꯃꯌꯥꯝꯗꯣ ꯈꯤꯇꯪ ꯄꯥꯎꯗꯝꯕꯤꯌꯨ꯫ ꯑꯩ ꯃꯤꯡ ꯊꯤꯌꯥꯝ ꯕꯤꯗ꯭ꯌꯥꯔꯥꯅꯤ꯫ ꯑꯩ ꯆꯨꯔꯆꯥꯟꯄꯨꯔ ꯊꯤꯉꯥꯡꯄꯥꯠ ꯌꯥꯏꯐꯀꯣꯜꯗꯒꯤꯅꯦ꯫ ꯑꯩꯈꯣꯏꯅ ꯂꯥꯟ ꯆꯦꯜꯂꯛꯄꯁꯦ ꯌꯥꯝ ꯋꯥꯏ꯫ ꯍꯥꯏꯗꯤ ꯑꯩꯗꯤ ꯑꯍꯥꯟꯕꯗ ꯁꯨꯃꯥꯏꯅ ꯀꯩꯁꯨ, ꯀꯩ ꯍꯥꯏꯅꯤ, ꯌꯥꯝ ꯈꯟꯖꯜꯂꯨꯗꯦꯕ ꯊꯣꯏꯅ ꯁꯨꯃꯥꯏꯅ ꯇꯧꯔꯛꯀꯅꯤ ꯍꯥꯏꯕꯁꯦ꯫ ꯃꯣꯏ ꯔꯦꯂꯤꯗꯪ ꯆꯠꯂꯒ ꯇꯣꯛꯀꯗꯧꯕ ꯃꯥꯜꯂꯦ ꯍꯥꯏꯔꯦ, ꯄꯤꯁ ꯔꯦꯂꯤꯅꯦ ꯆꯠꯂꯤꯁꯦ ꯍꯥꯏꯔꯦ, ꯃꯗꯨ ꯄꯤꯁ ꯔꯦꯂꯤ ꯈꯛꯇꯪ ꯆꯠꯇꯧꯕ ꯃꯥꯜꯂꯦ, ꯆꯨꯝꯅ ꯁꯨꯝ ꯆꯠꯄꯣꯏ ꯅꯤꯡꯉꯦ꯫ ꯑꯗꯨꯒ ꯑꯩꯈꯣꯏꯗꯤ ꯃꯣꯏꯅ ꯂꯥꯏꯐ ꯊꯥꯒꯕ, ꯃꯣꯏ ꯔꯦꯂꯤ ꯆꯠꯄꯒꯤ ꯂꯥꯏꯐ ꯊꯥꯗꯣꯛꯄꯗꯨꯁꯨ ꯌꯦꯡꯉꯝꯃꯦ ꯑꯩꯈꯣꯏꯁꯦ꯫ ꯑꯗꯒꯤ ꯃꯃꯥ ꯏꯕꯥꯅꯤꯁꯦ ꯅꯨꯡꯗꯥꯡꯋꯥꯏꯔꯝꯗꯨꯗ ꯆꯥꯛ ꯊꯣꯡꯉꯒ ꯂꯩꯔꯝꯕꯅꯦꯕ꯫ ꯕꯕꯥꯁꯨ ꯊꯕꯛ ꯆꯠꯈꯤ꯫ ꯑꯗꯨꯒ ꯑꯉꯥꯡꯅꯦ, ꯑꯩꯅꯦ, ꯃꯃꯥꯅꯦ, ꯑꯩꯈꯣꯏ ꯑꯍꯨꯝꯁꯦ ꯆꯥꯛ ꯊꯣꯡꯉꯒ ꯂꯩꯔꯝꯕꯅꯦ꯫ ꯂꯥꯏꯐ ꯊꯥꯒꯠꯄꯗꯨꯁꯨ ꯁꯨꯝ ꯌꯦꯡ ꯌꯦꯡꯅ ꯆꯥꯛ ꯊꯣꯡꯉꯝꯕꯅꯦꯕ꯫ ꯑꯗꯒꯤ ꯈꯔ ꯊꯦꯡꯖꯤꯜꯂꯛꯑꯦ, ꯕꯕꯥꯁꯨ ꯊꯕꯛ ꯀꯥꯔꯛꯄ ꯃꯇꯥꯡ ꯁ꯭ꯋꯥꯏꯁꯤꯗ ꯃꯣꯏꯅ ꯄꯥꯎ ꯄꯤꯔꯛꯑꯦꯕ꯫ ꯍꯥꯟꯅ, ꯍꯥꯏꯗꯤ ꯌꯥꯝ ꯁꯗꯦꯟ ꯑꯣꯏꯅ ꯄꯥꯎꯁꯦ ꯄꯤꯔꯛꯄꯅꯦꯕ꯫ ꯆꯥꯛꯁꯦ ꯆꯥꯛ ꯆꯥꯔꯝꯗꯥꯏ ꯃꯇꯥꯡꯁꯤꯗ ꯆꯥꯛꯁꯤꯁꯨ ꯆꯥꯕ ꯅꯪꯉꯛꯇꯦꯕ, ꯄꯨꯈꯝꯗꯨꯗꯁꯨ ꯊꯤꯔꯒ ꯆꯥꯛꯇꯨꯁꯨ ꯂꯩꯍꯧꯋꯦꯕ꯫ ꯑꯗꯨꯒ ꯃꯣꯏꯅ ꯑꯗꯨꯃꯥꯏꯅ ꯄꯥꯎ ꯄꯤꯔꯛꯄꯗꯨꯗ ꯑꯩꯈꯣꯏꯈꯩ, ꯑꯩꯈꯣꯏ ꯂꯩꯀꯥꯏꯒꯤ ꯃꯤꯈꯩꯁꯦ ꯄꯨꯂꯞ, ꯑꯩꯈꯣꯏꯁꯦ ꯄꯨꯂꯞ ꯂꯩꯔꯒ ꯑꯍꯥꯟꯕꯗ ꯑꯩꯈꯣꯏꯁꯦ ꯄꯨꯂꯞ ꯋꯥ ꯇꯥꯅꯔꯝꯃꯦ, ꯀꯔꯣꯝꯗ ꯆꯦꯟꯕ ꯈꯣꯠꯄ ꯍꯥꯏꯅ꯫ ꯑꯗꯨ ꯑꯩꯈꯣꯏꯒꯤ ꯂꯥꯁ ꯗꯤꯁꯤꯖꯟ ꯑꯣꯏꯅ ꯆꯤꯡꯊꯛꯇ ꯂꯣꯠꯄ ꯍꯥꯏꯅ ꯂꯧꯅꯔꯒ ꯆꯤꯡꯁꯤꯗ ꯂꯣꯠꯄꯁꯤꯗ ꯅꯨꯡꯗꯥꯡ ꯊꯦꯡꯉꯐꯥꯎꯗ ꯑꯩꯈꯣꯏꯁꯦ ꯂꯩꯌꯦꯕ, ꯄꯨꯡ 8, 9 ꯐꯥꯎꯗ꯫ ꯑꯉꯥꯡ ꯃꯆꯥ ꯑꯄꯤꯛ ꯄꯤꯛꯄꯁꯨ ꯌꯥꯝ ꯌꯥꯎꯋꯦ꯫ ꯑꯩꯈꯣꯏꯁꯦ ꯌꯥꯝ ꯋꯥꯅ ꯂꯦꯜꯂꯦꯕ꯫ ꯑꯗꯨꯗꯣ ꯑꯥꯔꯃꯤ ꯀꯧꯋꯦꯕ ꯑꯩꯈꯣꯏꯁꯦ, ꯑꯩꯈꯣꯏ ꯀꯀꯥ ꯍꯣꯏ ꯇꯧꯔꯒ ꯃꯣꯏ ꯅꯝꯕꯔ ꯈꯔ ꯂꯩꯅꯕꯗꯨꯗ ꯄꯥꯎ ꯄꯤꯕꯁꯤꯗ ꯑꯥꯔꯃꯤꯗꯨꯅ ꯁꯨꯃꯥꯏꯅ ꯍꯥꯏꯔꯛꯑꯦꯕ꯫ ꯑꯩ ꯑꯗꯨꯗꯣ ꯌꯥꯝ ꯅꯨꯡꯉꯥꯏꯇꯦ, ꯑꯗꯨꯒꯤ ꯋꯥꯍꯩꯗꯣ ꯑꯩ ꯌꯥꯝ ꯅꯨꯡꯉꯥꯏꯇꯦ, ꯑꯩꯁꯨ ꯄꯦꯟꯗꯦ꯫ ꯑꯥꯔꯃꯤꯅ ꯁꯨꯃꯥꯏꯅ, ꯃꯣꯏ ꯑꯗꯨ ꯑꯥꯔꯃꯤꯗꯨꯅ ꯍꯥꯏꯔꯛꯑꯦ ꯁꯨꯃꯥꯏꯅ, "ꯅꯣꯏ ꯉꯁꯤꯒꯤꯗꯤ ꯉꯁꯤ ꯅꯣꯏ ꯊꯣꯛꯄ ꯇꯧꯔꯣ, ꯍꯌꯦꯡ ꯅꯣꯡꯉꯥꯜꯂꯒ ꯂꯥꯛꯀꯦ" ꯍꯥꯏꯌꯦꯕ꯫ ꯑꯗꯨꯗꯩꯗꯨꯗ ꯑꯩ ꯌꯥꯝ ꯅꯨꯡꯉꯥꯏꯇꯦꯕ, ꯃꯣꯏ ꯑꯩꯈꯣꯏ ꯕꯕꯥ ꯍꯣꯏ ꯀꯀꯥ ꯍꯣꯏ ꯃꯣꯏ ꯋꯥꯔꯤ ꯁꯥꯟꯅꯕꯗꯣ ꯌꯥꯝ ꯅꯨꯡꯉꯥꯏꯇꯦ, ꯑꯩ ꯇꯥꯏꯌꯦꯕ꯫ ꯑꯗꯨ ꯑꯩꯁꯨ ꯈꯜꯂꯦ, ꯑꯩꯈꯣꯏꯁꯦ ꯂꯣꯏ ꯁꯤꯔꯗꯣꯏꯔꯥ ꯈꯜꯂꯦꯕ꯫ ꯑꯗꯨꯒ ꯑꯩꯅ ꯁꯨꯃꯥꯏꯅ ꯁꯨꯝ ꯀꯩꯅꯣ ꯇꯧꯕꯗꯨꯗ ꯃꯣꯏ ꯀꯀꯥ ꯍꯣꯏꯗ ꯑꯃꯨꯛ ꯂꯥꯏꯟ ꯂꯧꯅꯔꯀꯥꯟꯗ ꯃꯣꯏ ꯑꯥꯔꯃꯤꯈꯩꯗꯣ ꯂꯥꯛꯀꯦ ꯍꯥꯏꯔꯒ ꯑꯩꯈꯣꯏ ꯃꯣꯏ ꯂꯥꯛꯄꯁꯦ ꯉꯥꯏꯌꯦꯕ ꯆꯤꯡꯊꯛꯁꯤꯗ ꯐꯅ ꯀꯨꯏꯅ꯫ ꯑꯗꯨꯒ ꯆꯤꯡ ꯁꯤꯗ ꯐꯅ ꯀꯨꯏꯅ ꯂꯩꯔꯕ ꯇꯨꯡꯗ ꯃꯣꯏꯁꯦ ꯂꯥꯛꯑꯦ ꯍꯥꯏꯔꯦ, ꯑꯥꯔꯃꯤꯁꯦ꯫ ꯑꯩꯈꯣꯏ ꯊꯣꯡ ꯑꯃ ꯂꯩꯌꯦ ꯇꯨꯔꯦꯟ ꯃꯊꯛꯇꯨꯗ, ꯑꯗꯨ ꯂꯥꯟꯖꯟꯕꯗꯤ ꯌꯥꯗ꯭ꯔꯦ ꯍꯥꯏꯌꯦ ꯃꯣꯏꯒꯤꯁꯦ꯫ ꯑꯩꯈꯣꯏꯁꯦ ꯑꯗꯨ ꯆꯤꯡꯊꯛꯇꯨꯗꯒꯤ ꯀꯨꯝꯊꯔꯛꯑꯦ꯫ ꯑꯗꯨꯗꯨꯒ ꯐꯅ ꯁꯥꯡꯅ ꯆꯠꯂꯦ꯫ ꯑꯥꯔꯃꯤꯈꯩꯁꯤꯗ ꯂꯥꯛꯄꯁꯤꯗ ꯍꯥꯎ ꯃꯌꯥꯝꯁꯦ ꯑꯩꯈꯣꯏ ꯈꯨꯟꯗ ꯌꯧꯁꯜꯂꯛꯑꯦꯕ ꯃꯣꯏꯁꯦ꯫ ꯑꯩꯈꯣꯏꯅ ꯑꯥꯔꯃꯤꯒꯤ ꯒꯥꯔꯤꯗ ꯆꯠꯄꯁꯦ ꯃꯣꯏꯅ ꯅꯨꯡꯅꯒ ꯊꯣꯝꯖꯤꯜꯂꯛꯇꯅ ꯌꯥꯝ ꯇꯧꯋꯦꯕ꯫ "ꯃꯩꯇꯩ ꯃꯆꯥ ꯅꯣꯏ ꯆꯠꯈ꯭ꯔꯣ, ꯂꯩꯕ ꯌꯥꯔꯣꯏ" ꯀꯥꯏꯅꯁꯨ ꯂꯥꯎꯋꯦꯕ꯫ ꯅꯨꯡꯉꯥꯏꯇꯦ ꯑꯩ ꯌꯥꯝꯅ, ꯑꯩ ꯌꯥꯝ ꯄꯦꯟꯗꯦꯕ꯫ ꯑꯗꯒꯤ ꯑꯩꯈꯣꯏꯁꯦ ꯆꯠꯂꯦ ꯒꯥꯔꯤꯗ, ꯑꯥꯔꯃꯤ ꯒꯥꯔꯤꯗꯨꯗ ꯆꯟꯗꯗꯅ ꯑꯩꯈꯣꯏ ꯕꯕꯥ ꯍꯣꯏꯅꯦ, ꯑꯗꯒꯤ ꯏꯕꯨꯡ ꯈꯔꯅꯦ, ꯑꯩꯈꯣꯏ ꯀꯀꯥ ꯍꯣꯏ ꯃꯣꯏ ꯈꯔ ꯂꯩꯍꯧꯋꯦꯕ꯫ ꯑꯗꯨ ꯑꯩꯈꯣꯏꯅ ꯍꯥꯟꯅ ꯌꯧꯔꯒ ꯇꯨꯡꯗ ꯂꯥꯏꯟ ꯂꯧꯅꯔꯀꯥꯟꯗ ꯃꯣꯏꯁꯨ ꯂꯥꯛꯑꯦ ꯍꯥꯏꯔꯒ ꯃꯣꯏꯁꯦ ꯑꯥꯔꯃꯤ ꯀꯦꯝ ꯆꯪꯉꯛꯄꯒꯤ ꯂꯝꯕꯤ ꯃꯇꯦꯛ ꯑꯗꯥꯏꯗ ꯍꯥꯎꯅ ꯊꯠꯂꯒ ꯃꯣꯏꯁꯦ ꯁꯨꯃꯥꯏꯅ ꯃꯣꯏ ꯐꯣꯂꯤꯟ ꯂꯦꯞꯍꯜꯂꯒ ꯂꯣꯏꯅ ꯆꯦꯛ ꯇꯧꯋꯦ, "ꯅꯣꯏ ꯀꯗꯥꯏ ꯆꯠꯇꯣꯏꯅꯣ ꯈꯣꯠꯇꯣꯏꯅꯣ?" ꯌꯥꯝꯅ ꯍꯪꯉꯦ ꯍꯥꯏ꯫ ꯑꯗꯨꯒ ꯃꯣꯏ ꯑꯥꯔꯃꯤꯈꯩ ꯃꯣꯏ ꯂꯣꯟ ꯐꯥꯎꯅꯗꯕꯅꯤꯅ ꯀꯀꯥ ꯍꯣꯏ ꯂꯣꯟ ꯐꯥꯎꯅꯕꯒ ꯃꯣꯏꯈꯩ ꯋꯥꯔꯤ ꯁꯥꯟꯅꯕꯗꯨꯗ "ꯌꯥꯔꯣꯏ, ꯆꯠꯄ ꯌꯥꯔꯣꯏ ꯈꯣꯠꯂꯣꯏ" ꯀꯩꯀꯩ ꯌꯥꯝꯅ ꯉꯥꯡꯉꯦ, "ꯅꯣꯏ ꯍꯥꯠꯇꯣꯛꯎꯔꯒ" ꯍꯥꯏ ꯍꯥꯏ꯫ ꯑꯗꯨ ꯑꯩ ꯌꯥꯝ ꯅꯨꯡꯉꯥꯏꯇꯦ꯫ ꯑꯩꯈꯣꯏ ꯌꯨꯝꯁꯦ ꯑꯝꯇ ꯂꯩꯇ꯭ꯔꯦ꯫ ꯃꯣꯏꯅ ꯍꯥꯏꯕꯗ ꯂꯣꯏꯅ ꯑꯩꯈꯣꯏ ꯃꯩꯇꯩꯒꯤ ꯌꯨꯝꯈꯩꯁꯦ ꯑꯃꯠꯇ ꯂꯩꯇ꯭ꯔꯦ ꯍꯥꯏꯌꯦ꯫ ꯃꯩ ꯂꯣꯏ ꯊꯥꯗꯣꯛꯑꯦ ꯍꯥꯏꯌꯦ꯫ ꯑꯗꯨ ꯅꯨꯃꯤꯠꯇꯨꯗꯁꯨ ꯃꯣꯏꯗꯤ ꯃꯩ ꯊꯥꯗꯣꯛꯈ꯭ꯔꯕ ꯃꯥꯜꯂꯦꯕ꯫ ꯑꯩꯈꯣꯏꯅ ꯑꯥꯔꯃꯤ ꯀꯦꯝꯗꯒꯤ ꯊꯣꯛꯂꯛꯄꯗ ꯅꯨꯃꯤꯠ ꯍꯨꯝꯅꯤ ꯃꯔꯤꯅꯤꯃꯨꯛ ꯂꯩꯔꯒ ꯑꯥꯔꯃꯤ ꯀꯦꯝꯗꯒꯤ ꯊꯣꯛꯂꯛꯄꯗ ꯑꯩꯈꯣꯏ ꯈꯨꯟꯗꯣ ꯃꯦꯟ ꯔꯣꯗꯇꯒꯤ ꯗꯥꯏꯔꯦꯛ ꯎꯏꯌꯦꯕ꯫ ꯂꯣꯏꯅ ꯌꯨꯝ ꯑꯃꯠꯇ ꯎꯗ꯭ꯔꯦ꯫ ꯑꯩ ꯍꯧꯖꯤꯛ ꯀ꯭ꯂꯥꯁ 8 ꯀꯥꯔꯦ꯫ ꯁ꯭ꯀꯨꯜꯕꯨꯗꯤ ꯀꯥꯔꯤ, ꯁꯤ ꯁꯔꯗꯥꯔ ꯄꯇꯦꯜ ꯁ꯭ꯀꯨꯜꯗ ꯀꯥꯔꯤ꯫ ꯑꯗꯨ ꯁꯤꯗ ꯑꯩꯅ ꯃꯇꯝ ꯂꯦꯟꯕꯁꯦ ꯑꯅꯝꯕ ꯃꯇꯝ ꯁ꯭ꯀꯨꯜ ꯆꯠꯂꯒꯅ, ꯍꯣꯏ, ꯁ꯭ꯀꯨꯜ ꯍꯜꯂꯛꯑꯒ ꯇꯨꯏꯁꯟ ꯆꯠꯂꯦ꯫ ꯑꯗꯨ ꯍꯜꯂꯛꯑꯒ ꯑꯃꯨꯛ ꯑꯉꯥꯡꯈꯩ ꯂꯥꯏꯔꯤꯛ ꯇꯥꯛꯄꯤꯕ ꯈꯣꯠꯄ ꯑꯗꯨꯃꯥꯏꯅ ꯇꯧꯔꯒ ꯁꯨꯝ ꯂꯦꯜꯂꯦ꯫ ꯁ꯭ꯀꯨꯜ ꯆꯠꯇꯕ ꯃꯇꯝꯗꯅ ꯑꯉꯥꯡꯈꯩꯒ ꯄꯨꯟꯁꯤꯜꯂꯒ ꯑꯉꯥꯡꯈꯩ ꯐꯥꯒꯤ ꯖꯨꯒꯥꯏ ꯇꯧꯔꯒ ꯂꯥꯏꯔꯤꯛ ꯇꯥꯛꯊꯣꯛ ꯇꯥꯛꯁꯤꯟ ꯇꯧꯔꯒ ꯂꯩꯌꯦ꯫ ꯍꯥꯟꯅ ꯇꯝꯃꯤꯕ ꯑꯦꯖꯨꯀꯦꯁꯟ ꯁꯤꯁꯇꯦꯝꯗꯨꯒ ꯑꯗꯨꯒ ꯁꯤꯗ ꯂꯩꯔꯤꯕ ꯑꯦꯖꯨꯀꯦꯁꯟ ꯁꯤꯁꯇꯦꯝꯗꯨꯒ, ꯍꯥꯏꯗꯤ ꯃꯦꯗꯤꯌꯝꯗ ꯑꯣꯏꯔꯁꯨ ꯈꯦꯠꯅꯔꯛꯄ꯭ꯔꯥ? ꯀꯔꯤ ꯀꯔꯤꯒꯤꯗꯤ ꯈꯦꯠꯅꯕ ꯂꯩ ꯆꯨꯔꯆꯥꯟꯄꯨꯔꯗꯒ ꯑꯗꯨꯒ ꯁꯤꯒꯤ ꯅꯤꯡꯊꯧꯈꯣꯡꯁꯤꯗꯒꯗꯤ? ꯌꯥꯝ ꯆꯥꯎꯅ ꯈꯦꯠꯅꯩ꯫ ꯍꯥꯏꯗꯤ ꯁꯤꯗ ꯌꯥꯝꯅ ꯇꯦꯟꯁꯟ ꯂꯩꯔꯒ ꯇꯝꯕꯅꯤꯅ ꯂꯥꯏꯔꯤꯛꯁꯤꯁꯨ ꯂꯥꯏꯔꯤꯛ ꯂꯣꯝꯗ ꯐꯣꯀꯁ ꯇꯧꯕꯁꯨ ꯌꯥꯝꯅ ꯉꯝꯗꯦ꯫ ꯑꯗꯒꯤ ꯃꯣꯏꯒꯤ ꯀꯥꯞꯅꯔꯦ ꯈꯣꯠꯂꯦ ꯍꯥꯏꯕ ꯄꯥꯎ ꯇꯥꯕꯗ ꯑꯩꯁꯨ ꯌꯥꯝ ꯅꯨꯡꯉꯥꯏꯇꯦ꯫ ꯑꯗꯒꯤ ꯃꯤ ꯑꯁꯨꯛ ꯁꯤꯔꯦ ꯀꯥꯏꯅꯒ ꯇꯥꯕꯗꯁꯨ ꯌꯥꯝ ꯅꯨꯡꯉꯥꯏꯇꯕ ꯐꯥꯎꯋꯦ꯫ ꯑꯗꯣ ꯍꯧꯖꯤꯛꯁꯦ ꯃꯈꯥ ꯇꯥꯅ ꯁꯤꯗꯩ ꯁꯨꯝ ꯔꯤꯂꯤꯐ ꯀꯦꯝꯞꯇ ꯂꯩꯕꯗꯤ ꯌꯥꯕꯗꯤ ꯅꯠꯇꯦꯀꯣ꯫ ꯑꯗꯣ ꯍꯥꯟꯅꯒꯤ ꯌꯨꯝꯐꯝꯗꯨꯗ ꯆꯠꯅꯤꯡꯕꯒꯤ ꯑꯄꯥꯝꯕꯒꯗꯤ ꯂꯩꯔꯤꯕ꯭ꯔꯥ? ꯏꯁꯥꯗ ꯀꯩ ꯀꯩ ꯐꯥꯎꯕꯤꯕꯒꯤ ꯂꯩꯒꯦ? ꯆꯠꯄꯗꯤ ꯌꯥꯝ ꯆꯠꯅꯤꯡꯉꯦ ꯌꯨꯝ ꯂꯣꯝꯗ, ꯑꯗꯨ ꯑꯣꯏꯔꯒꯁꯨ ꯆꯠꯂꯒꯁꯨ ꯍꯥꯟꯅ ꯂꯩꯕ ꯑꯗꯨꯃꯥꯏꯅꯗꯤ ꯂꯩꯕ ꯌꯥꯔꯔꯣꯏ꯫ ꯅꯨꯡꯉꯥꯏꯕꯁꯨ ꯑꯗꯨꯃꯥꯏꯅ ꯂꯩꯕ, ꯍꯥꯟꯅ ꯂꯩꯔꯝꯕꯗ ꯅꯨꯡꯉꯥꯏꯕꯗꯣ ꯑꯗꯨꯃꯥꯏꯅꯗꯤ ꯐꯪꯉꯔꯣꯏ꯫ ꯍꯥꯏꯗꯤ ꯆꯤꯡꯃꯤ ꯏꯆꯤꯟ ꯏꯅꯥꯎ ꯑꯩꯈꯣꯏꯒꯁꯨ ꯅꯨꯡꯁꯤ ꯆꯥꯟꯅꯕꯗꯣ ꯂꯩꯔꯔꯣꯏ, ꯍꯥꯟꯅꯗꯧꯅ ꯅꯨꯡꯁꯤꯅꯔꯝꯕꯗꯨꯁꯨ ꯂꯩꯗꯧ ꯃꯥꯟꯗ꯭ꯔꯦ꯫ ꯁꯥꯇ꯭ꯔ ꯑꯃ ꯑꯣꯏꯅ ꯆꯪꯗꯕ ꯌꯥꯗꯕ ꯄꯣꯠ ꯆꯩ ꯀꯩꯀꯥ ꯑꯗꯨ ꯐꯖꯅꯕꯨꯗꯤ ꯄꯤꯕꯤ, ꯑꯗꯨ ꯑꯣꯏꯔꯒꯁꯨ ꯑꯃꯨꯛ ꯍꯦꯟꯅ ꯐꯣꯀꯁ ꯇꯧꯍꯟꯅꯤꯡꯉꯦ꯫ ꯈꯨꯗꯣꯡꯆꯥꯗꯕꯗꯤ ꯑꯗꯨꯛꯀꯤ ꯃꯇꯤꯛ ꯃꯥꯌꯣꯛꯅꯔꯦꯕꯀꯣ꯫ ꯑꯗꯣ ꯍꯧꯖꯤꯛꯁꯤ ꯂꯩꯔꯤꯁꯦ ꯕꯕꯥꯍꯣꯏ ꯂꯣꯏꯅꯃꯛ ꯌꯥꯎꯔꯒ ꯂꯩꯔꯥ? ꯀꯅꯥ ꯀꯅꯥꯁꯤ ꯂꯩ? ꯕꯕꯥꯒ ꯃꯃꯥꯒ ꯑꯩꯒ ꯏꯅꯥꯎꯄꯥ ꯑꯃꯒ ꯂꯩ꯫ ꯂꯣꯏ ꯐꯦꯃꯤꯂꯤꯗꯤ ꯁꯨꯅ ꯂꯩꯔꯦꯕꯀꯣ꯫ ꯑꯩ ꯔꯥꯁꯃꯅꯤ ꯀꯧꯏ꯫ ꯑꯗꯣ ꯁꯤ ꯁꯥꯏꯇꯣꯟ ꯉꯥꯅꯨꯀꯣꯟꯗꯒꯤꯅꯤ꯫ ꯅꯨꯃꯤꯠꯇꯣ, ꯅꯨꯃꯤꯠ ꯇꯥꯁꯜꯂꯛꯑꯦ, ꯄꯨꯡ 4 ꯇꯥꯔꯛꯄꯩꯗꯨꯗ ꯇꯣꯔꯕꯨꯡ ꯕꯪꯂꯥꯗ ꯕꯣꯝ ꯊꯥꯗꯅ, ꯌꯨꯝ ꯃꯩ ꯊꯥꯗꯅ ꯍꯧꯔꯛꯑꯦꯀꯣ꯫ ꯑꯗꯨꯗ ꯏꯁꯨ ꯅꯨꯄꯤꯁꯤꯅ, "ꯕꯣꯕꯣꯛ, ꯆꯥꯛ ꯊꯣꯡꯉꯒꯦ" ꯍꯥꯏꯌꯦ꯫ ꯑꯩꯅ, "ꯏꯕꯦꯝꯃ, ꯆꯥꯛ ꯊꯣꯡꯒꯅꯨ, ꯇꯣꯔꯕꯨꯡ ꯕꯪꯂꯥꯗ ꯀꯔꯤꯅꯣꯝ ꯇꯧꯔꯤ"꯫ ꯑꯩꯅ ꯍꯥꯏꯀꯣ, "ꯀꯩꯅꯣꯝ ꯇꯧꯔꯤ ꯇꯣꯔꯕꯨꯡ ꯕꯪꯂꯥꯗ" ꯍꯥꯏꯕꯗꯨꯗ ꯃꯥꯗꯤ ꯆꯥꯛꯇꯣ ꯌꯥꯏꯁꯟꯈ꯭ꯔꯦ꯫ ꯌꯥꯏꯕ ꯆꯥꯛꯇꯣ ꯑꯗꯨꯝ ꯂꯩꯍꯧꯔꯦ, ꯑꯩꯈꯣꯏ ꯆꯦꯜꯂꯛꯑꯦ꯫ ꯑꯗꯩ ꯏꯀꯨꯏ ꯀꯨꯏꯗꯦꯀꯣ, ꯆꯤꯡ ꯂꯝꯕꯤꯗ ꯂꯥꯛꯑꯒ ꯑꯩꯈꯣꯏꯒꯤ ꯃꯃꯥꯡꯗꯣ ꯀꯩꯅꯣ ꯂꯩꯌꯦ, ꯁꯣꯔꯣꯛ ꯂꯩꯌꯦ꯫ ꯁꯣꯔꯣꯛꯇꯨꯗ ꯍꯥꯏꯖꯤꯜꯂꯛꯑꯒ ꯃꯣꯏꯁꯦ ꯐꯤꯃꯨꯡ ꯉꯥꯛꯇ ꯁꯦꯠꯂꯤ꯫ ꯒꯥꯔꯤꯒ ꯒꯥꯔꯤꯒ ꯇꯧꯅ, ꯒꯥꯔꯤꯗꯣ ꯀꯔꯤ ꯃꯃꯤꯡ ꯍꯥꯏ, ꯃꯣꯏꯒꯤ ꯁꯦ, ꯇꯥꯇꯥ ꯃꯥꯟꯕ, ꯀꯔꯤ ꯒꯥꯔꯤ ꯍꯥꯏꯌꯦ? ꯑꯗꯨꯗ ꯃꯣꯏꯁꯦ ꯄꯤꯛ ꯄꯤꯛ ꯊꯜꯂꯦ, ꯃꯣꯏ ꯍꯥꯎ ꯃꯌꯥꯝ ꯂꯥꯛꯄꯁꯦ ꯐꯤꯃꯨꯡ ꯉꯥꯛꯇ ꯁꯦꯠꯂꯤ꯫ ꯑꯗ ꯃꯣꯏꯒꯤ ꯑꯃ ꯂꯥꯎꯕꯗꯣ ꯋꯥ ꯍꯥꯏꯅ ꯂꯥꯎꯏꯀꯣ꯫ ꯑꯩꯅ ꯍꯥꯏꯌꯦ, "ꯏꯕꯦꯝꯃ, ꯀꯩꯅꯣꯝ ꯇꯧꯗꯣꯔꯦ, ꯀꯩꯅꯣꯝ ꯇꯧꯗꯣꯔꯦ"꯫ ꯑꯩꯁꯦꯅꯦ ꯍꯦꯛꯇ ꯅꯤꯛꯇꯅꯀꯣ, ꯁꯨꯃꯥꯏꯅ ꯅꯤꯛꯇꯅ ꯐꯂꯥꯡ ꯃꯈꯣꯡꯗ ꯇꯥꯁꯟꯗꯅ ꯂꯩꯔꯦ꯫ ꯏꯁꯨ ꯅꯨꯄꯤꯁꯤꯅ ꯃꯥꯗꯤ ꯑꯃꯨꯛꯇ ꯊꯦꯡꯅꯗꯕꯅꯤꯅ ꯅꯣꯛꯑꯦ ꯑꯩ ꯌꯦꯡꯉꯒ꯫ "ꯏꯕꯦꯝꯃ, ꯅꯣꯛꯀꯅꯨ, ꯀꯩꯅꯣꯝ ꯇꯧꯗꯣꯔꯤ, ꯅꯣꯛꯀꯅꯨ" ꯁꯤꯅꯤ ꯑꯩꯅ꯫ ꯑꯗꯩ ꯃꯅꯤꯡꯗꯒꯤ ꯑꯩꯈꯣꯏꯒꯤ ꯑꯉꯥꯡ ꯑꯃꯅ ꯐꯣꯟ ꯇꯧꯔꯛꯑꯦ, "ꯏꯅꯦ, ꯊꯣꯛꯂꯛꯑꯣ, ꯑꯉꯥꯡꯁꯤꯡꯗꯣ ꯄꯨꯔꯒ" ꯍꯥꯏꯅ꯫ ꯃꯃꯥꯡꯗꯗꯤ ꯊꯣꯛꯂꯛꯀꯅꯨ, ꯁꯦ ꯃꯣꯏ ꯃꯤ ꯌꯥꯝ ꯂꯩꯔꯦ, ꯑꯗꯨꯅ ꯈꯨꯗꯣꯡꯊꯤꯕ ꯅꯪꯉꯅꯤ, ꯃꯅꯤꯡꯗ ꯁꯪꯕ ꯂꯤꯠꯂꯒ ꯊꯣꯛꯂꯛꯑꯣ ꯍꯥꯏꯌꯦ꯫ ꯑꯩꯅ, "ꯏꯕꯦꯝꯃ, ꯅꯄꯨꯁꯦ ꯃꯈꯨꯠ ꯁꯝꯃꯨ, ꯃꯩ ꯃꯨꯊꯠꯂꯨ"꯫ ꯃꯥꯡꯒꯣꯟꯒꯤ ꯃꯩ ꯃꯨꯊꯠꯂꯦ, ꯆꯥꯛꯁꯪ ꯃꯨꯊꯠꯂꯦ, ꯁꯣꯝ ꯀꯥ ꯃꯨꯊꯠꯂꯦ, ꯑꯁꯣꯝꯒꯤꯁꯨ ꯃꯨꯊꯠꯂꯦ, ꯆꯥꯛꯁꯪ ꯃꯩ ꯃꯨꯊꯠꯂꯦ꯫ "ꯃꯩ ꯂꯣꯏꯅ ꯃꯨꯊꯠꯂꯨ, ꯑꯩꯈꯣꯏꯅ ꯆꯦꯟꯕꯗ ꯃꯣꯏ ꯎꯗꯅꯕ" ꯍꯥꯏꯅ꯫ "ꯅꯄꯨ ꯃꯈꯨꯠ ꯁꯝꯃꯨ" ꯍꯥꯏꯌꯦ꯫ ꯏꯁꯨ ꯅꯨꯄꯤꯁꯤꯅ ꯃꯄꯨꯗꯣ ꯃꯈꯨꯠ ꯁꯝꯃꯦ꯫ ꯑꯗꯩ ꯑꯩꯁꯦ ꯁꯨꯃꯥꯏꯅ ꯅꯤꯛꯄꯅꯤꯅꯀꯣ, ꯀꯤꯃꯟꯗꯅ, ꯀꯤꯃꯟꯗꯅ ꯏꯁꯨ ꯅꯨꯄꯤꯅ ꯁꯤꯗ ꯆꯞꯄꯦ ꯇꯧꯔꯒ ꯑꯃꯝꯕꯗꯨꯗ ꯆꯦꯟꯊꯣꯔꯛꯑꯦ, ꯁꯪꯕꯜ ꯂꯤꯠꯂꯒ꯫ ꯇꯤꯡꯈꯪꯁꯨ ꯍꯦꯛꯇ ꯆꯦꯟꯗꯅ, ꯑꯗꯒꯤ ꯑꯩꯈꯣꯏ ꯃꯅꯤꯡꯒꯤ ꯌꯨꯝꯁꯤꯗ ꯑꯩꯈꯣꯏ ꯌꯨꯝ ꯃꯔꯤ ꯃꯉꯥꯁꯦ ꯄꯨꯜꯂꯦ꯫ ꯄꯨꯜꯂꯒ ꯃꯣꯏꯅ ꯍꯥꯏꯔꯦ, "ꯑꯩꯈꯣꯏ ꯁꯤꯗ ꯂꯩꯔꯗꯤ ꯑꯩꯈꯣꯏ ꯈꯨꯗꯣꯡ ꯆꯥꯔꯔꯣꯏ, ꯀꯩꯅꯣꯗ ꯆꯠꯁꯤ, ꯍꯌꯥꯏꯀꯣꯟꯗ ꯆꯠꯁꯤ" ꯍꯥꯏꯅ꯫ ꯑꯗꯨ ꯇꯨꯔꯦꯜ ꯂꯥꯜꯂꯒ, ꯃꯣꯡꯁꯣꯡ ꯃꯔꯛꯇꯨꯗ ꯇꯨꯔꯦꯜ ꯂꯥꯜꯂꯒ, ꯑꯩꯈꯣꯏꯒꯤ ꯅꯪ ꯕꯕꯥꯁꯤꯅꯀꯣ, ꯁꯣꯟꯕꯅꯤꯅ ꯑꯃꯅ ꯑꯃꯨꯛ ꯄꯣꯏ, ꯑꯃꯅ ꯑꯃꯨꯛ ꯄꯣꯏ ꯇꯧꯔꯒ ꯇꯨꯔꯦꯜ ꯂꯥꯜꯂꯦ꯫ ꯇꯨꯔꯦꯜ ꯂꯥꯜꯂꯒ ꯄ꯭ꯔꯙꯥꯟꯒꯤꯗ ꯆꯪꯉꯦ꯫ ꯄ꯭ꯔꯙꯥꯟꯒꯤꯗ ꯑꯍꯤꯡ ꯑꯍꯨꯝ ꯂꯦꯛꯑꯦ꯫ ꯑꯍꯤꯡ ꯑꯍꯨꯝ ꯂꯦꯛꯑꯒ, ꯀꯔꯤ, ꯑꯥꯗꯩ ꯈꯨꯟꯗꯣ ꯀꯔꯤ ꯍꯥꯏꯌꯦ? ꯑꯗꯨꯗ ꯑꯃꯨꯛ ꯀꯔꯤ ꯈꯨꯟꯗꯣ ꯀꯥꯎꯔꯦ꯫ ꯑꯗꯨꯗ ꯅꯨꯃꯤꯠ 5ꯅꯤ ꯂꯩꯔꯦ꯫ 5ꯅꯤ ꯂꯩꯔꯒ ꯑꯁꯤꯗ ꯌꯧꯔꯛꯏꯅꯦ꯫ ꯃꯧ ꯊꯤꯕꯁꯨ ꯀꯨꯏꯗ꯭ꯔꯤꯕ, ꯌꯥꯝ ꯐꯖꯅ ꯁꯥꯕ ꯌꯨꯝꯅꯦ, ꯂꯣꯏ ꯎꯠ ꯑꯣꯜꯍꯧꯔꯦ꯫ ꯎꯠ ꯑꯣꯜꯍꯧꯔꯦ꯫ ꯑꯗꯩ ꯀꯞꯄꯒꯅꯤ ꯁꯣꯝꯗ ꯂꯥꯛꯏꯁꯦ꯫ ꯎꯠ ꯑꯣꯜꯂꯦ, ꯃꯣꯏꯅ ꯂꯣꯏꯅ ꯄꯣꯠ ꯆꯩ ꯂꯧꯕ ꯌꯥꯕ ꯂꯧꯈ꯭ꯔꯦ꯫ ꯑꯗꯒꯤ ꯃꯣꯏꯅ ꯄꯥꯝꯗꯕꯗꯣ ꯑꯗꯨꯅ ꯃꯩ ꯊꯥꯗꯣꯛꯄ꯫ ꯀꯔꯤꯝ ꯂꯩꯇ꯭ꯔꯦ, ꯃꯩ ꯂꯣꯏ ꯊꯥꯗꯣꯛꯈ꯭ꯔꯦ꯫ ꯐꯧ, ꯆꯦꯡ, ꯀꯔꯤ ꯀꯔꯤ, ꯆꯦꯡ ꯑꯇꯛꯄꯗꯒꯤ ꯀꯔꯤꯗꯒꯤ ꯄꯣꯠ ꯆꯩ, ꯀꯥꯡꯊꯣꯟ, ꯎꯄꯨ ꯀꯥꯡꯊꯣꯟꯀ ꯂꯣꯏꯅ ꯃꯩ ꯊꯥꯗꯣꯛ, ꯎꯠ ꯑꯣꯟꯈ꯭ꯔꯕꯅꯤ꯫ ꯏꯃꯥ, ꯑꯗꯣ ꯍꯧꯖꯤꯛꯁꯦ ꯁꯥꯏꯗꯣꯟꯁꯦ, ꯍꯥꯟꯅ ꯑꯩꯈꯣꯏꯒꯤ ꯑꯇꯣꯞꯄ ꯖꯥꯇꯤꯁꯤꯡꯁꯦ, ꯑꯇꯣꯞꯄ ꯐꯨꯔꯨꯞꯁꯤꯡꯁꯦ, ꯀꯨꯀꯤ ꯑꯣꯏꯔꯒꯁꯨ ꯑꯇꯣꯞꯄ ꯂꯩꯃꯤꯟꯅꯔꯤꯕ ꯐꯨꯔꯨꯞꯁꯤꯡꯁꯦ, ꯁꯤ ꯀꯔꯝꯍꯥꯏꯅꯒ ꯂꯩꯃꯤꯟꯅꯒꯦ? ꯏꯃꯥ ꯍꯣꯏꯅ ꯁꯨꯝ ꯅꯍꯥ ꯅꯨꯡꯁꯤ ꯆꯥꯟꯅꯅ ꯑꯗꯨꯝ ꯂꯩꯃꯤꯟꯅꯩꯌꯦ꯫ ꯑꯩꯒ ꯊꯪꯅꯅꯅꯦ, ꯆꯤꯡꯃꯤ ꯅꯤꯄꯥ ꯑꯃ ꯁꯣꯝꯗ ꯂꯩꯀꯣ꯫ ꯃꯥꯅ ꯍꯥꯏꯌꯦ, ꯃꯣꯏ ꯁꯤ ꯂꯥꯡꯕꯗꯣ, "ꯏꯃꯥ, ꯂꯥꯡꯒꯅꯨ, ꯀꯔꯤꯁꯨ ꯇꯧꯔꯣꯏ꯫ ꯑꯩ ꯂꯩꯔꯤꯉꯩꯗ ꯏꯃꯥꯅ ꯀꯔꯤꯒꯤ ꯀꯤꯒꯅꯤ? ꯀꯤꯒꯅꯨ" ꯍꯥꯏꯀꯣ꯫ ꯑꯩꯅ ꯏꯆꯥꯅꯤꯄꯥ ꯑꯩꯈꯣꯏ ꯌꯨꯝꯗ ꯆꯪꯉꯛꯑꯗꯤ ꯀꯔꯝ ꯇꯧꯒꯅꯤ ꯍꯥꯏꯕꯁꯤꯗ, "ꯏꯃꯥ, ꯃꯣꯏꯅ ꯆꯪꯉꯛꯑꯗꯤꯀꯣ ꯑꯩꯅ ꯊꯤꯡꯒꯅꯤ, ꯑꯗꯣ ꯍꯦꯜꯂꯛꯑꯗꯤꯀꯣ ꯑꯩꯁꯨ ꯏꯊꯟꯇꯅꯤꯅ ꯎꯄꯥꯏ ꯂꯩꯇꯦ" ꯍꯥꯏꯔꯒꯅꯦ, ꯑꯗꯣ, "ꯆꯠꯀꯅꯨ ꯏꯃꯥ, ꯑꯩ ꯂꯩ", ꯃꯥ ꯊꯣꯡꯅꯥꯎꯗ ꯆꯪꯉꯛꯑꯒ ꯍꯥꯏꯌꯦ, "ꯀꯤꯒꯅꯨ ꯏꯃꯥ, ꯅꯆꯥꯅꯤꯄꯥ ꯂꯩꯔꯤꯉꯩꯗ ꯏꯃꯥꯅ ꯀꯔꯤꯒꯤ ꯀꯤꯒꯅꯤ? ꯄꯥꯕꯨꯡꯁꯨ ꯑꯗꯨꯝ ꯊꯝꯃꯣ, ꯆꯦꯟꯒꯅꯨ" ꯍꯥꯏꯌꯦ꯫ ꯑꯗꯣ ꯏꯃꯥꯗ ꯍꯥꯏꯈꯤꯕ ꯌꯨꯝꯂꯣꯟꯅꯔꯤꯕ ꯃꯤꯑꯣꯏꯗꯣ ꯍꯧꯖꯤꯛ ꯍꯧꯖꯤꯛ ꯄꯥꯎꯒꯗꯤ ꯑꯗꯨꯝ ꯐꯥꯎꯅꯔꯤꯕ꯭ꯔꯥ? ꯃꯣꯏꯗꯤ ꯀꯩ ꯀꯩꯒ ꯍꯥꯏꯔꯛꯀꯦ? ꯐꯨꯕꯥꯂꯥꯗ ꯂꯩꯔꯤꯉꯩꯗꯀꯣ ꯐꯣꯟ ꯇꯧꯔꯛꯑꯒ ꯃꯥ ꯀꯞꯄꯦ ꯑꯩꯉꯣꯟꯗ꯫ ꯍꯥꯟꯅꯒꯤ ꯑꯩꯒꯤ ꯂꯩꯐꯝꯗꯨꯗꯗꯤ ꯂꯩꯅꯤꯡꯉꯤꯗꯅ ꯏꯕꯦꯝꯃ, ꯀꯣ, ꯂꯩꯅꯤꯡꯉꯦꯕ꯫ ꯂꯟ ꯊꯨꯝ ꯃꯥꯡꯈꯤꯕ ꯆꯥꯛꯈꯤꯕ ꯃꯌꯥꯝꯗꯣ ꯀꯥꯎꯊꯣꯛꯑꯒ ꯑꯩꯒꯤ ꯖꯒꯥꯗꯨꯗ ꯂꯩꯅꯤꯡꯉꯤ꯫ ꯑꯩ ꯂꯦꯝꯇꯥꯛꯇꯒꯤꯅꯤ꯫ ꯑꯩꯒꯤ ꯃꯤꯡꯅ ꯑꯣꯏꯅꯥꯝ ꯔꯤꯇꯥ ꯀꯧꯋꯦ꯫ ꯂꯦꯝꯇꯥꯛꯇꯒꯤ ꯍꯧꯖꯤꯛꯁꯦ ꯌꯨꯝ ꯀꯌꯥꯃꯨꯛ ꯁꯤꯗꯩꯁꯤꯗ ꯂꯩꯒꯦ? ꯂꯦꯝꯇꯥꯛꯇꯒꯤ ꯃꯤ ꯑꯅꯝꯕꯅꯗꯤ ꯑꯥꯗ ꯊꯕꯛ ꯇꯧꯔ ꯂꯩꯕꯅꯦꯕ꯫ ꯑꯩꯈꯣꯏꯗꯤ ꯊꯕꯛ ꯇꯧꯗꯦ, ꯑꯗꯨꯗ ꯈꯨꯟꯖꯥ ꯑꯣꯏꯅ ꯂꯩꯕꯅꯦ, ꯆꯤꯡꯃꯤꯁꯤꯡ ꯃꯔꯛꯇꯀꯣ, ꯀꯨꯀꯤ ꯃꯔꯛꯇ꯫ ꯑꯗꯣ ꯑꯁꯤꯗ ꯂꯩꯔꯤꯁꯦ ꯃꯤ ꯑꯍꯨꯝ ꯃꯔꯤꯗꯤ ꯂꯩ ꯂꯦꯝꯇꯥꯛ꯫ ꯍꯧꯖꯤꯛ ꯂꯦꯝꯇꯥꯛꯀꯤ ꯐꯤꯕꯝꯁꯦ ꯀꯔꯝꯍꯥꯏꯅ ꯇꯧꯔꯤꯒꯦ? ꯍꯧꯖꯤꯛ ꯌꯨꯝ ꯀꯩꯒꯤ ꯐꯤꯕꯝꯅ ꯀꯔꯝꯍꯥꯏꯅ ꯇꯧꯔꯤꯒꯦ? ꯌꯨꯝꯗꯤ ꯂꯣꯏꯅ ꯃꯣꯏꯅ ꯁꯣ ꯅꯨꯡ ꯊꯨꯒꯥꯏ, ꯑꯩꯈꯣꯏ ꯂꯩꯉꯩꯗꯁꯨ ꯊꯨꯒꯥꯏꯕ ꯍꯧꯔꯛꯑꯦꯕ꯫ ꯃꯩ ꯊꯥꯔꯛꯄ ꯇꯥꯡ 3ꯒꯤꯁꯤꯗꯒꯤ ꯇꯥꯡ 4, 5 ꯐꯥꯎ ꯂꯩꯔꯝꯃꯦ꯫ ꯇꯥꯡ 5ꯗ ꯊꯣꯛꯂꯛꯄꯅꯦ ꯑꯩꯈꯣꯏꯁꯦ꯫ ꯃꯣꯏꯗ ꯍꯥꯏꯖꯔꯒ ꯒꯥꯔꯤ ꯇꯧꯔꯒ, ꯏꯃꯥꯗꯨ ꯁꯣꯟꯕꯒꯤ ꯂꯥꯛꯄ ꯅꯪꯍꯧꯗꯦꯕ ꯑꯩꯁꯦ꯫ ꯑꯗꯨꯅ ꯏꯃꯥ ꯄꯨꯔ ꯃꯣꯏꯅ ꯊꯤꯟꯗꯣꯛꯄꯤꯔꯛꯑꯦ꯫ ꯊꯤꯟꯗꯣꯛꯄꯤꯔꯒ ꯂꯥꯛꯄꯅꯦ꯫ ꯑꯗꯣ ꯍꯧꯖꯤꯛ ꯌꯨꯝꯁꯦ ꯄꯣꯠꯆꯩ ꯑꯃꯐꯥꯎ ꯂꯣꯏ ꯊꯨꯒꯥꯏꯈꯔꯦ꯫ ꯑꯩꯒꯤ ꯌꯨꯝꯗ ꯅꯠꯇꯦ, ꯃꯤ 150ꯃꯨꯛ ꯆꯥꯡ ꯂꯩꯌꯦꯕ ꯃꯩꯇꯩ ꯀ꯭ꯋꯥꯇꯔ ꯑꯣꯏꯅ, ꯑꯗꯨꯒꯤꯁꯤꯡꯁꯨ ꯂꯣꯏ ꯊꯨꯒꯥꯏꯈꯔꯦ꯫ ꯑꯁꯤꯗꯁꯨ ꯑꯩꯈꯣꯏ ꯂꯩꯃꯤꯟꯅꯕꯁꯤꯡꯁꯤꯒꯤꯁꯨ ꯄꯣꯠ ꯆꯩ ꯂꯣꯏꯅ ꯃꯣꯏꯅ ꯂꯧꯁꯟꯈꯔꯦ, ꯀꯥꯏꯔꯦ, ꯑꯗꯨ ꯇꯧꯔꯦ꯫ ꯃꯌꯥꯡ ꯂꯩꯕ ꯗꯨꯀꯥꯟ ꯂꯩꯕꯁꯤꯡꯗꯣ ꯃꯣꯏꯅ ꯄꯥꯎ ꯄꯤꯔꯛꯑꯦ, ꯑꯗꯨ ꯍꯥꯏꯐꯦꯠ ꯍꯥꯏꯐꯦꯠ ꯑꯗꯨꯃꯥꯏꯅ ꯇꯥꯕ꯫ ꯁꯔꯀꯥꯔꯅ ꯀꯔꯤ ꯍꯥꯏꯔꯤꯅꯣ, ꯀꯔꯤ ꯍꯥꯏꯗꯣꯏꯅꯣꯗꯤ ꯈꯪꯗ꯭ꯔꯦ, ꯑꯩꯁꯨ ꯋꯥ ꯉꯥꯡꯕꯁꯨ ꯍꯩꯇꯦ꯫ ꯑꯗꯨ ꯌꯨꯝꯗ ꯍꯟꯅꯤꯡꯕ ꯄꯣꯛꯑꯦ ꯑꯩ ꯋꯥꯈꯜꯗ꯫ ꯑꯩꯒꯤ ꯃꯤꯡ ꯊꯣꯛꯆꯣꯝ ꯀꯕꯤꯇꯥ꯫ ꯑꯩꯍꯥꯛ ꯅꯤꯡꯊꯧꯈꯣꯡ ꯑꯁꯤꯗꯒꯤ ꯑꯄꯨꯟꯕ ꯂꯨꯞꯀꯤ ꯑꯩꯈꯣꯏꯒꯤ ꯑꯣꯐꯤꯁꯤꯌꯦꯜ ꯑꯃ ꯑꯣꯏꯅ ꯑꯩꯈꯣꯏꯒꯤ ꯔꯤꯂꯤꯐ ꯀꯦꯝꯞꯇ ꯂꯩꯔꯤꯕ ꯂꯥꯟꯖꯦꯜꯂꯛꯄ ꯃꯌꯥꯝꯁꯤꯒꯤ ꯁꯦꯕꯥ ꯇꯧꯖꯔꯒ ꯍꯧꯖꯤꯛ ꯂꯩꯖꯕꯅꯤ꯫ ꯍꯧꯖꯤꯛ ꯍꯧꯖꯤꯛꯁꯦ ꯑꯩꯈꯣꯏ ꯂꯥꯟꯖꯦꯟꯅꯔꯛꯄꯁꯦ ꯃꯤꯑꯣꯏ ꯀꯌꯥꯃꯨꯛ ꯌꯥꯝꯅ ꯃꯁꯤꯡ ꯁꯨꯔꯕꯒꯦ ꯍꯧꯖꯤꯛꯁꯦ? ꯑꯗꯨꯒ ꯃꯤꯁꯦ ꯂꯩꯔꯤꯕ ꯃꯁꯤꯡꯁꯤꯗꯒꯤ ꯍꯦꯟꯅ ꯊꯝꯖꯅꯅꯕ ꯃꯁꯤꯡꯁꯨ ꯂꯩꯔꯤꯕ꯭ꯔꯥ, ꯑꯗꯨꯒ ꯂꯧꯊꯣꯛꯈꯤꯕ꯭ꯔꯥ, ꯀꯃꯥꯏ ꯀꯃꯥꯏꯅ ꯇꯧꯔꯤ? ꯍꯧꯖꯤꯛꯁꯦ, ꯍꯧꯖꯤꯛ ꯍꯧꯖꯤꯛꯀꯤ ꯑꯣꯏꯅ ꯉꯁꯤ ꯉꯁꯤꯃꯛ ꯐꯥꯎꯕꯗ ꯃꯤꯖꯣꯔꯥꯝꯗꯒꯤ ꯊꯣꯔꯛꯄꯀꯣ, ꯃꯤ ꯑꯍꯨꯝ ꯑꯃ ꯂꯥꯛꯀꯦ ꯍꯥꯏꯅ ꯑꯗꯨꯝ ꯄꯥꯎ ꯄꯤꯔꯛꯏ꯫ ꯍꯧꯖꯤꯛ ꯐꯥꯎꯕꯗꯤ ꯑꯦꯟꯇ꯭ꯔꯤ ꯇꯧꯖꯗ꯭ꯔꯤ, ꯑꯗꯨꯕꯨ ꯑꯄꯨꯟꯕ ꯑꯣꯏꯅ ꯍꯧꯖꯤꯛ ꯍꯧꯖꯤꯛ ꯂꯩꯔꯤꯕ ꯃꯤ ꯃꯁꯤꯡꯁꯦ 257ꯅꯦ꯫ ꯑꯗꯨꯒ ꯐꯤꯃꯦꯜꯗꯅ 147 ꯑꯣꯏ, ꯑꯗꯨꯒ ꯃꯦꯜꯗꯅ 110 ꯑꯣꯏ꯫ ꯑꯩꯈꯣꯏ ꯏꯍꯥꯟ ꯍꯥꯟꯕ ꯑꯄꯨꯟꯕ ꯂꯨꯞꯅ ꯂꯥꯟꯖꯦꯜꯂꯛꯄꯁꯤꯡꯒꯤ ꯁꯦꯕꯥꯒꯤꯗꯃꯛꯇ ꯆꯣꯡꯊꯣꯛꯆꯔꯛꯄ ꯃꯇꯝꯗ, ꯑꯩꯈꯣꯏꯒꯤ ꯄ꯭ꯔꯖꯥ ꯃꯤꯌꯥꯝ, ꯑꯄꯨꯟꯕ ꯂꯨꯞꯀꯤ ꯋꯥꯔꯗ 14ꯁꯤꯒꯤ ꯑꯩꯈꯣꯏꯒꯤ ꯚꯣꯂꯟꯇꯤꯌꯥꯔꯁꯤꯡ ꯂꯣꯏꯅ ꯄꯨꯜꯂꯒ, ꯑꯣꯐꯤꯁꯤꯌꯦꯜꯁꯤꯡ, ꯃꯥꯏ ꯃꯥꯒꯤ ꯚꯣꯂꯟꯇꯤꯌꯥꯔꯁꯤꯡ ꯈꯥꯏꯗꯣꯛꯑꯒ ꯁꯦꯕꯥ ꯇꯧꯖꯔꯛꯄ ꯃꯇꯝꯗ, ꯃꯍꯥꯛ ꯂꯩꯀꯥꯏ ꯂꯩꯀꯥꯏꯒꯤ, ꯂꯝ ꯂꯝꯒꯤ ꯑꯣꯏꯕ, ꯃꯅꯤꯄꯨꯔ ꯄꯨꯝꯕꯒꯤ ꯑꯣꯏꯕ ꯃꯤꯌꯥꯝ ꯄ꯭ꯔꯖꯥꯅ ꯃꯇꯦꯡ ꯌꯥꯝꯅ ꯄꯥꯡꯕꯤ꯫ ꯑꯁꯤꯒꯤ ꯃꯐꯝꯁꯤꯗꯩꯁꯤꯗ ꯑꯉꯝ ꯑꯉꯝꯕ ꯂꯥꯛꯑꯒ ꯇꯧꯕꯤ꯫ ꯑꯗꯨꯒ ꯀꯔꯤꯒꯨꯝꯕ ꯑꯅꯥ ꯑꯌꯦꯛ ꯌꯥꯎꯔꯒꯁꯨ ꯁꯔꯀꯥꯔꯒꯤ ꯑꯣꯏꯕ ꯃꯥꯏꯀꯩꯗꯒꯤ ꯔꯤꯂꯤꯐ ꯀꯦꯝꯞꯁꯤꯗꯩꯁꯤꯗ ꯃꯦꯗꯤꯀꯦꯜ ꯆꯦꯛ ꯅꯨꯃꯤꯠ ꯈꯨꯗꯤꯡꯒꯤ ꯂꯥꯛꯄꯤ꯫ ꯑꯗꯒꯤ ꯑꯩꯈꯣꯏꯒꯤ ꯃꯟꯇ꯭ꯔꯤ ꯀꯣꯟꯊꯧꯖꯝ ꯒꯣꯕꯤꯟꯗꯥꯁ, ꯃꯍꯥꯛꯅ ꯍꯧꯕꯗꯒꯤꯅ ꯂꯣꯏꯕ ꯐꯥꯎꯕ, ꯅꯈꯣꯏ ꯁꯨꯃꯥꯏꯅ ꯄꯕ꯭ꯂꯤꯛꯅ ꯄꯥꯡꯕꯇ ꯅꯠꯇꯅ ꯀꯔꯤꯒꯨꯝꯕ ꯑꯋꯥꯠꯄ ꯑꯃ ꯂꯩꯕ ꯃꯇꯝꯗ ꯅꯈꯣꯏ ꯂꯣꯏꯅ, ꯑꯩꯅ ꯂꯣꯏꯅ ꯃꯦꯟꯒꯅꯤ ꯍꯥꯏꯅ ꯂꯣꯏꯅ ꯇꯧꯔꯒ, ꯌꯥꯝꯅ ꯑꯋꯥꯠ ꯑꯋꯥꯠꯄ ꯃꯇꯝꯗ, ꯌꯥꯝꯅ ꯑꯋꯥꯔ ꯑꯋꯥꯔꯕ ꯃꯇꯝꯗ ꯃꯍꯥꯛꯅꯁꯨ ꯌꯥꯝꯅ ꯃꯇꯦꯡ ꯄꯥꯡꯉꯤ꯫ ꯍꯧꯖꯤꯛ ꯍꯧꯖꯤꯛꯁꯦ ꯑꯅꯥꯕꯁꯦ ꯍꯧꯖꯤꯛ ꯌꯥꯝꯅ ꯌꯥꯎꯏ꯫ ꯌꯥꯎꯏ ꯍꯥꯏꯕꯗꯤ ꯍꯧꯖꯤꯛ ꯁꯤꯖꯟꯁꯦ ꯆꯦꯟꯖ ꯇꯧꯔꯛꯀꯗꯧꯕꯒꯤꯔ ꯈꯪꯗꯦꯀꯣ, ꯅꯣꯡ ꯅꯨꯡ ꯆꯨꯔꯛꯄ ꯃꯇꯝꯗ ꯑꯉꯥꯡꯗ ꯑꯔꯨꯝ ꯍꯧꯕ, ꯃꯁꯥ ꯁꯥꯒꯠꯄ, ꯑꯗꯒꯤ ꯁꯦꯡꯅ ꯍꯥꯏꯔꯒ ꯍꯧꯖꯤꯛ ꯍꯧꯖꯤꯛ ꯅꯨꯡꯉꯥꯏꯇꯕ ꯄ꯭ꯔꯣꯕ꯭ꯂꯦꯝ ꯈꯔ ꯂꯩ꯫ ꯄ꯭ꯔꯦꯒꯅꯦꯟ ꯋꯨꯃꯦꯟꯁꯤꯡ ꯁꯦꯒ꯭ꯔꯦꯠ ꯑꯣꯏꯕ ꯀꯥ ꯄꯤꯕ ꯉꯝꯗꯕ, ꯍꯥꯏꯗꯤ ꯔꯤꯂꯤꯐ ꯀꯦꯝꯞꯁꯤꯗꯩꯁꯤꯗ ꯐꯦꯃꯤꯂꯤ ꯄꯨꯟꯅ ꯂꯩꯃꯤꯟꯅꯕ ꯐꯪꯗꯕꯒꯤ ꯑꯗꯨꯒꯨꯝꯕ ꯄꯣꯠ ꯈꯔꯗꯤ ꯂꯩ꯫ ꯑꯗꯨꯕꯨ ꯑꯩꯈꯣꯏꯅ ꯌꯥꯔꯤꯕ ꯃꯈꯩꯗꯤ ꯃꯈꯣꯏꯒꯤ ꯀꯔꯤ ꯄ꯭ꯔꯣꯇꯦꯛ ꯇꯧꯕ ꯌꯥꯒꯦ ꯍꯥꯏꯅ ꯑꯩꯈꯣꯏꯅ ꯆꯦꯟꯗꯅ, ꯃꯈꯣꯏ ꯀꯔꯤ ꯆꯥꯕ ꯌꯥꯒꯗꯒꯦ ꯍꯥꯏꯅ ꯇꯧꯗꯅ ꯑꯩꯈꯣꯏꯅ ꯑꯗꯨꯝ ꯌꯦꯡꯁꯤꯟꯕꯕꯨꯗꯤ ꯌꯥꯝꯅ ꯌꯦꯡꯁꯤꯜꯂꯤ꯫ ꯁꯦꯡꯅ ꯍꯥꯏꯔꯒ ꯍꯧꯖꯤꯛ ꯍꯧꯖꯤꯛ ꯑꯩꯈꯣꯏꯒꯤ ꯏꯟꯃꯦꯠꯁꯤꯡꯁꯤ ꯃꯣꯏꯒꯤ ꯑꯄꯥꯝꯕ ꯅꯨꯡꯉꯥꯏꯕ ꯍꯥꯏꯔꯒꯗꯤ ꯃꯈꯣꯏꯒꯤ ꯃꯀꯣꯛꯇ ꯂꯩꯔꯤꯕꯁꯦ ꯍꯧꯖꯤꯛ ꯂꯥꯟꯗ ꯍꯧꯖꯤꯛ ꯍꯧꯖꯤꯛ ꯃꯈꯣꯏꯒꯤ ꯃꯄꯣꯠ ꯃꯆꯩ, ꯄ꯭ꯔꯣꯄꯔꯇꯤ ꯄꯨꯝꯅꯃꯛ ꯂꯣꯏꯅ ꯇꯨꯝ ꯇꯥꯛꯑꯒ ꯂꯥꯛꯈ꯭ꯔꯕ ꯄꯣꯠ ꯉꯥꯛꯇꯅꯤ꯫ ꯑꯗꯨꯅ ꯃꯣꯏꯒꯤꯁꯦ ꯀꯔꯝ ꯍꯥꯏꯅ ꯑꯃꯨꯛ ꯃꯣꯏꯁꯦ ꯂꯥꯏꯐꯁꯦ ꯑꯃꯨꯛ ꯍꯧꯒꯗꯣꯏꯅꯣ ꯁꯤꯅꯦꯕ ꯃꯣꯏ ꯃꯀꯣꯛꯇ ꯂꯩꯔꯤꯁꯦ꯫ ꯑꯗꯨꯅ ꯃꯣꯏꯁꯦ ꯍꯧꯖꯤꯛ ꯍꯧꯖꯤꯛꯁꯦ ꯏꯍꯥꯟ ꯍꯥꯟꯕꯗ ꯃꯣꯏꯒꯤ ꯄ꯭ꯂꯥꯟꯁꯦ ꯁꯔꯀꯥꯔꯗꯒꯤ ꯈꯪꯗꯦ, ꯄ꯭ꯔꯖꯥꯗꯒꯤ ꯈꯪꯗꯦ, ꯃꯣꯏꯒꯤ ꯕꯤꯖꯤꯅꯦꯁꯀꯤ ꯃꯔꯝꯗ ꯀꯔꯤꯒꯨꯝꯕ ꯄꯥꯡꯕ ꯌꯥꯕ ꯄꯣꯠ ꯑꯃ ꯑꯩꯈꯣꯏꯗ ꯐꯣꯡꯗꯣꯛꯇ꯭ꯔꯒꯁꯨ, ꯑꯃꯗ ꯐꯣꯡꯗꯣꯛꯇ꯭ꯔꯒꯁꯨ, ꯔꯤꯂꯤꯐ ꯀꯦꯝꯞꯇ ꯂꯩ ꯂꯩꯅ ꯃꯣꯏꯁꯦ ꯕꯤꯖꯤꯅꯦꯁ ꯇꯧꯅꯤꯡꯕꯒꯤ ꯌꯥꯝꯅ ꯐꯤꯜ ꯑꯃ ꯐꯥꯎꯋꯦ꯫ ꯑꯗꯨꯅ ꯍꯧꯖꯤꯛ ꯍꯧꯖꯤꯛ ꯐꯥꯎꯕꯗ ꯃꯄꯥꯟꯗ ꯊꯣꯛꯑꯒ ꯚꯔꯥ ꯉꯥꯡꯅꯔꯒ ꯕꯤꯖꯤꯅꯦꯁ ꯇꯧꯕ ꯌꯥꯕ ꯍꯥꯏꯅ ꯊꯤꯔꯤꯕ ꯑꯗꯨꯒꯨꯝꯕꯗ ꯑꯩꯈꯣꯏꯗ ꯌꯥꯝꯅ ꯃꯇꯦꯡ ꯄꯥꯡꯍꯟꯅꯤꯡꯕ ꯀꯩꯅꯣꯝꯃ ꯃꯈꯣꯏꯗ ꯎꯕ ꯐꯪꯉꯤ꯫ ꯍꯥꯏꯕꯗꯤ ꯃꯈꯣꯏꯗ ꯄꯩꯁꯥ ꯅꯨꯡꯁꯥ ꯊꯣꯛꯇꯔꯛꯄ ꯅꯠꯇꯅ ꯊꯣꯛꯅꯤꯡꯕꯒꯤ ꯏꯊꯤꯟꯗꯣ ꯑꯗꯨꯝ ꯐꯥꯎꯔꯤꯕꯅꯦꯕ꯫ ꯍꯣꯏ, ꯑꯗꯨꯗꯣ ꯁꯔꯀꯥꯔꯅ ꯑꯣꯏꯔꯣ, ꯑꯗꯩ ꯄ꯭ꯔꯖꯥ ꯃꯤꯌꯥꯝꯅ ꯑꯣꯏꯔꯣ, ꯑꯗꯨꯝ ꯃꯇꯦꯡ ꯄꯥꯡꯍꯟꯅꯤꯡꯕꯒꯤ ꯑꯄꯥꯝꯕꯅꯦꯕ꯫ ꯑꯗꯒꯤ ꯃꯆꯥ ꯃꯁꯨꯁꯤꯡꯒꯤ ꯇꯨꯡꯒꯤꯀꯣ ꯈꯜꯂꯛꯄꯗ ꯃꯈꯣꯏꯅ ꯍꯧꯖꯤꯛ ꯇꯨꯃꯤꯟꯅ ꯔꯤꯂꯤꯐ ꯀꯦꯝꯗ ꯂꯩꯅꯤꯡꯉꯛꯇꯕ ꯄꯣꯠ ꯑꯃ ꯌꯥꯝ ꯀꯟꯅ ꯃꯣꯏꯅ ꯑꯗꯣ ꯑꯉꯥꯡ ꯁꯥꯇ꯭ꯔꯁꯤꯡꯗꯤ ꯀꯃꯥꯏ ꯀꯃꯥꯏꯅ ꯃꯣꯏ ꯁ꯭ꯀꯨꯜꯁꯤꯡꯗꯤ ꯃꯣꯏ ꯁ꯭ꯀꯨꯜꯁꯦ ꯑꯩꯈꯣꯏꯒꯤ ꯁꯔꯀꯥꯔꯒꯤ ꯑꯣꯏꯕ ꯁ꯭ꯀꯨꯜꯁꯤꯡꯗ ꯂꯣꯏꯅ ꯑꯦꯗꯃꯤꯠ ꯇꯧꯋꯤ, ꯁꯔꯀꯥꯔꯅ ꯂꯣꯏꯅ ꯐ꯭ꯔꯤ ꯀꯣꯔꯁ ꯄꯤꯌꯦ꯫ ꯑꯗꯨꯅ ꯃꯈꯣꯏ ꯍꯧꯖꯤꯛ ꯂꯣꯏꯅ ꯁ꯭ꯇꯥꯔꯠ ꯇꯧꯕ ꯍꯧꯔꯦ, ꯁ꯭ꯀꯨꯜ ꯆꯠꯄ ꯍꯧꯔꯦ꯫ ꯑꯉꯥꯡ 45 ꯂꯩ, ꯑꯉꯥꯡ 45ꯃꯛ ꯁ꯭ꯀꯨꯜ ꯀꯥꯕ ꯍꯧꯔꯦ, ꯁꯔꯗꯥꯔ ꯄꯇꯦꯜ ꯑꯃꯗꯤ ꯃꯣꯗꯦꯜ ꯁ꯭ꯀꯨꯜ꯫ ꯏꯃꯥ ꯏꯕꯦꯜꯁꯤꯡ, ꯑꯩꯈꯣꯏꯒꯤ ꯏꯆꯤꯜ ꯏꯅꯥꯎꯁꯤꯡ ꯑꯗꯨꯛ ꯌꯥꯝꯅ ꯂꯨꯔꯕ ꯃꯇꯝ ꯑꯁꯤꯗꯩꯁꯤꯗ ꯃꯌꯨꯝꯗ ꯆꯥꯕ ꯊꯛꯄ ꯈꯪꯗꯅ, ꯑꯗꯒꯤ ꯏꯃꯨꯡ ꯃꯅꯨꯡꯒꯤ ꯀꯔꯤ ꯍꯣꯔꯤ, ꯀꯔꯤ ꯂꯩꯇ꯭ꯔꯦ, ꯀꯔꯤ ꯇꯧꯔꯤ ꯍꯥꯏꯕꯁꯦ ꯀꯥꯎꯕ ꯃꯈꯩ, ꯑꯩꯒꯤ ꯃꯅꯤꯄꯨꯔꯁꯦ ꯀꯟꯗꯕ ꯌꯥꯗꯦ ꯍꯥꯏꯅ ꯑꯍꯤꯡ ꯇꯨꯝꯅꯔꯛꯇꯕ ꯏꯃꯥ ꯏꯕꯦꯜꯁꯤꯡꯁꯤꯕꯨ ꯑꯗꯨꯛꯀꯤ ꯃꯇꯤꯛ ꯊꯥꯒꯠꯅꯤꯡꯉꯤ, ꯃꯊꯧꯅꯥ ꯂꯩ ꯍꯥꯏꯅꯤꯡꯉꯤ꯫ ꯍꯥꯏꯕꯗꯤ ꯑꯩꯈꯣꯏꯁꯦ ꯁꯦꯐ ꯑꯣꯏꯗ꯭ꯔꯦ꯫ ꯑꯩꯈꯣꯏꯁꯦ ꯀꯔꯝꯕ ꯃꯇꯝꯗ ꯑꯩꯈꯣꯏ ꯆꯤꯡ ꯑꯦꯔꯤꯌꯥꯗ ꯂꯩꯔꯤꯕ ꯃꯐꯝꯁꯤꯡꯁꯤꯗ ꯂꯩꯔꯤꯕ ꯖꯒꯥ ꯖꯒꯥꯁꯤꯡꯁꯤꯗ ꯑꯩꯈꯣꯏꯁꯦ ꯂꯥꯟ ꯇꯥꯔꯒ ꯏꯃꯥ ꯏꯕꯦꯜꯁꯤꯡꯒꯤ ꯌꯥꯝꯅ ꯆꯥꯎꯔꯕ ꯀꯩꯅꯣ ꯑꯃ ꯌꯥꯎꯔꯤꯕ꯫ ꯑꯩꯒꯤ ꯃꯤꯡꯁꯦ ꯁꯥꯟꯇꯤ ꯐꯤꯂꯦꯝ, ꯑꯗꯨꯒ ꯆꯦꯜꯂꯛꯄꯅ ꯁꯥꯏꯇꯣꯟ ꯋꯥꯊꯂꯝꯕꯤꯗꯒꯤ꯫ ꯍꯧꯖꯤꯛꯀꯤ ꯁꯥꯏꯇꯣꯟ ꯋꯥꯊꯂꯝꯕꯤ ꯍꯥꯏꯁꯦ, ꯃꯁꯤꯗ ꯑꯩꯈꯣꯏꯒꯤ ꯃꯩꯇꯩꯒꯤ ꯌꯨꯝꯁꯦ ꯀꯌꯥꯃꯨꯛ ꯌꯥꯝ ꯇꯥꯒꯦ? ꯃꯩꯇꯩꯒꯤ ꯌꯨꯝꯁꯤꯁꯨ ꯑꯗꯨꯝ ꯈꯔ ꯌꯥꯝ ꯇꯥꯏꯌꯦ, ꯑꯗꯒꯤꯗꯤ ꯀꯨꯀꯤꯒꯤꯁꯨ ꯑꯗꯨꯝ ꯑꯩꯈꯣꯏ ꯄꯣꯛꯄꯗꯒꯤ ꯑꯗꯨꯝ ꯍꯧꯃꯤꯟ ꯆꯥꯃꯤꯟꯅꯗꯅ ꯇꯥꯃꯤꯟꯅꯔꯛꯑꯦ, ꯑꯗꯨꯝ ꯄꯔꯦꯡ ꯄꯔꯦꯡ ꯑꯣꯏꯅ ꯇꯥꯃꯤꯟꯅꯩ꯫ ꯑꯗꯣ ꯍꯧꯖꯤꯛ ꯌꯨꯝꯒꯤ ꯐꯤꯕꯝꯁꯤꯅ ꯀꯔꯝꯍꯥꯏꯅ ꯇꯧꯔꯤ? ꯑꯩꯈꯣꯏ ꯌꯨꯝꯁꯦ ꯑꯩꯈꯣꯏꯁꯦ ꯂꯥꯟ ꯆꯦꯟꯊꯣꯔꯛꯄ ꯅꯨꯃꯤꯠꯇꯒꯤ ꯊꯥ ꯐꯥꯔꯛꯄꯩꯗꯨꯗ ꯍꯥꯏꯐꯦꯠ ꯑꯩꯈꯣꯏꯒꯤ ꯈꯨꯟꯒꯤ ꯃꯤ ꯉꯥꯛꯄꯩ ꯀꯥꯟꯁꯤꯗꯀꯣ, ꯆꯪꯕ ꯌꯥꯕ꯭ꯔꯥ ꯌꯦꯡꯁꯤꯔꯥ ꯍꯥꯏꯅ ꯆꯪꯉꯨꯕꯗ ꯈꯨꯟꯁꯤꯒꯤ ꯃꯤꯗꯤ ꯑꯝꯇ ꯂꯩꯇ꯭ꯔꯦ꯫ ꯂꯩꯇꯕꯁꯤꯗ ꯆꯪꯕꯁꯦ ꯈꯣꯡꯅ ꯆꯪꯗꯣꯏꯅꯦꯕ꯫ ꯑꯗꯒꯤꯗꯤ ꯏꯔꯥꯡꯁꯤꯅ ꯈꯤꯇꯪ ꯅꯦꯝꯊꯔꯦ ꯆꯪꯁꯦ ꯍꯥꯏꯔꯒꯁꯨ ꯀꯅꯥ ꯖꯤꯕ ꯑꯝꯇ ꯑꯩꯈꯣꯏ ꯈꯨꯟꯗꯨꯗ ꯒꯥꯔꯤꯅ ꯆꯪꯕꯤꯌꯣ ꯌꯥꯗꯔꯦ꯫ ꯈꯣꯡꯅ ꯆꯪꯗꯧꯕ ꯑꯣꯏꯕꯅꯤꯅ ꯍꯥꯏꯐꯦꯠ ꯅꯣꯡꯃꯈꯛ ꯄꯥꯡꯒꯜ ꯑꯃꯈꯛꯀꯤ ꯒꯥꯔꯤ ꯑꯩꯈꯣꯏꯅ ꯐꯖꯅ ꯍꯥꯏꯖꯔꯀꯥꯟꯗ ꯆꯪꯉꯦꯕꯀꯣ꯫ ꯄꯥꯡꯒꯜꯒꯤ ꯒꯥꯔꯤꯁꯦ ꯆꯪꯕ ꯀꯥꯟꯗ ꯌꯨꯝꯁꯦ ꯂꯣꯏꯅ ꯊꯨꯒꯥꯏꯔꯝꯃꯦ꯫ ꯀꯥꯡꯊꯣꯜ ꯑꯅꯤꯈꯛꯇꯤ ꯂꯩꯔꯝꯃꯦ꯫ ꯑꯗꯨꯁꯨ ꯌꯥꯝ ꯀꯤꯅ ꯀꯤꯅ ꯆꯪꯉꯦ, ꯃꯤꯗꯣ ꯑꯝꯇ ꯂꯩꯔꯝꯗ꯭ꯔꯦ꯫ ꯄꯨꯡꯈꯥꯏ ꯐꯥꯅ ꯂꯦꯞꯇ꯭ꯔꯦꯕ꯫ ꯀꯤꯗꯅ ꯁꯨꯝ ꯆꯠꯁꯤꯜꯂꯛꯑꯣꯅꯦ ꯏꯕꯦꯝꯃ, ꯑꯗꯨ ꯌꯦꯡꯉꯨꯔꯅꯨ, ꯀꯩ ꯀꯥꯟꯅꯗꯧꯅꯣꯅ ꯄꯔꯞ ꯄꯔꯞ ꯊꯣꯛꯂꯛꯑꯦ꯫ ꯊꯣꯛꯂꯛꯑꯒ ꯑꯗꯨꯗꯩ ꯆꯪꯗꯕꯗꯨꯅ ꯍꯧꯖꯤꯛ ꯐꯥꯎꯗꯤ ꯑꯗꯨꯝ ꯆꯪꯗ꯭ꯔꯦ꯫ ꯑꯗꯣ ꯍꯧꯖꯤꯛ ꯍꯧꯖꯤꯛꯇꯤ ꯖꯒꯥꯗꯨꯗ ꯆꯪꯕ ꯌꯥꯔꯦ ꯍꯥꯏꯕ꯭ꯔꯥ, ꯌꯥꯗꯦ ꯍꯥꯏꯕ꯭ꯔꯥ, ꯑꯗꯨꯒ ꯀꯔꯝꯍꯥꯏꯅ ꯇꯧꯔꯤꯒꯦ? ꯑꯗꯒꯤ ꯍꯧꯖꯤꯛ ꯍꯧꯖꯤꯛ ꯁꯤꯗ ꯁꯨꯝ ꯂꯩꯕꯁꯨ ꯌꯥꯕ ꯅꯠꯇꯕꯅꯤꯅ ꯀꯔꯝꯍꯥꯏꯅ ꯇꯧꯍꯟꯅꯤꯡꯉꯤ, ꯀꯔꯤ ꯀꯔꯤ ꯋꯥꯈꯜꯂꯣꯟ ꯂꯩꯕꯤꯕꯒꯦ? ꯆꯪꯕꯁꯦ ꯑꯩꯈꯣꯏꯒꯤꯁꯦ ꯆꯪꯕ ꯌꯥꯗ꯭ꯔꯦ꯫ ꯆꯪꯕ ꯌꯥꯗ꯭ꯔꯦ ꯑꯗꯨꯗꯤ ꯀꯩꯅꯣ, ꯁꯤꯐꯥꯏ ꯂꯩꯕꯗꯨꯁꯨ ꯑꯩꯈꯣꯏ ꯆꯤꯡꯈꯣꯡꯗꯨꯗ ꯂꯩꯕꯤꯌꯣ ꯌꯥꯗꯕꯅꯤꯅ, ꯁꯤꯐꯥꯏꯅꯁꯨ ꯂꯩꯇꯕ ꯃꯐꯝꯗꯨꯗ ꯑꯩꯈꯣꯏ ꯀꯃꯥꯏꯅ ꯂꯩꯗꯣꯏꯅꯣ? ꯑꯗꯨꯅ ꯆꯪꯕꯗꯤ ꯆꯪꯅꯤꯡꯉꯤ, ꯌꯨꯝꯅꯤꯅ ꯍꯥꯟꯅꯒꯨꯝꯅ ꯂꯩꯅꯤꯡꯉꯤ꯫ ꯂꯣꯛꯅꯨꯡ ꯑꯣꯏꯔꯒꯁꯨ, ꯀꯥꯆꯤꯟ ꯑꯣꯏꯔꯒꯁꯨ ꯑꯗꯨꯝ ꯏꯁꯥꯅ ꯁꯨꯔꯒ ꯅꯣꯝꯃꯒ ꯆꯥꯔꯛꯄ ꯆꯥꯡꯗꯣ ꯑꯗꯨꯝ ꯅꯨꯡꯉꯥꯏꯅ ꯂꯩꯕꯅꯤꯅ ꯂꯩꯅꯤꯡꯉꯦ꯫ ꯆꯪꯕꯗꯣ ꯌꯥꯗꯕꯅꯤꯅ, ꯍꯧꯖꯤꯛꯁꯦ ꯆꯪꯕ ꯌꯥꯗꯕꯅꯤꯅ ꯆꯪꯅꯤꯡꯉꯦ ꯍꯥꯏꯗꯨꯉꯥꯏ ꯎꯄꯥꯏ ꯂꯩꯇꯔꯦ꯫ ꯑꯗꯣ ꯍꯧꯖꯤꯛꯁꯦ ꯌꯨꯝ ꯀꯩꯁꯨ ꯂꯣꯏ ꯊꯨꯒꯥꯏꯈ꯭ꯔꯦ, ꯄꯣꯠ ꯆꯩꯁꯨ ꯑꯝꯇ ꯂꯩꯍꯧꯗ꯭ꯔꯦꯀꯣ꯫ ꯑꯗꯣ ꯍꯧꯖꯤꯛꯁꯦ ꯁꯤꯗꯩꯁꯤꯗ ꯐꯦꯃꯤꯂꯤ ꯄꯨꯟꯅ ꯂꯩꯕ꯭ꯔꯥ, ꯑꯗꯨꯒ ꯀꯔꯥꯏ ꯀꯔꯥꯏꯗ ꯂꯩꯒꯦ? ꯑꯗꯩ ꯃꯈꯥ ꯇꯥꯔꯛꯄꯗ ꯃꯥꯡꯈꯤꯕ ꯄꯣꯠ ꯆꯩꯁꯤꯡꯗꯣ ꯍꯧꯖꯤꯛ ꯑꯃꯨꯛ ꯐꯪꯒꯅꯤ ꯍꯥꯏꯕꯗꯤ ꯂꯩꯇ꯭ꯔꯦꯀꯣ꯫ ꯑꯗꯣ ꯀꯔꯝꯍꯥꯏꯅ ꯇꯧꯈ꯭ꯔꯒ, ꯀꯔꯝꯍꯥꯏꯅ ꯀꯔꯤ ꯀꯔꯤꯒꯗꯤ ꯇꯧꯍꯟꯅꯤꯡꯕ ꯂꯩ? ꯑꯣ, ꯂꯩꯕꯗꯤ ꯁꯤꯗ ꯑꯩꯈꯣꯏ ꯐꯦꯃꯤꯂꯤ ꯂꯣꯏ ꯂꯩꯔꯦ꯫ ꯑꯩ ꯅꯨꯄꯥꯅꯦ, ꯏꯀꯨꯕꯣꯛꯅꯦ, ꯑꯉꯥꯡꯁꯤꯅꯦ ꯂꯩꯔꯦ꯫ ꯑꯗꯨꯒ ꯁꯔꯀꯥꯔꯒꯤ ꯃꯥꯏꯀꯩꯗꯒꯤꯗꯤ ꯁꯨꯃꯥꯏꯅ ꯃꯥꯡꯈꯤꯕ ꯈꯣꯠꯈꯤꯕꯁꯦ ꯈꯔꯗꯤ ꯑꯗꯨꯝ ꯌꯦꯡꯍꯟꯅꯤꯡꯉꯦ꯫ ꯃꯄꯨꯡ ꯐꯥꯕꯃꯛ ꯉꯝꯗ꯭ꯔꯁꯨꯀꯣ, ꯈꯔꯒꯗꯤ ꯍꯧꯗꯣꯛꯅꯅꯕ ꯃꯇꯦꯡ ꯈꯔꯒꯗꯤ ꯄꯥꯡꯍꯟꯅꯤꯡꯉꯦ꯫ ꯑꯗꯨꯒ ꯂꯩꯐꯝꯒꯤꯗꯤ ꯆꯪꯅꯤꯡꯕꯗꯣ ꯆꯪꯕ ꯌꯥꯗ꯭ꯔꯕꯅꯤꯅ ꯀꯃꯥꯏꯅ ꯁꯤꯜꯂꯛꯀꯗꯒꯦ ꯍꯥꯏꯕꯗꯨꯁꯨ ꯑꯩꯈꯣꯏ ꯈꯪꯗꯔꯦ꯫ ꯁꯨꯃꯥꯏꯅ ꯂꯩꯌꯦ꯫ ꯍꯧꯖꯤꯛ ꯃꯌꯥꯝꯅ ꯊꯃꯣꯏ ꯄꯥꯎꯗꯝ ꯃꯤꯠꯌꯦꯡ ꯇꯥꯕꯤꯈ꯭ꯔꯦ꯫ ꯍꯧꯖꯤꯛ ꯍꯧꯖꯤꯛ ꯂꯥꯟꯖꯦꯟꯅꯔꯛꯂꯤꯕ ꯆꯨꯔꯆꯥꯟꯄꯨꯔ, ꯇ꯭ꯔꯣꯡꯂꯥꯎꯕꯤ, ꯇꯣꯔꯕꯨꯡ ꯕꯪꯒ꯭ꯂꯥ, ꯑꯗꯨꯒ ꯑꯩꯈꯣꯏꯒꯤ ꯁꯥꯏꯇꯣꯟ ꯍꯥꯏꯔꯤꯕ ꯖꯒꯥꯁꯤꯡꯗꯒꯤ ꯂꯥꯟꯖꯦꯟꯅꯔꯛꯂꯤꯕ ꯃꯌꯥꯝꯁꯤꯅ ꯃꯣꯏꯒꯤ ꯃꯣꯏꯒꯤ ꯍꯥꯟꯅꯒꯤ ꯄꯣꯛꯅꯐꯝ ꯂꯝꯗꯝꯗꯨꯗ ꯑꯗꯨꯃꯛ ꯍꯜꯂꯒ ꯈꯨꯟꯗꯥ ꯂꯩꯇꯥꯅꯤꯡꯕꯒꯤ ꯑꯄꯥꯝꯕ ꯐꯣꯡꯗꯣꯔꯛꯂꯤ꯫ ꯃꯗꯨꯃꯛ ꯑꯩꯈꯣꯏꯒꯤ ꯇꯧꯕꯤꯔꯛꯀꯅꯤ, ꯊꯃꯣꯏ ꯏꯍꯨꯜ ꯈꯪꯅ ꯇꯧꯕꯤꯔꯛꯀꯅꯤ ꯍꯥꯏꯅ ꯑꯩꯈꯣꯏꯒꯤ ꯄ꯭ꯔꯖꯥ ꯃꯤꯌꯥꯝꯅ ꯊꯥꯖꯕ ꯊꯝꯍꯧꯔꯤ꯫ ꯉꯁꯤꯒꯤꯗꯃꯛꯇꯗꯤ ISTVꯒꯤ ꯊꯃꯣꯏ ꯄꯥꯎꯗꯝ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫